ꯍꯧꯖꯤꯛ ꯍꯧꯖꯤꯛ ꯃꯅꯤꯄꯨꯔꯒꯤ ꯑꯆꯧꯕ ꯏꯁꯨ ꯑꯃ ꯑꯣꯏꯔꯤꯕ ꯑꯩꯈꯣꯏ ꯐ꯭ꯔꯦꯝꯋꯥꯔꯛ ꯑꯦꯒ꯭ꯔꯤꯃꯦꯟꯒꯤ ꯃꯇꯥꯡ, ꯂꯣꯏꯅ ꯂꯣꯏꯅꯅ ꯑꯩꯈꯣꯏ CABꯒꯤ ꯃꯇꯥꯡ, ꯁꯤꯒꯤ ꯃꯇꯥꯡꯗ ꯑꯩꯈꯣꯏ ꯀꯣꯀꯣꯃꯤꯅ ꯆꯪꯁꯤꯜꯂꯤꯕ ꯈꯣꯡꯖꯪ, ꯑꯗꯨꯒ ꯍꯥꯏꯔꯤꯕ ꯀꯣꯀꯣꯃꯤꯅ ꯆꯪꯁꯤꯜꯂꯤꯕ ꯈꯣꯡꯖꯪ ꯑꯁꯤꯒꯤ ꯃꯇꯥꯡꯗ ꯉꯔꯥꯡ ꯑꯩꯈꯣꯏ ꯚꯥꯏꯔꯦꯜ ꯑꯣꯏꯕ ꯑꯩꯈꯣꯏꯒꯤ ꯆꯦꯔꯣꯜ ꯑꯃ ꯊꯣꯛꯈꯤꯕ, ꯃꯗꯨꯅ ꯃꯔꯝ ꯑꯣꯏꯔꯀꯥꯟꯗ ꯄꯤꯄꯜꯁꯤꯡꯅ ꯀꯣꯀꯣꯃꯤꯗ ꯊꯝꯂꯝꯕ ꯊꯥꯖꯕ ꯊꯥꯖꯗꯕ ꯃꯌꯥꯝꯁꯤꯡ, ꯑꯗꯨꯒ ꯃꯈꯥ ꯇꯥꯅ ꯑꯩꯈꯣꯏ ꯚꯥꯔꯠꯀꯤ ꯑꯩꯈꯣꯏꯒꯤ ꯉꯥꯛꯄꯤꯒꯅꯤ, ꯍꯣꯝ ꯃꯤꯅꯤꯁꯇꯔ ꯑꯃꯤꯠ ꯁꯥꯍ ꯎꯅꯗꯅ ꯉꯔꯥꯡ ꯎꯅꯈꯤꯕ ꯋꯥꯔꯤ, ꯑꯗꯨꯒ ꯉꯁꯤ ꯊꯦꯡꯂꯞꯅ ꯑꯩꯈꯣꯏ ꯀꯣꯑꯣꯔꯗꯤꯅꯦꯇꯤꯡ ꯀꯃꯤꯇꯤꯅ ꯑꯩꯈꯣꯏ ꯄ꯭ꯔꯦꯁ ꯀꯝꯃꯨꯅꯤꯛ ꯑꯃ, ꯄ꯭ꯔꯦꯁ ꯔꯤꯂꯤꯖ ꯑꯃ ꯊꯥꯗꯣꯛꯇꯨꯅ ꯀꯔꯤ ꯁ꯭ꯇꯦꯟ ꯂꯩꯔꯤ, ꯑꯩꯈꯣꯏ ꯀꯣꯀꯣꯃꯤꯒꯤ ꯀꯔꯤ ꯁ꯭ꯇꯦꯟ ꯂꯩꯔꯤ ꯍꯥꯏꯕꯗꯨ ꯆꯞ ꯆꯥꯅ ꯑꯩꯈꯣꯏ ꯐꯣꯡꯗꯣꯔꯛꯄ ꯋꯥꯐꯝꯁꯤ ꯂꯩꯔꯦ꯫ ꯃꯔꯨꯑꯣꯏꯅ ꯉꯁꯤꯒꯤ ꯑꯁꯨꯝꯕ ꯑꯩꯈꯣꯏꯒꯤ ꯑꯃꯤꯠ ꯁꯥꯍ ꯑꯃꯗꯤ ꯀꯣꯀꯣꯃꯤꯒꯤ ꯋꯥꯔꯤ ꯁꯥꯟꯅꯔꯕ ꯃꯇꯨꯡꯗ ꯐꯪꯂꯤꯕ ꯑꯥꯎꯠꯀꯝ ꯍꯥꯏꯕꯁꯤ ꯈꯟꯅꯒꯗꯧꯔꯤꯕ ꯗꯤꯁꯀꯁꯟ ꯑꯁꯤꯒꯤꯗꯃꯛ ꯑꯩꯈꯣꯏ ꯇꯣꯉꯥꯟ ꯇꯣꯉꯥꯟꯕ ꯄꯦꯅꯦꯂꯤꯁ ꯑꯍꯨꯝ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯂꯩꯔꯦ꯫ ꯑꯩꯒꯤ ꯍꯦꯛ ꯌꯦꯠ ꯊꯪꯕꯗ ꯂꯩꯔꯤꯕ ꯑꯁꯤꯅ ꯑꯩꯈꯣꯏ ꯃꯇꯝ ꯁꯥꯡꯅ ꯑꯩꯈꯣꯏ ꯃꯅꯤꯄꯨꯔꯒꯤ ꯄꯣꯂꯤꯇꯤꯀꯦꯜꯒꯤ ꯂꯝꯗ ꯇꯣꯉꯥꯟ ꯇꯣꯉꯥꯟꯕ ꯋꯥꯐꯝ ꯀꯌꯥ ꯐꯣꯡꯗꯣꯛꯇꯨꯅ ꯂꯥꯛꯏꯕ ꯄꯣꯂꯤꯇꯤꯀꯦꯜ ꯑꯦꯅꯥꯂꯤꯁ ꯂꯩꯔꯥꯛꯊꯥꯕꯝ ꯁꯔꯠꯆꯟꯗ꯭ꯔꯅꯤ꯫ ꯇꯥꯃꯣ ꯇꯔꯥꯝꯅ ꯑꯣꯛꯆꯔꯤ꯫ ꯑꯗꯨꯒ ꯃꯌꯥꯏ ꯊꯪꯕꯗ ꯂꯩꯔꯤꯕ ꯑꯁꯤꯅ ꯑꯩꯈꯣꯏ ꯃꯇꯝ ꯀꯨꯏꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗ ꯌꯥꯝꯅ ꯑꯆꯧꯕ ꯔꯣꯜ ꯂꯧꯗꯨꯅ ꯑꯩꯈꯣꯏ ꯑꯃꯨꯀꯣꯒꯤꯁꯨ ꯑꯩꯈꯣꯏ ꯄ꯭ꯔꯁꯤꯗꯦꯟ ꯑꯣꯏꯔꯝꯃꯕ, ꯑꯗꯨꯒ ꯇꯣꯉꯥꯟ ꯇꯣꯉꯥꯟꯕ ꯑꯩꯈꯣꯏꯒꯤ ꯑꯄꯨꯟꯕ ꯇꯣꯉꯥꯟ ꯇꯣꯉꯥꯟꯕ ꯕꯣꯗꯤꯁꯤꯡꯗꯁꯨ ꯊꯕꯛ ꯇꯧꯕꯤꯔꯕ ꯑꯩꯈꯣꯏ ꯑꯣꯖꯥ ꯗꯦꯕꯥꯅꯤ꯫ ꯑꯣꯖꯥ ꯗꯦꯕꯥ ꯇꯔꯥꯝꯅ ꯑꯣꯛꯆꯔꯤ꯫ ꯑꯗꯨꯒ ꯃꯇꯥꯏ ꯊꯪ ꯊꯪꯕꯗ ꯂꯩꯔꯤꯕ ꯑꯁꯤꯅ ꯑꯩꯈꯣꯏ ꯃꯅꯤꯄꯨꯔꯒꯤ ꯑꯗꯨꯒꯨꯝꯕ ꯖꯔꯅꯦꯂꯤꯖꯝꯒꯤ ꯂꯝꯗ ꯑꯆꯧꯕ ꯑꯑꯣꯟꯕ ꯏꯅꯣꯠ ꯑꯃ ꯄꯤꯕ ꯉꯝꯂꯤꯕ, ꯑꯗꯨꯒ ꯇꯣꯉꯥꯟ ꯇꯣꯉꯥꯟꯕ ꯏꯁꯨꯁꯤꯡꯗꯁꯨ ꯑꯩꯈꯣꯏ ꯃꯁꯤꯒꯤ ꯃꯣꯠ ꯄꯤꯗꯅ ꯉꯁꯤ ꯑꯩꯈꯣꯏ ꯂꯩꯕꯥꯛ ꯑꯁꯤꯗ ꯀꯔꯝꯕ ꯑꯍꯣꯡꯕ ꯄꯨꯔꯛꯅꯕ ꯍꯣꯠꯅꯒꯗꯒꯦ, ꯃꯌꯥꯝ ꯅꯨꯡꯁꯤ ꯆꯥꯟꯅꯅ ꯀꯃꯥꯏꯅ ꯂꯩꯅꯕ ꯍꯣꯠꯅꯒꯗꯒꯦ ꯍꯥꯏꯕꯗ ꯑꯆꯧꯕ ꯊꯧꯗꯥꯡ ꯂꯧꯔꯤꯕ ꯑꯩꯈꯣꯏ ꯁꯅꯥ ꯂꯩꯕꯥꯛ ꯄꯥꯎꯆꯦꯒꯤ ꯑꯦꯗꯤꯇꯔ ꯇꯥꯃꯣ ꯍꯦꯃꯟꯇ ꯀꯨꯃꯥꯔ ꯅꯤꯉꯣꯝꯕꯅꯤ꯫ ꯇꯥꯃꯣꯁꯨ ꯇꯔꯥꯝꯅ ꯑꯣꯛꯆꯔꯤ꯫ ꯄꯦꯅꯦꯂꯤꯁ ꯑꯍꯨꯝꯒꯤ ꯃꯃꯥꯡꯗ ꯉꯁꯤ ꯑꯩꯈꯣꯏ ꯀꯣꯀꯣꯃꯤꯒꯤ ꯀꯥꯡꯕꯨꯅ ꯉꯔꯥꯡ ꯑꯩꯈꯣꯏ ꯑꯃꯤꯠ ꯁꯥꯍ ꯎꯅꯕ ꯆꯠꯂꯝꯗꯥꯏꯗ ꯑꯩꯈꯣꯏ ꯐꯣꯡꯗꯣꯛꯑꯝꯕ ꯋꯥꯐꯝ ꯂꯩꯈ꯭ꯔꯦ꯫ ꯃꯗꯨꯒꯤ ꯃꯇꯨꯡ ꯇꯥꯔꯛꯄꯗ ꯉꯔꯥꯡ ꯑꯩꯈꯣꯏ ꯀꯣꯀꯣꯃꯤꯅ ꯑꯩꯈꯣꯏ ꯑꯃꯤꯠ ꯁꯥꯍꯒ ꯄꯨꯡ 10ꯗꯒꯤ 11:15 ꯐꯥꯎ ꯎꯅꯕꯒꯤ ꯋꯥꯐꯝꯁꯤ ꯉꯁꯤꯒꯤ ꯄ꯭ꯔꯦꯁ ꯔꯤꯂꯤꯖ ꯑꯃ ꯊꯣꯛꯑꯒ ꯑꯩꯈꯣꯏ ꯃꯤꯌꯥꯝꯗ ꯊꯦꯡꯅ ꯈꯪꯍꯜꯂꯦ꯫ ꯑꯗꯣ ꯉꯁꯤ ꯑꯩꯈꯣꯏ ꯗꯤꯜꯂꯤꯗ ꯂꯩꯔꯤꯕ ꯑꯩꯈꯣꯏ ꯀꯣꯔꯦꯁꯄꯣꯟꯗꯦꯟꯅ ꯀꯣꯀꯣꯃꯤꯒꯤ ꯑꯗꯨꯒꯨꯝꯕ ꯀꯣꯑꯣꯔꯗꯤꯅꯦꯇꯔ ꯑꯣꯏꯔꯤꯕ ꯑꯩꯈꯣꯏ ꯁꯨꯅꯤꯜ ꯀꯔꯥꯝꯒ ꯋꯥꯔꯤ ꯁꯥꯟꯅꯕꯗ ꯃꯔꯨꯑꯣꯏꯅ ꯄ꯭ꯔꯦꯁ ꯔꯤꯂꯤꯖ ꯑꯁꯤꯒ ꯃꯔꯤ ꯂꯩꯅꯅ ꯃꯍꯥꯛꯅ ꯐꯣꯡꯗꯣꯛꯈꯤꯕ ꯋꯥꯐꯝꯗꯨ ꯑꯩꯈꯣꯏ ꯄꯦꯅꯦꯂꯤꯁ ꯑꯍꯨꯝ ꯍꯥꯟꯅ ꯇꯥꯃꯤꯟꯅꯁꯤ꯫ ꯑꯗꯨꯒꯤ ꯃꯇꯨꯡꯗ ꯑꯩꯈꯣꯏ ꯋꯥ ꯈꯟꯅꯅꯕꯗꯨ ꯂꯥꯛꯆꯒꯦ꯫ ꯑꯗꯨꯅ ꯄ꯭ꯂꯤꯖ, ꯑꯩꯈꯣꯏ ꯀꯣꯀꯣꯃꯤꯒꯤ ꯀꯣꯑꯣꯔꯗꯤꯅꯦꯇꯔ ꯁꯨꯅꯤꯜ ꯀꯔꯥꯝꯅ ꯐꯣꯡꯗꯣꯛꯈꯤꯕ ꯋꯥꯐꯝ ꯑꯗꯨ ꯑꯩꯈꯣꯏ ꯄ꯭ꯂꯦ ꯑꯃ ꯇꯧꯕꯤꯌꯨ꯫ ꯔꯤꯇꯟ ꯑꯦꯁꯨꯔꯦꯟꯁ ꯑꯃꯈꯛꯇꯪ ꯄꯤꯕꯤꯌꯨ ꯍꯥꯏꯗꯅ ꯑꯩꯈꯣꯏꯒꯤ ꯀꯣꯀꯣꯃꯤꯒꯤ ꯃꯥꯏꯀꯩꯗꯒꯤ ꯊꯝꯕ ꯃꯇꯝꯗ, ꯔꯤꯇꯟꯃꯛꯇꯨꯗꯤ ꯍꯥꯟꯅ ꯑꯦꯖ it ꯏꯁ ꯆꯠꯊꯔꯤꯕ ꯇꯣꯄꯤꯛꯁꯤꯗꯁꯨ ꯀꯅꯥꯒꯨꯝꯕ ꯑꯝꯇ ꯄꯤꯕ ꯂꯩꯇꯦ꯫ ꯑꯗꯨꯅ ꯃꯔꯝ ꯑꯣꯏꯔꯀꯥꯟꯗ ꯑꯩꯈꯣꯏ ꯊꯥꯖꯕꯤꯌꯨ ꯍꯥꯏꯕ ꯋꯥꯐꯝꯁꯤ ꯊꯝꯃꯛꯄꯗꯨꯅ ꯃꯔꯝ ꯑꯣꯏꯔꯀꯥꯟꯗ ꯍꯧꯖꯤꯛ ꯍꯧꯖꯤꯛ ꯀꯔꯤꯒꯨꯝꯕ ꯃꯤꯌꯥꯝꯅ ꯄꯥꯝꯕ ꯔꯤꯇꯟꯃꯛꯇꯨ ꯄꯤꯔꯛꯇꯕꯅꯤꯅ ꯍꯥꯟꯅꯒꯤ ꯑꯁꯤꯒꯨꯝꯕ ꯑꯦꯁꯨꯔꯦꯟꯁ ꯑꯃꯈꯛ ꯄꯤꯔꯛꯄꯁꯦ, ꯁꯤꯅ ꯃꯔꯝ ꯑꯣꯏꯔꯀꯥꯟꯗꯗꯤ ꯑꯩꯈꯣꯏ ꯃꯅꯤꯄꯨꯔ ꯃꯤꯌꯥꯝꯅꯗꯤ ꯑꯩꯈꯣꯏ ꯀꯥ ꯍꯦꯟꯅ ꯄꯦꯟꯅꯤꯡꯉꯥꯏ ꯑꯣꯏꯗꯦ꯫ ꯑꯗꯨꯅ ꯃꯔꯝ ꯑꯣꯏꯔꯀꯥꯟꯗ ꯑꯩꯈꯣꯏ ꯃꯅꯤꯄꯨꯔ ꯃꯤꯌꯥꯝ ꯄꯨꯝꯅꯃꯛꯅ, ꯑꯩꯈꯣꯏꯒ ꯃꯤꯌꯥꯝ ꯄꯨꯝꯅꯃꯛꯅ ꯑꯩꯈꯣꯏ ꯂꯣꯏꯅꯅ ꯆꯠꯂꯤꯕ ꯀꯣꯀꯣꯃꯤꯒꯤ ꯍꯥꯟꯅꯒꯤ ꯈꯣꯡꯖꯪ ꯊꯧꯔꯝꯁꯤꯡ ꯑꯗꯣ ꯑꯃꯠꯇ ꯑꯍꯣꯡꯕ ꯂꯩꯇꯦ ꯍꯥꯏꯕꯁꯤꯅ ꯊꯝꯖꯅꯤꯡꯉꯤ꯫ ꯀꯣꯑꯣꯔꯗꯤꯅꯦꯇꯔꯅ ꯐꯣꯡꯗꯣꯛꯈꯤꯕ ꯋꯥꯐꯝꯗꯣ ꯑꯩꯈꯣꯏ ꯄꯨꯟꯅ ꯇꯥꯃꯤꯟꯅꯈ꯭ꯔꯦ꯫ ꯂꯥꯛꯆꯅꯤ, ꯑꯣꯖꯥ ꯗꯦꯕꯥꯟꯗ ꯂꯥꯛꯆꯒꯦ꯫ ꯑꯣꯖꯥ ꯗꯦꯕꯥꯟ, ꯃꯔꯨꯑꯣꯏꯅ ꯑꯩꯈꯣꯏ ꯍꯧꯖꯤꯛ ꯂꯩꯔꯤꯕ ꯏꯁꯨꯁꯤꯗ ꯀꯣꯀꯣꯃꯤꯅ ꯂꯧꯔꯤꯕ ꯊꯧꯗꯥꯡ, ꯑꯗꯨꯒ ꯉꯔꯥꯡꯁꯤ ꯑꯩꯈꯣꯏ ꯌꯨꯅꯤꯌꯟ ꯍꯣꯝ ꯃꯤꯅꯤꯁꯇꯔꯒ ꯎꯅꯗꯅ ꯋꯥꯔꯤ ꯁꯥꯟꯅꯕ, ꯃꯗꯨꯒꯤ ꯍꯧꯖꯤꯛ ꯄ꯭ꯔꯦꯁ ꯔꯤꯂꯤꯖ ꯑꯃ ꯊꯣꯛꯂꯛꯏꯕꯁꯤꯗ ꯀꯃꯥꯏꯅ ꯌꯦꯡꯕꯤ? ꯃꯁꯤ ꯑꯩꯈꯣꯏ ꯑꯥꯎꯠꯀꯝꯁꯤ ꯀꯔꯝꯕ ꯃꯥꯏꯑꯣꯟꯗ ꯆꯠꯂꯤ ꯍꯥꯏꯅ ꯂꯧꯕ ꯌꯥꯏ? ꯑꯣꯖꯥꯒꯤ ꯃꯣꯠ ꯊꯝꯕꯤꯌꯨ꯫ ꯑꯍꯥꯟꯕꯃꯛꯇꯗ ꯉꯁꯤ ꯌꯦꯡꯕꯤꯔꯤꯕ ꯃꯅꯤꯄꯨꯔꯒꯤ ꯃꯤꯌꯥꯝ ꯄꯨꯝꯅꯃꯛꯇ ꯑꯩꯈꯣꯏ ꯁꯤꯚꯤꯜ ꯁꯣꯁꯥꯏꯇꯤꯒꯤ ꯑꯣꯔꯒꯅꯥꯏꯖꯦꯁꯟ ꯃꯌꯥꯝ ꯑꯄꯨꯟꯕ ꯀꯣꯀꯣꯃꯤꯒꯤ ꯃꯌꯥꯝ ꯑꯃꯅ ꯀꯔꯤꯒꯨꯝꯕ ꯄꯕ꯭ꯂꯤꯛꯇ ꯈꯤꯇꯪ ꯃꯤꯁꯑꯟꯗꯔꯁꯇꯦꯟꯗꯤꯡ, ꯃꯤꯁꯀꯝꯃꯨꯅꯤꯀꯦꯁꯟ ꯑꯃꯈꯛ ꯂꯩꯈꯤꯕꯗꯨꯒꯤꯗꯃꯛꯇ ꯃꯌꯥꯝꯒꯤ ꯃꯐꯝꯗ ꯃꯗꯨꯒꯤ ꯈꯔ ꯑꯁꯣꯏ ꯑꯉꯥꯝ ꯈꯔ ꯂꯩꯈꯤꯕꯁꯤꯡꯗꯨ ꯃꯌꯥꯝꯅ ꯉꯥꯛꯄꯤꯅꯅꯕ ꯑꯩ ꯅꯣꯜꯂꯨꯛꯅ ꯑꯍꯥꯟꯕꯃꯛꯇꯗ ꯑꯩ ꯊꯝꯖꯔꯤ꯫ ꯊꯣꯛꯈ꯭ꯔꯤꯕ ꯑꯗꯨꯒꯨꯝꯕ ꯃꯤꯁꯀꯝꯃꯨꯅꯤꯀꯦꯁꯟꯁꯤ ꯑꯩꯈꯣꯏꯗ ꯁꯦꯛꯁꯟ ꯃꯌꯥꯝ ꯑꯃ ꯂꯩ꯫ ꯑꯍꯥꯟꯕꯗ ꯑꯦꯛꯖꯤꯀ꯭ꯌꯨꯇꯤꯞ ꯍꯥꯏꯕ ꯑꯃ, ꯑꯗꯒꯤꯗꯤ ꯑꯩꯈꯣꯏꯗ ꯀꯟꯁꯜꯇꯦꯇꯤꯞ ꯂꯩꯔꯤ, ꯑꯗꯒꯤ ꯑꯦꯗꯚꯥꯏꯖꯔꯤ ꯀꯃꯤꯇꯤꯒꯤ ꯂꯩꯔꯤ꯫ ꯑꯗꯨꯅ ꯂꯩꯕꯥꯛ ꯃꯤꯌꯥꯝꯒꯤ ꯁ꯭ꯇꯦꯞ ꯑꯃ ꯂꯧꯔꯛꯄꯁꯤ ꯑꯍꯥꯟꯕ ꯁ꯭ꯇꯦꯞꯇ ꯑꯩꯈꯣꯏ ꯌꯥꯐꯝ ꯊꯣꯛꯄ ꯑꯣꯔ ꯌꯥꯐꯝ ꯊꯣꯛꯇꯕ ꯍꯥꯏꯕꯁꯤꯃ ꯗꯤꯁꯀꯁꯟ ꯇꯧꯔꯀꯥꯟꯗ ꯃꯗꯨꯒꯤ ꯑꯌꯥꯕ ꯑꯃꯈꯛ ꯑꯩꯈꯣꯏꯗ ꯂꯩꯅꯕꯅꯤ꯫ ꯅꯦꯛꯁ, ꯃꯊꯪꯗ ꯀꯟꯁꯜꯇꯦꯇꯤꯞ ꯑꯃꯨꯛ ꯂꯥꯛꯀꯗꯣꯏꯅꯤ꯫ ꯀꯟꯁꯜꯇꯦꯇꯤꯞ ꯌꯥꯅꯔꯕ ꯃꯌꯥꯝꯁꯤꯡꯁꯤ ꯑꯦꯗꯚꯥꯏꯖꯔꯤꯁꯤꯡꯁꯤꯅ "ꯑꯦ, ꯐꯔꯦ, ꯇꯧꯔꯣ" ꯍꯥꯏꯔꯀꯥꯟꯗꯨꯗ ꯑꯗꯨꯃꯥꯏꯅ ꯑꯍꯜ ꯂꯃꯟꯒꯤ ꯊꯥꯛꯇ ꯑꯩꯈꯣꯏꯒꯤ ꯏꯄꯥ ꯏꯄꯨꯒꯤ ꯍꯥꯛꯇꯛꯇꯒꯤ ꯑꯩꯈꯣꯏꯒꯤ ꯑꯍꯜ ꯂꯃꯟꯒꯤ ꯃꯊꯪ ꯃꯊꯪꯒꯤ ꯊꯥꯛꯇꯨ ꯑꯩꯈꯣꯏ ꯂꯩꯅꯖꯈꯤꯕꯅꯤ꯫ ꯑꯗꯨꯗ ꯀꯔꯥꯏꯋꯥꯏꯗꯒꯤꯅꯣ ꯈꯤꯇꯪ ꯑꯩꯈꯣꯏꯒꯤ ꯑꯁꯣꯏꯕ ꯈꯔ ꯑꯗꯨꯒꯨꯝꯕ ꯈꯤꯇꯪ ꯃꯌꯥꯝꯗ ꯚꯥꯏꯔꯦꯜ ꯑꯃꯈꯛ ꯊꯣꯛꯈ꯭ꯔꯦ꯫ ꯃꯗꯨ ꯑꯩꯈꯣꯏ ꯇꯁꯦꯡꯅ ꯃꯗꯨꯃꯛꯅ ꯄꯕ꯭ꯂꯤꯛꯀꯤ ꯑꯣꯏꯕ ꯁ꯭ꯇꯦꯟ ꯑꯃ ꯑꯩꯈꯣꯏ ꯂꯥꯎꯊꯣꯛꯑꯦ ꯍꯥꯏꯕ ꯄꯣꯠꯇꯨꯗꯤ ꯑꯣꯏꯗ꯭ꯔꯤꯉꯩꯗ, ꯃꯨꯟ ꯐꯥꯠꯇ꯭ꯔꯤꯉꯩꯗ ꯑꯗꯨꯒꯨꯝꯕ ꯑꯃ ꯊꯣꯛꯈꯤꯕꯁꯦ ꯄꯕ꯭ꯂꯤꯛꯅ ꯎꯕꯤꯔꯤꯕ ꯌꯥꯝꯅ ꯁꯦꯟꯁꯤꯇꯤꯞ ꯑꯣꯏꯕ, ꯌꯥꯝꯅ ꯂꯩꯕꯥꯛꯀꯤ ꯏꯁꯨ ꯁꯤꯒꯨꯝꯕ ꯊꯣꯛꯂꯛꯄ ꯃꯇꯝꯁꯤꯗ ꯃꯤꯌꯥꯝꯅ ꯑꯗꯨꯛꯀꯤ ꯃꯇꯤꯛ ꯌꯥꯝ ꯀꯨꯞꯅ ꯌꯦꯡꯉꯤ ꯍꯥꯏꯕꯁꯤ ꯑꯩꯈꯣꯏ ꯃꯁꯤ ꯎꯔꯀꯥꯟꯗ ꯑꯩꯈꯣꯏ ꯃꯤꯌꯥꯝꯒꯤꯗꯃꯛꯇ ꯑꯗꯨꯛꯀꯤ ꯃꯇꯤꯛ ꯑꯩꯈꯣꯏ ꯍꯥꯟꯅ ꯂꯩꯔꯝꯕ ꯈꯣꯡꯐꯝ, ꯍꯥꯟꯅ ꯂꯧꯔꯝꯕ ꯁ꯭ꯇꯦꯟ, ꯍꯥꯟꯅ ꯆꯪꯁꯤꯜꯂꯝꯕ ꯈꯣꯡꯖꯪꯁꯤꯗꯒꯤ ꯍꯦꯟꯅ ꯂꯨꯁꯟꯅ ꯆꯪꯁꯤꯟꯕ ꯃꯊꯧ ꯇꯥꯏ ꯍꯥꯏꯕꯁꯤ ꯑꯩꯈꯣꯏ ꯄꯨꯛꯅꯤꯡꯗ ꯑꯩꯈꯣꯏ ꯐꯥꯎꯖꯔꯒ ꯃꯤꯌꯥꯝꯕꯨ ꯑꯃꯨꯛꯀ ꯍꯟꯅ ꯑꯩ ꯅꯣꯜꯂꯨꯛꯆꯔꯤ꯫ ꯑꯗꯨꯒꯨꯝꯕꯒꯤ ꯐꯤꯕꯝ ꯑꯃ ꯂꯩꯈ꯭ꯔꯦ꯫ ꯑꯗꯨꯕꯨ ꯃꯌꯥꯝꯅ ꯄꯥꯝꯃꯝꯕ, ꯃꯤꯌꯥꯝꯅ ꯍꯪꯉꯝꯕ, ꯒꯚꯔꯟꯃꯦꯟꯠꯅ ꯄꯥꯝꯕꯁꯤ, ꯍꯣꯏ, ꯁꯉꯥꯏ ꯐꯦꯁꯇꯤꯚꯦꯜ ꯍꯥꯏꯕ ꯑꯃ, ꯃꯅꯤꯄꯨꯔꯒꯤ ꯌꯥꯝꯅ ꯆꯥꯎꯕ, ꯑꯩꯈꯣꯏ ꯃꯌꯥꯝꯒꯤ ꯌꯥꯝꯅ ꯃꯁꯛ ꯊꯣꯛꯄ, ꯐꯖꯕ, ꯃꯥꯂꯦꯝꯒꯤ ꯃꯤꯌꯥꯝꯗ ꯎꯍꯟꯕ ꯌꯥꯕ ꯑꯗꯨꯒꯨꯝꯕ ꯀꯝꯄꯣꯖꯤꯠ ꯑꯣꯏꯕ ꯑꯩꯈꯣꯏꯒꯤ ꯌꯥꯝꯅ ꯑꯥꯏꯗꯦꯟꯇꯤꯇꯤ ꯑꯃꯒ ꯂꯣꯏꯅꯕ ꯑꯗꯨꯒꯨꯝꯕ ꯁꯉꯥꯏ ꯐꯦꯁꯇꯤꯚꯦꯜ ꯑꯃ ꯇꯧꯔꯛꯄꯒꯤ ꯇꯥꯡꯀꯛ ꯃꯗꯨ ꯊꯤꯡꯕ ꯀꯣꯀꯣꯃꯤꯅ꯫ ꯃꯔꯝꯗꯤ ꯁꯉꯥꯏ ꯐꯦꯁꯇꯤꯚꯦꯜꯁꯤ ꯍꯔꯥꯎ ꯀꯨꯝꯍꯩꯅ ꯃꯄꯨꯝ ꯑꯣꯏꯕ ꯄꯣꯠꯁꯛ ꯑꯃꯈꯛꯅꯤ꯫ ꯃꯍꯥꯛꯀꯤ ꯃꯅꯨꯡꯗ ꯃꯥꯒꯤ ꯇꯣꯉꯥꯟ ꯇꯣꯉꯥꯟꯕ ꯑꯩꯈꯣꯏꯒꯤ ꯑꯣꯖꯥ, ꯃꯁꯤ ꯑꯗꯨꯒꯤꯗꯨ ꯃꯐꯝꯗꯨꯗ ꯊꯥꯗꯣꯛꯆꯔꯒ ꯉꯔꯥꯡꯒꯤ ꯋꯥꯔꯤ ꯁꯥꯟꯅꯔꯤꯕꯒꯤꯁꯦ, ꯁꯤꯒꯤ ꯑꯦꯁꯨꯔꯦꯟꯁ ꯑꯃ, ꯔꯤꯇꯟ ꯑꯦꯁꯨꯔꯦꯟꯁ ꯑꯃ ꯄꯤꯌꯨ ꯍꯥꯏꯕ ꯃꯇꯝꯗ ꯄꯤꯗꯦ꯫ ꯑꯗꯨꯅ ꯃꯅꯤꯄꯨꯔꯒꯤ ꯄ꯭ꯔꯖꯥꯁꯤꯡꯒꯤ ꯑꯄꯦꯟꯕ ꯑꯣꯏꯗꯦꯅ ꯉꯁꯤ ꯑꯩꯈꯣꯏ ꯁꯨꯅꯤꯜ ꯒ꯭ꯔꯥꯍꯝꯁꯨ ꯐꯣꯡꯗꯣꯛꯄ, ꯗꯦꯜꯂꯤ ꯐꯣꯡꯗꯣꯛꯄ ꯂꯩꯅ꯫ ꯁ꯭ꯋꯥꯏꯒꯤ ꯋꯥꯔꯤ ꯁꯥꯟꯅꯕꯒꯤ ꯑꯥꯎꯠꯀꯝꯁꯦ ꯁ꯭ꯋꯥꯏ ꯃꯇꯥꯡꯗ ꯑꯃꯨꯛ ꯊꯝꯕꯤꯌꯨ꯫ ꯐꯔꯦ, ꯑꯗꯨꯋꯥꯏꯗꯨꯗ ꯑꯩ ꯈꯤꯇꯪ ꯊꯝꯖꯅꯕ ꯍꯣꯠꯅꯖꯒꯦ꯫ ꯍꯧꯖꯤꯛ ꯁꯥꯟꯅꯔꯤꯕ ꯋꯥꯔꯤꯁꯤ, ꯑꯩꯈꯣꯏꯒꯤ ꯋꯥꯔꯤ ꯁꯥꯟꯅꯕꯁꯤ, ꯂꯥꯁ ꯑꯩꯈꯣꯏꯒꯤ ꯐ꯭ꯔꯦꯝꯋꯥꯔꯛ ꯑꯦꯒ꯭ꯔꯤꯃꯦꯟꯠꯀꯤ ꯃꯇꯨꯡꯗ ꯃꯃꯥꯡꯗ 2016, 17ꯗ ꯑꯩꯈꯣꯏ ꯑꯆꯧꯕ ꯇꯤꯝ ꯑꯃ ꯑꯩꯈꯣꯏ ꯆꯠꯂꯀꯥꯟꯗ, ꯖꯣꯟꯁꯟ, ꯑꯩꯈꯣꯏ ꯃꯌꯥꯝ ꯑꯃ ꯇꯧꯔꯒ ꯍꯧꯖꯤꯛ ꯆꯠꯄꯤꯔꯤꯕꯁꯤꯡ ꯌꯥꯎꯅ ꯆꯠꯂꯀꯥꯟꯗ ꯑꯩꯈꯣꯏꯒꯤ ꯃꯣꯕꯤꯂꯥꯏꯖꯦꯁꯟ ꯑꯃ, ꯀꯦꯝꯄꯦꯟ ꯑꯃ ꯑꯩꯈꯣꯏ ꯁꯦꯟꯇ꯭ꯔꯦꯜ ꯂꯤꯗꯔꯁꯤꯡꯁꯤꯗ ꯆꯪꯁꯤꯟꯖꯈ꯭ꯔꯦ꯫ ꯑꯗꯨꯃꯥꯏꯅ ꯆꯪꯁꯤꯟꯈ꯭ꯔꯕ ꯃꯇꯨꯡꯗ ꯑꯩꯈꯣꯏ ꯉꯔꯥꯡꯒꯤ ꯁꯤ ꯑꯃꯨꯛ ꯑꯩꯈꯣꯏ ꯆꯪꯁꯤꯟꯕꯅꯤ, ꯑꯅꯤꯁꯨꯕ ꯐꯦꯁ ꯍꯥꯏꯇꯥꯔꯦ꯫ ꯑꯗꯨꯅ ꯐꯦꯁꯁꯤꯡꯁꯤꯗ ꯂꯩꯔꯤꯁꯤ ꯑꯩꯈꯣꯏꯒꯤꯗꯤ ꯑꯅꯤꯔꯛ ꯁꯨꯕꯅꯤ꯫ ꯁꯣꯂꯣꯝꯗ ꯑꯃꯨꯛ ꯂꯩꯔꯤꯅ ꯑꯩꯈꯣꯏꯒꯤ ꯇꯣꯉꯥꯟꯕ NSCN-IMꯒꯤ ꯑꯣꯔ ꯅꯥꯒꯥꯒꯤ ꯍꯥꯏꯅ ꯂꯩꯔꯤꯕꯁꯤꯡꯁꯤꯅ ꯁꯦꯟꯇꯔ ꯒꯚꯔꯟꯃꯦꯟꯠ ꯎꯅꯕ, RN Ravi ꯎꯅꯕꯁꯤꯗꯤ ꯑꯩꯈꯣꯏꯒꯤ ꯅꯨꯃꯤꯠ ꯈꯨꯗꯤꯡꯒꯤ ꯎꯅꯩ ꯍꯥꯏꯕ ꯌꯥꯏ꯫ ꯁꯨꯃꯥꯏꯅ ꯅꯥꯀꯜ ꯑꯅꯤꯒꯤ ꯑꯄꯥꯝꯕ ꯄꯥꯝꯗꯕ, ꯃꯥꯏ ꯃꯥꯒꯤ ꯑꯩꯈꯣꯏꯒꯤ ꯀꯩꯅꯣ ꯃꯌꯥꯝ, ꯄꯣꯖꯤꯁꯟ ꯃꯌꯥꯝꯁꯤꯡ ꯑꯁꯤ ꯉꯁꯤ ꯑꯩꯈꯣꯏ ꯏꯟꯗꯤꯌꯥꯒꯤ ꯑꯗꯨꯒꯨꯝꯕ ꯂꯤꯗꯔꯁꯤꯡꯁꯤꯒꯤ ꯃꯅꯥꯛꯇ ꯑꯩꯈꯣꯏꯒꯤ ꯃꯈꯣꯏꯗ ꯍꯥꯏꯕꯒꯤ ꯋꯥꯐꯝ ꯑꯃ ꯃꯈꯣꯏꯅ ꯑꯩꯈꯣꯏꯁꯤ ꯁꯦꯝꯃꯛꯀꯗꯧꯔꯤꯕꯅꯤ, ꯃꯣꯏ ꯑꯄꯥꯝꯕꯗꯨ ꯀꯔꯤꯅꯣ ꯍꯥꯏꯕꯁꯤ ꯌꯦꯡꯉꯀꯥꯟꯗ ꯇꯧꯔꯛꯀꯗꯣꯔꯤꯅꯤꯅ, ꯑꯩꯈꯣꯏꯁꯨ ꯑꯍꯥꯟꯕꯗ ꯂꯣꯕꯤ ꯍꯥꯏꯕ ꯑꯃ, ꯑꯩꯈꯣꯏ ꯂꯣꯕꯤꯁꯤ ꯌꯥꯝꯅ ꯇꯉꯥꯏ ꯐꯗꯕ, ꯗꯤꯄ꯭ꯂꯣꯃꯦꯁꯤꯗ ꯆꯪꯁꯤꯟꯕ ꯑꯃꯁꯨꯡ ꯑꯩꯈꯣꯏꯒꯤ ꯑꯦꯖꯤꯇꯦꯁꯟꯗ ꯆꯪꯁꯤꯟꯕ, ꯁꯤꯒꯤ ꯋꯦ ꯃꯌꯥꯝ ꯑꯃ ꯂꯩ꯫ ꯑꯗꯨꯅ ꯉꯔꯥꯡ ꯑꯩꯈꯣꯏꯅ ꯆꯪꯁꯤꯜꯂꯤꯕ ꯄꯣꯠꯁꯤ ꯑꯩꯈꯣꯏ ꯏꯟ ꯔꯤꯇꯔꯟ ꯄꯤꯌꯨ ꯍꯥꯏꯕꯁꯤ ꯌꯥꯔꯛꯑꯣꯏꯗ꯭ꯔꯥ ꯍꯥꯏꯕꯁꯤꯁꯨ ꯑꯩꯈꯣꯏ ꯑꯗꯨꯝ ꯈꯪꯉꯤ꯫ ꯃꯔꯝꯗꯤ ꯀꯩꯒꯤꯅꯣꯗ, ꯁꯤꯒꯤ ꯇꯣꯛꯁꯤꯒꯤ ꯑꯔꯣꯏꯕ ꯂꯥꯁ ꯇꯥꯡꯀꯛꯇꯨ ꯅꯠꯇꯦꯕ꯫ ꯑꯩꯈꯣꯏꯁꯨ ꯄ꯭ꯔꯦꯁꯔꯅꯤ ꯉꯔꯥꯡ ꯆꯠꯂꯤꯁꯦ꯫ ꯄ꯭ꯔꯦꯁꯔꯁꯤ ꯁ꯭ꯇꯦꯠ ꯒꯚꯔꯟꯃꯦꯟꯗ ꯄ꯭ꯔꯦꯁꯔ ꯇꯧꯏ, ꯁꯦꯟꯇꯔ ꯒꯚꯔꯟꯃꯦꯟꯗ ꯄ꯭ꯔꯦꯁꯔ ꯇꯧꯏ꯫ ꯃꯦꯛꯁꯤꯃꯝ ꯑꯩꯈꯣꯏꯅ ꯃꯤꯌꯥꯝ ꯄꯕ꯭ꯂꯤꯛꯇ ꯑꯩꯈꯣꯏꯅ ꯆꯠꯂꯤꯕ, ꯀꯩꯅꯣ ꯇꯧꯔꯤꯕ ꯄꯕ꯭ꯂꯤꯛ ꯃꯤꯇꯤꯡꯗ ꯀꯩꯗ ꯊꯝꯃꯤꯕ ꯃꯌꯥꯝꯁꯤꯡ ꯑꯁꯤ ꯀꯔꯤꯅꯣ ꯍꯥꯏꯔꯀꯥꯟꯗ, ꯏꯟꯗꯤꯌꯥ ꯒꯚꯔꯟꯃꯦꯟꯅ ꯑꯩꯈꯣꯏ ꯃꯁꯦꯟꯒꯤ ꯑꯄꯥꯝꯕ ꯑꯦꯁꯄꯤꯔꯦꯁꯟ ꯃꯌꯥꯝꯁꯤꯡ ꯑꯁꯤ ꯌꯦꯡꯉꯀꯥꯟꯗ ꯗꯤꯚꯥꯏꯠ ꯑꯦꯟ ꯔꯨꯜ ꯄꯣꯂꯤꯁꯤ ꯇꯧꯏ꯫ ꯃꯅꯤꯄꯨꯔ ꯀꯥꯏꯅꯅꯕ ꯊꯕꯛ ꯇꯧꯔꯛꯑꯒꯗꯤ ꯃꯗꯨꯒꯤ ꯃꯥꯌꯣꯛꯇ ꯑꯩꯈꯣꯏ ꯂꯦꯞꯀꯅꯤ ꯍꯥꯏꯕꯁꯤ ꯑꯩꯈꯣꯏ ꯃꯅꯤꯄꯨꯔ ꯃꯤꯌꯥꯝꯒꯤ ꯑꯆꯦꯠꯄ ꯐꯤꯔꯦꯞ ꯑꯃ ꯈꯪꯉꯤ꯫ ꯑꯗꯨꯅ ꯁꯤꯒꯤ ꯋꯥꯔꯣꯏꯁꯤꯟ ꯑꯃ ꯁꯤ ꯑꯩꯈꯣꯏ ꯅꯍꯥꯟ ꯍꯧꯈꯤꯕ ꯃꯃꯥꯡꯒꯤ ꯑꯣꯛꯇꯣꯕꯔꯒꯤ ꯇꯥꯡ 31ꯗ RN ꯔꯕꯤꯅ ꯁꯤꯒꯤ ꯃꯈꯥ ꯇꯥꯕꯗꯗꯤ ꯋꯥꯔꯤ ꯂꯩꯔꯔꯣꯏ ꯍꯥꯏꯕꯒꯤ ꯋꯥꯐꯝ ꯃꯌꯥꯝ ꯑꯃ ꯇꯧꯕꯗ ꯑꯩꯈꯣꯏꯗ ꯃꯁꯤꯗ ꯂꯣꯏꯁꯤꯜꯂꯛꯑꯒꯅꯦꯅ ꯈꯜꯂꯀꯥꯟꯗ ꯑꯩꯈꯣꯏꯁꯨ ꯃꯗꯨꯗ ꯌꯥꯝ ꯀꯟꯅ ꯄ꯭ꯔꯤꯀꯣꯁꯟ ꯑꯃ ꯂꯧꯗꯅ ꯑꯩꯈꯣꯏ ꯃꯌꯥꯝꯁꯤꯡꯁꯤ, ꯃꯅꯤꯄꯨꯔ ꯃꯤꯌꯥꯝꯁꯤꯡꯁꯤ ꯂꯥꯡꯇꯛꯅꯅ ꯂꯩꯔꯝꯕꯅꯤ꯫ ꯑꯗꯨꯕꯨ ꯃꯗꯨꯒꯤ ꯋꯥꯔꯤꯗꯨ ꯃꯅꯨꯡꯗ ꯂꯩꯔꯀꯥꯟꯁꯤꯗꯩꯁꯤꯗ ꯁꯦꯟꯇꯔꯒꯤ ꯂꯤꯗꯔꯁꯤꯡꯗ ꯊꯥꯡꯒꯠꯄꯒꯤ ꯑꯗꯨꯒꯨꯝꯕ ꯐꯦꯖ ꯑꯃ ꯂꯩꯈ꯭ꯔꯦ꯫ ꯂꯩꯈ꯭ꯔꯕ ꯃꯇꯨꯡꯁꯤꯗꯩꯁꯤꯗ ꯍꯧꯖꯤꯛ ꯏꯟ ꯔꯤꯇꯟ ꯑꯃ ꯑꯩꯈꯣꯏꯗ ꯄꯤꯌꯨ ꯍꯥꯏꯕꯁꯤ ꯃꯣꯏꯒꯤꯁꯨ ꯄꯤꯗꯦ꯫ ꯅꯥꯒꯥꯒꯤ ꯅꯨꯡꯇꯤꯒꯤ ꯉꯥꯏꯍꯥꯛ ꯂꯩꯇꯅ ꯋꯥꯔꯤ ꯁꯥꯟꯅꯔꯤꯕ ꯃꯈꯣꯏꯁꯤꯁꯨ ꯍꯧꯖꯤꯛ ꯐꯥꯎꯗ ꯏꯟ ꯔꯤꯇꯟ ꯄꯤꯕ ꯂꯩꯇ꯭ꯔꯤ꯫ ꯑꯩꯈꯣꯏꯒꯤꯁꯨ ꯏꯟ ꯔꯤꯇꯟ ꯄꯤꯔꯣꯏ꯫ ꯑꯗꯨꯕꯨ ꯄꯕ꯭ꯂꯤꯛꯀꯤ ꯐꯨꯜ ꯀꯟꯐꯤꯗꯦꯟꯁꯁꯤ ꯀꯗꯥꯏꯗ ꯂꯩꯒꯗꯒꯦ? ꯀꯣꯀꯣꯃꯤꯗ ꯂꯩꯒꯗ꯭ꯔꯥ? ꯃꯅꯤꯄꯨꯔ ꯒꯚꯔꯟꯃꯦꯟꯗ ꯂꯩꯒꯗ꯭ꯔꯥ? ꯑꯣꯔ ꯀꯅꯥꯗ ꯂꯩꯒꯗꯒꯦ? ꯑꯗꯨꯅ ꯍꯧꯖꯤꯛ ꯐꯥꯎꯗꯗꯤ ꯑꯩꯈꯣꯏꯅ ꯊꯥꯖꯕ ꯍꯥꯏꯕ ꯄꯣꯠꯁꯦ 100ꯇ 100% ꯑꯩꯈꯣꯏꯅ ꯍꯥꯏꯕ ꯌꯥꯗꯕ ꯄꯣꯠꯁꯛ ꯑꯃꯈꯛꯅꯤ꯫ 100% ꯊꯥꯖꯒꯗꯕ ꯄꯣꯠꯇꯤ ꯀꯔꯤꯅꯣ ꯍꯥꯏꯔꯀꯥꯟꯗ, ꯏꯟ ꯔꯤꯇꯟ ꯑꯣꯏꯅ ꯊꯣꯛꯂꯛꯑꯕ ꯃꯇꯝꯗꯨꯗ ꯑꯩꯈꯣꯏ ꯊꯥꯖꯕ, ꯀꯟꯐꯤꯗꯦꯟꯁ ꯍꯥꯏꯕꯗꯨ ꯑꯩꯈꯣꯏ ꯑꯗꯨꯋꯥꯏꯗꯨꯗ ꯂꯥꯛꯀꯗꯣꯏꯅꯦꯕ꯫ ꯑꯗꯨꯅ ꯃꯈꯣꯏꯅ ꯁꯦꯟꯇꯔꯒꯤ ꯂꯤꯗꯔꯁꯤꯡꯅ ꯑꯏꯕ ꯑꯣꯏꯅ ꯄꯤꯔꯛꯑꯣꯏ ꯍꯥꯏꯕꯁꯤꯁꯨ ꯑꯩꯈꯣꯏ ꯈꯪꯉꯤ꯫ ꯑꯗꯨꯕꯨ ꯑꯩꯈꯣꯏꯁꯨ ꯗꯤꯃꯥꯟꯅꯤ꯫ ꯑꯣꯀꯦ꯫ ꯑꯩ ꯃꯈꯥ ꯇꯥꯅ ꯂꯥꯛꯆꯒꯦ꯫ ꯑꯩ ꯑꯩꯒꯥꯗ ꯂꯥꯛꯆꯒꯦ꯫ ꯑꯩꯒꯥ ꯑꯦꯖ ꯑꯦ ꯄꯣꯂꯤꯇꯤꯀꯦꯜ ꯑꯦꯅꯥꯂꯤꯁ ꯑꯃ ꯑꯣꯏꯅ ꯋꯥꯔꯤ ꯁꯥꯟꯅꯈꯤꯕꯁꯤꯒꯤ ꯃꯁꯤ ꯐ꯭ꯔꯨꯠꯐꯨꯜ ꯑꯣꯏꯅ ꯑꯩꯈꯣꯏ ꯃꯍꯩ ꯌꯥꯜꯂꯦꯅ ꯈꯟꯕ꯭ꯔꯥ, ꯌꯥꯗꯦꯅ ꯈꯟꯕ꯭ꯔꯥ? ꯑꯣꯐꯀꯣꯔꯁ, ꯑꯩꯈꯣꯏ ꯑꯏꯕ ꯑꯦꯁꯨꯔꯦꯟꯁ ꯑꯃ ꯄꯤꯌꯨ ꯍꯥꯏ ꯀꯥꯟꯗ ꯑꯩꯈꯣꯏ ꯍꯣꯝ ꯃꯤꯅꯤꯁꯇꯔꯅ ꯄꯤꯗꯦ, ꯑꯩꯈꯣꯏꯅ ꯄꯤꯕ ꯊꯥꯖꯗꯕ꯭ꯔꯥ ꯍꯥꯏꯕꯁꯤ ꯋꯥꯐꯝ ꯂꯥꯛꯏ꯫ ꯁꯤꯗꯩꯗ ꯑꯩꯈꯣꯏ ꯀꯣꯀꯣꯃꯤ ꯈꯣꯡꯖꯪ ꯍꯥꯡꯗꯣꯛꯄ ꯂꯩꯇꯦ, ꯑꯦꯖ it ꯏꯁ ꯃꯣꯏ ꯇꯧꯅꯤ꯫ ꯑꯩꯈꯣꯏ ꯍꯥꯟꯅ ꯈꯣꯡꯖꯪ ꯂꯦꯞꯄꯣꯏ, ꯁꯉꯥꯏ ꯐꯦꯁꯇꯤꯚꯦꯜ ꯕꯣꯏꯀꯣꯠ ꯇꯧꯔꯤ, ꯑꯗꯨꯒ ꯆꯦꯛꯁꯤꯟ ꯃꯐꯝ ꯆꯠꯊꯈꯤꯅꯤ ꯍꯥꯏꯕ ꯋꯥꯐꯝ ꯂꯩꯔꯤ꯫ ꯁ꯭ꯋꯥꯏꯁꯤꯗ ꯑꯩꯒꯥꯒꯤ ꯃꯣꯠ ꯀꯔꯤ ꯂꯩꯅ ꯊꯝꯕꯤꯌꯨ꯫ ꯍꯧꯖꯤꯛꯀꯤ ꯎꯅꯈ꯭ꯔꯤꯕꯁꯦ, ꯍꯣꯏ꯫ ꯑꯩꯈꯣꯏꯒꯤ ꯍꯣꯝ ꯃꯤꯅꯤꯁꯇꯔꯒ ꯗꯤꯜꯂꯤꯗ ꯑꯩꯈꯣꯏꯒꯤ ꯀꯣꯀꯣꯃꯤꯒꯤ ꯃꯤꯍꯨꯠ ꯃꯣꯏ ꯂꯤꯗꯔ 18ꯅꯦ, ꯑꯗꯒꯤ ꯁꯦꯟꯇꯔꯒꯤꯗ ꯑꯃꯤꯠ ꯁꯥꯍ, ꯑꯩꯈꯣꯏ ꯍꯣꯝ ꯃꯤꯅꯤꯁꯇꯔ ꯃꯁꯥꯅꯦ, ꯁ꯭ꯇꯦꯠ ꯃꯤꯅꯤꯁꯇꯔ ꯍꯣꯝꯅꯦ, ꯑꯗꯒꯤ ꯑꯇꯩ ꯑꯇꯩ ꯑꯣꯐꯤꯁꯥꯔ ꯈꯔꯅꯦ꯫ ꯑꯗ ꯑꯩꯅ ꯎꯖꯔꯤꯕꯁꯤ BJPꯒꯤ ꯖꯦꯅꯔꯦꯜ ꯁꯦꯀ꯭ꯔꯦꯇꯔꯤ ꯑꯃꯅꯦ꯫ ꯖꯦꯅꯔꯦꯜ ꯁꯦꯀ꯭ꯔꯦꯇꯔꯤꯁꯤꯅ BL Santosh ꯍꯥꯏ꯫ ꯑꯗꯒꯤ ꯑꯩꯈꯣꯏ ꯁ꯭ꯇꯦꯠ ꯍꯣꯝ ꯃꯤꯅꯤꯁꯇꯔ ꯀꯩꯅꯣꯗꯨꯅ ꯑꯩꯈꯣꯏ ꯀꯤꯁꯟ ꯔꯦꯗꯤꯅꯤꯀꯣ꯫ ꯑꯗꯒꯤ ꯑꯇꯩ ꯑꯣꯐꯤꯁꯤꯌꯦꯜ ꯈꯔꯅꯦ꯫ ꯑꯗꯒꯤ ꯑꯩꯈꯣꯏ ꯃꯅꯤꯄꯨꯔꯗꯒꯤ ꯆꯤꯐ ꯃꯤꯅꯤꯁꯇꯔ ꯁ꯭ꯔꯤ ꯕꯤꯔꯦꯟ, ꯑꯗꯨꯒ ꯒꯣꯔꯃꯦꯟꯠꯀꯤ ꯁ꯭ꯄꯣꯛꯁ ꯄꯔꯁꯟ ꯁ꯭ꯔꯤ ꯔꯥꯙꯦꯁ꯭ꯌꯥꯝ, ꯑꯦꯗꯨꯀꯦꯁꯟ ꯃꯤꯅꯤꯁꯇꯔ, ꯂꯣꯏꯅꯅ MLA ꯑꯅꯤ ꯑꯃ, ꯁꯇ꯭ꯌꯕ꯭ꯔꯇꯒ ꯔꯥꯃꯦꯁꯣꯔꯒ꯫ ꯔꯥꯃꯦꯁꯣꯔꯒ꯫ ꯑꯩꯈꯣꯏ ꯍꯥꯟꯅ ꯈꯪꯖꯗꯦ꯫ ꯑꯗꯣ ꯗꯤꯜꯂꯤ ꯌꯧꯔꯀꯥꯟꯗꯗꯤ ꯃꯁꯤ ꯌꯥꯎꯔꯦ꯫ ꯑꯩꯅ ꯈ꯭ꯋꯥꯏꯗꯒꯤ ꯉꯛꯏꯕꯗꯤ ꯎꯅꯔꯤꯕꯁꯤꯗꯩꯁꯤꯗ ꯄꯣꯂꯤꯇꯤꯀꯦꯜ ꯄꯥꯔꯇꯤꯒꯤ ꯑꯣꯏꯕ ꯈꯣꯡꯆꯠ ꯅꯠꯇꯦꯕ ꯍꯧꯖꯤꯛ ꯂꯥꯛꯏꯁꯦ꯫ ꯒꯣꯔꯃꯦꯟꯠꯀꯤ ꯋꯥꯐꯝꯗ ꯎꯅꯕꯅꯤ꯫ ꯌꯦꯁ, MLAꯁꯤꯡꯗꯨꯗꯤ ꯑꯩꯈꯣꯏꯒꯤ ꯁ꯭ꯇꯦꯠ ꯒꯣꯔꯃꯦꯟꯠꯁꯤꯒꯤ ꯃꯥꯒꯤ ꯄꯥꯔꯠꯅꯔ ꯑꯃ ꯑꯣꯏꯅ ꯆꯠꯄꯅꯤ, ꯄꯥꯔꯇꯤꯒꯤ ꯅꯠꯇꯦ, MLA ꯑꯣꯏꯅ ꯆꯠꯄꯅꯤ꯫ ꯑꯗꯨꯒ ꯁꯣꯝꯗ ꯁꯦꯟꯇꯔꯗ BJPꯒꯤ ꯖꯦꯅꯔꯦꯜ ꯁꯦꯀ꯭ꯔꯦꯇꯔꯤ ꯑꯃ BL Santosh ꯍꯥꯏꯔꯤꯁꯦ ꯌꯥꯎꯔꯤꯁꯦ, ꯃꯁꯤ ꯑꯩꯉꯣꯟꯗ ꯁꯔꯄ꯭ꯔꯥꯏꯖ ꯑꯣꯏꯌꯦꯕ꯫ ꯃꯔꯝꯗꯤ ꯑꯣꯜ ꯄꯣꯂꯤꯇꯤꯀꯦꯜ ꯄꯥꯔꯇꯤꯒꯨꯝꯕꯗ ꯌꯥꯎꯔꯗꯤ ꯐꯗꯧꯕ꯫ ꯑꯗꯨ ꯑꯣꯏꯔꯗꯤ BJP ꯌꯥꯎꯔꯗꯤ why not Congress and why not others party? ꯁꯤ ꯑꯩꯉꯣꯟꯗ ꯄꯖꯜ ꯑꯣꯏꯕ ꯄꯣꯠ ꯑꯃ ꯄꯣꯛꯏ꯫ ꯑꯗꯣ ꯃꯁꯤ ꯑꯩꯈꯣꯏꯒꯤ ꯀꯣꯀꯣꯃꯤꯅ ꯅꯠꯇ꯭ꯔꯒ ꯃꯅꯤꯄꯨꯔ ꯒꯚꯔꯟꯃꯦꯟꯠꯅ ꯑꯩꯈꯣꯏ ꯁꯤꯗ ꯂꯥꯛꯑꯀꯥꯟꯗ ꯁꯣꯏꯗꯅ ꯑꯦꯛꯁꯄ꯭ꯂꯦꯅꯦꯁꯟ ꯑꯃ ꯗꯔꯀꯥꯔ ꯂꯩꯌꯦꯅ ꯈꯜꯂꯤ꯫ ꯀꯔꯤꯒꯤꯅꯣ ꯍꯥꯏꯁꯦ? ꯁꯤꯃꯈꯛ ꯑꯩ ꯊꯝꯖꯒꯦ꯫ ꯃꯔꯝꯗꯤ ꯁꯤꯒꯤ ꯁꯔꯀꯥꯔꯁꯤꯗ ꯂꯥꯛꯏꯕꯁꯤ BJPꯁꯤ, ꯒꯚꯔꯟꯃꯦꯟꯠꯀ BJP ꯄꯥꯔꯇꯤꯒ ꯑꯅꯤꯁꯦ ꯀꯔꯝꯕꯅ ꯀꯅꯥꯅꯣ ꯍꯥꯏꯁꯦ ꯏꯈꯪ ꯈꯪꯗꯕ, ꯁꯨꯝ ꯏꯑꯣꯠ ꯑꯣꯠꯁꯤꯟꯕꯗꯧꯅ ꯇꯧꯕꯁꯦ ꯑꯩꯈꯣꯏ ꯁ꯭ꯋꯥꯏꯗꯁꯨ ꯑꯗꯨꯝ ꯇꯧꯏ꯫ BJPꯒꯤ ꯁ꯭ꯄꯣꯛꯁ ꯄꯥꯔꯁꯟꯅ ꯒꯚꯔꯟꯃꯦꯟꯠꯀꯤ ꯋꯥꯁꯤꯒꯁꯦ ꯑꯗꯨꯝ ꯒꯚꯔꯟꯃꯦꯟꯠꯀꯤ ꯃꯟꯇ꯭ꯔꯤꯗꯧꯅ ꯑꯗꯨꯝ ꯋꯥ ꯉꯥꯡꯕꯁꯨ ꯑꯗꯨꯝ ꯎꯏ ꯍꯥꯏꯖꯔꯤꯕ꯫ ꯑꯗꯣ ꯁꯦꯟꯇꯔꯗꯁꯨ ꯑꯗꯨꯃꯥꯏꯅ ꯄꯪꯇꯧ ꯇꯧꯔꯕ꯭ꯔꯥ ꯍꯥꯏꯅ ꯈꯜꯂꯤ꯫ ꯑꯗꯣ ꯃꯁꯤꯃꯗꯤ ꯈꯔ ꯃꯌꯦꯛ ꯁꯦꯡ ꯁꯦꯡꯅ ꯋꯥꯔꯤ ꯁꯥꯟꯅ ꯐꯩ꯫ ꯃꯔꯝꯗꯤ ꯅꯥꯒꯥꯒꯤ ꯏꯁꯨ ꯉꯥꯡꯅꯕ ꯃꯇꯝꯗ ꯄꯥꯔꯇꯤꯒꯤ ꯑꯣꯏꯕ ꯂꯦꯚꯦꯜꯗ ꯃꯣꯏ ꯉꯥꯡꯅꯗꯦꯕ꯫ ꯑꯩꯈꯣꯏꯁꯤꯅ ꯀꯔꯝꯕ ꯁ꯭ꯇꯦꯇꯁꯇ ꯉꯥꯡꯉꯤꯅꯣ ꯁꯤꯃ, ꯃꯁꯤꯃ it is clearly ꯁꯦꯡꯗꯣꯛꯐꯝ ꯊꯣꯛꯑꯦꯅ ꯈꯜꯂꯤ꯫ ꯁꯤꯃ ꯅꯝꯕꯔ 1꯫ ꯑꯗꯨꯅ ꯍꯥꯏꯔꯤꯕ ꯑꯃꯤꯠ ꯁꯥꯍꯅ, ꯑꯣꯅꯔꯦꯕꯜ ꯑꯩꯈꯣꯏꯒꯤ ꯍꯣꯝ ꯃꯤꯅꯤꯁꯇꯔ ꯍꯥꯏꯕ ꯇꯥꯔꯦ ꯚꯥꯔꯠꯀꯤꯀꯣ, ꯁꯤꯅ ꯍꯥꯏꯔꯤꯕ ꯄꯣꯠꯁꯤꯗꯤ it is nothing but a playing the old recordsꯅꯦꯕ꯫ ꯑꯔꯤꯕ ꯔꯦꯀꯣꯔꯠ ꯈꯣꯡꯕꯅꯦꯕ꯫ ꯑꯩꯈꯣꯏ ꯍꯥꯟꯅ ꯈꯪꯉꯕ ꯄꯣꯠ ꯉꯥꯛꯇꯅꯤ, ꯑꯅꯧꯕ ꯑꯝꯇ ꯌꯥꯎꯗꯦ꯫ ꯑꯗꯨ ꯇꯧꯕꯇꯕꯨ ꯃꯥꯅ ꯁ꯭ꯇꯦꯠ ꯒꯚꯔꯟꯃꯦꯟꯠ, ꯑꯩꯅ ꯍꯥꯏꯔꯤꯕ ꯋꯥꯁꯦ ꯁ꯭ꯇꯦꯠ ꯒꯚꯔꯟꯃꯦꯟꯠꯅ ꯃꯁꯤꯗ ꯃꯌꯥꯝ ꯈꯪꯍꯜꯂꯨ, ꯅꯣꯏ ꯃꯁꯤ ꯊꯥꯖꯧ ꯀꯥꯏꯅ ꯍꯥꯏꯕꯁꯤꯗꯤ ꯃꯥꯒꯤ ꯋꯥꯐꯝꯅꯤ꯫ ꯑꯗꯨꯕꯨ ꯑꯩꯈꯣꯏꯅ ꯁꯤꯃꯗꯤ ꯆꯨꯝꯃꯤ, ꯏꯟ ꯔꯤꯇꯔꯟ ꯄꯤꯌꯨ ꯍꯥꯏꯁꯤꯃꯗꯤ, ꯁꯤꯒꯨꯝꯕ ꯋꯥꯐꯝꯗ ꯑꯩꯈꯣꯏ ꯁꯥꯇ꯭ꯔꯒꯤ ꯃꯨꯚꯃꯦꯟ ꯇꯧꯕꯗ ꯑꯩꯈꯣꯏꯅ ꯏꯟ ꯔꯤꯇꯔꯟ ꯄꯤꯌꯨ ꯈꯣꯠꯂꯨ ꯀꯥꯏꯅ ꯄꯪꯍꯥꯏꯗ ꯍꯥꯏꯕ, ꯃꯗꯨꯗꯤ ꯑꯔꯥꯏꯕ ꯄꯣꯠꯇ ꯐꯥꯟ ꯄꯤꯅꯤ, ꯑꯗꯨ ꯇꯧꯅꯤ ꯀꯥꯏꯗꯤ ꯄꯪꯍꯥꯏ ꯍꯥꯏꯕ ꯌꯥꯏ꯫ ꯁꯤꯒꯨꯝꯕ ꯀꯦꯁꯇ ꯏꯟ ꯔꯤꯇꯔꯟ ꯄꯤꯅꯤ ꯍꯥꯏꯁꯤꯗꯤ, ꯍꯣꯏ, ꯉꯁꯥꯏ ꯗꯦꯕꯥꯅ ꯍꯥꯏ ꯆꯨꯝꯅ ꯗꯤꯃꯥꯟꯒꯤ ꯋꯥꯅꯤ, ꯃꯣꯏꯁꯨ ꯊꯥꯖꯗꯦ ꯍꯥꯏꯗꯨꯅꯤ꯫ ꯁꯤꯃꯗꯤ ꯑꯗꯨꯝ ꯆꯨꯝꯃꯤ꯫ ꯑꯗꯨꯒ ꯍꯧꯖꯤꯛ ꯂꯥꯛꯏꯁꯤꯗꯩꯁꯤꯗ ꯁ꯭ꯔꯤ ꯕꯤꯔꯦꯟꯅ ꯍꯥꯏꯔꯤꯕ ꯍꯣꯝ ꯃꯤꯅꯤꯁꯇꯔꯁꯤ ꯎꯅꯔꯨꯔꯀꯥꯟꯗ ꯑꯩꯈꯣꯏꯒꯤ ꯂꯩꯔꯤꯕ ꯀꯣꯀꯣꯃꯤꯒꯤ ꯀꯥꯡꯕꯨꯁꯤꯗ ꯁ꯭ꯇꯦꯛ ꯍꯣꯜꯗꯔꯁꯤꯡꯁꯦ ꯅꯣꯏꯒꯤ ꯑꯦꯒ꯭ꯔꯤꯃꯦꯟ ꯑꯁꯤꯒꯤ ꯐꯥꯏꯅꯦꯜ ꯀꯩꯅꯣ ꯇꯧꯗ꯭ꯔꯤꯉꯩ ꯃꯃꯥꯡꯗ ꯎꯅꯍꯟꯕ ꯍꯥꯏꯕꯁꯦ, ꯃꯁꯤ ꯎꯅꯒꯗꯕꯅꯤ ꯍꯥꯏꯕꯗꯨꯒꯤꯗꯤ ꯎꯅꯗꯦ ꯍꯥꯏꯗꯤ ꯌꯥꯔꯔꯣꯏ, ꯁꯤꯃꯗꯤ ꯎꯅꯈ꯭ꯔꯦꯕ꯫ ꯃꯁꯤꯃꯗꯤ ꯀꯥꯎꯟ ꯇꯧꯈ꯭ꯔꯅꯦꯕ ꯃꯣꯏꯅ꯫ ꯆꯨꯝꯕ ꯂꯥꯟꯕ ꯈꯪꯗꯦ, ꯃꯊꯪ ꯎꯅꯕ ꯎꯅꯗꯕ ꯈꯪꯗꯦ, ꯁꯤꯃꯗꯤ ꯀꯥꯎꯟ ꯇꯧꯈ꯭ꯔꯅꯤ, ꯅꯝꯕꯔ 1꯫ ꯑꯅꯤꯁꯨꯕꯗ, ꯑꯦꯁꯦꯝꯕ꯭ꯂꯤꯒꯤ ꯁ꯭ꯄꯦꯁꯦꯜ ꯁꯦꯁꯟ ꯑꯃ ꯐꯝꯃꯨ ꯍꯥꯏꯅ ꯍꯥꯏꯕꯁꯦ, ꯃꯁꯤꯅꯦꯕ ꯌꯥꯝ ꯀꯟꯅ ꯍꯥꯏꯔꯤꯁꯦ꯫ ꯃꯁꯤꯒꯤ ꯑꯦꯁꯦꯝꯕ꯭ꯂꯤꯒꯤ ꯁ꯭ꯄꯦꯁꯦꯜ ꯁꯦꯁꯟꯁꯤꯗꯤ, ꯁ꯭ꯄꯦꯁꯦꯜ ꯁꯦꯁꯟꯗꯨꯗꯤ ꯅꯠꯇ꯭ꯔꯦ, ꯃꯣꯏꯅ ꯀꯧꯔꯤꯁꯤꯗꯤ ꯅꯣꯔꯃꯦꯜ, ꯃꯌꯥꯝ ꯂꯣꯏ ꯍꯥꯏꯅꯔꯤꯁꯤꯗꯤ ꯅꯣꯔꯃꯦꯜ ꯑꯦꯁꯦꯝꯕ꯭ꯂꯤ ꯃꯤꯐꯝꯅꯤ, ꯑꯩꯈꯣꯏ ꯅꯤꯡꯊꯝ ꯃꯤꯐꯝꯅꯤ, ꯋꯤꯟꯇꯔ ꯁꯦꯁꯟꯅꯤ ꯍꯥꯏꯕꯁꯦ꯫ ꯑꯗꯨ ꯑꯣꯏꯔꯗꯤ ꯃꯁꯤꯁꯨ ꯑꯥꯒꯁ 20ꯗꯅꯤ, ꯄꯥꯔꯂꯥꯃꯦꯟ ꯁꯦꯁꯟ ꯇꯥꯔꯤꯛ 13 ꯗꯤꯁꯦꯝꯕꯔꯁꯤꯗ ꯂꯣꯏꯔꯒ ꯑꯗꯨꯒꯤ ꯃꯇꯨꯡꯗꯅꯤ꯫ ꯑꯗꯨ ꯑꯣꯏꯔꯗꯤ ꯄꯥꯔꯂꯥꯃꯦꯟ ꯁꯦꯁꯟ ꯃꯅꯨꯡꯁꯤꯗ ꯑꯦꯅꯤ ꯀꯦꯕꯀꯤ ꯈꯪꯗꯦ, ꯑꯃ ꯈꯪꯗꯦ, ꯃꯣꯏꯅ ꯑꯦꯅꯤ ꯇꯧꯈꯤꯕ ꯌꯥꯏ꯫ ꯑꯗꯨꯒ ꯁꯤꯃꯁꯨ ꯃꯣꯏꯅ ꯑꯦꯁꯦꯝꯕ꯭ꯂꯤ ꯀꯧꯔꯅꯤ, ꯑꯗꯨꯒ ꯍꯣꯝ ꯃꯤꯅꯤꯁꯇꯔꯅ ꯏꯟꯚꯥꯏꯠ ꯇꯧꯔꯛꯑꯦ, ꯑꯗꯨꯅ ꯃꯣꯏꯗꯤ ꯃꯁꯤ ꯑꯗꯨꯝ ꯌꯥꯕ ꯌꯥꯔꯦ꯫ ꯑꯗꯨꯅꯤ ꯁꯉꯥꯏ ꯐꯦꯁꯇꯤꯚꯦꯜꯁꯦ ꯃꯁꯤ ꯅꯣꯏꯅ ꯕꯣꯏꯀꯣꯠ ꯇꯧꯔꯤꯁꯦ, ꯃꯁꯤ ꯕꯣꯏꯀꯣꯠ ꯇꯧꯔꯅꯨ ꯍꯥꯏꯕꯒꯤ ꯑꯟꯗꯔꯁꯇꯦꯟꯗꯤꯡ ꯑꯃ ꯑꯍꯥꯟꯕꯗ ꯍꯥꯏꯐꯦꯠ ꯈꯟꯅꯔꯨꯕꯗꯒꯤ ꯀꯔꯤꯒꯨꯝꯕ ꯈꯔ ꯃꯤꯁꯑꯟꯗꯔꯁꯇꯦꯟꯗꯤꯡꯁꯦ ꯃꯁꯤꯗꯩꯗ ꯆꯦ ꯅꯨꯡꯒ ꯈꯔ ꯇꯧꯕ ꯉꯁꯥꯏ ꯃꯥꯡ ꯍꯥꯏꯈꯤꯗꯣ ꯑꯗꯨꯋꯥꯏꯗ ꯃꯥꯜꯂꯤ꯫ ꯑꯗꯨ ꯇꯁꯦꯡꯕꯗꯤ ꯑꯦꯁꯦꯝꯕ꯭ꯂꯤꯒꯤꯁꯤꯗꯤ ꯑꯩꯈꯣꯏꯗꯤ ꯍꯥꯏꯔꯤꯕ ꯃꯤꯌꯥꯝꯅ ꯄꯥꯝꯃꯤꯕ ꯄꯣꯠꯇꯨꯗꯤ ꯅꯠꯇꯦ꯫ ꯑꯗꯨꯒ ꯃꯣꯏꯅ ꯀꯔꯤꯒꯨꯝꯕ ꯂꯥꯏꯕꯛ ꯐꯗꯅ ꯑꯩꯈꯣꯏꯒꯤ ꯁꯦꯁꯟ ꯃꯅꯨꯡꯁꯤꯗꯩꯁꯤꯗ ꯑꯩꯈꯣꯏꯒꯤ ꯅꯥꯒꯥꯒꯤ ꯏꯁꯨꯁꯦ ꯃꯁꯤ ꯐꯥꯏꯅꯦꯂꯥꯏꯁ ꯇꯧꯗꯨꯅ ꯂꯣꯏꯊꯣꯛꯈꯤꯕ ꯑꯣꯏꯔꯒꯗꯤ ꯑꯅꯧꯕ ꯃꯗꯨꯒꯤ ꯀꯝꯄ꯭ꯂꯦꯟ ꯇꯧꯕ ꯈꯣꯠꯄ ꯃꯌꯥꯝ ꯑꯃ ꯑꯣꯏꯕ ꯌꯥꯏ꯫ ꯀꯔꯤꯒꯨꯝꯕ ꯇꯧꯗꯗꯅ ꯍꯥꯏꯔꯤꯕ ꯗꯤꯁꯦꯝꯕꯔꯒꯤ ꯇꯥꯔꯤꯛ 1 ꯍꯣꯔꯟꯕꯤꯜꯒꯤ ꯁꯤꯗꯩꯗ ꯀꯔꯤꯒꯨꯝꯕ ꯒꯤꯐ ꯑꯃꯗꯧꯅ ꯄꯤꯅꯤ ꯀꯥꯏꯅ ꯍꯥꯏꯅꯕꯁꯦ, ꯃꯗꯨ ꯑꯣꯏꯔꯒꯗꯤ ꯅꯪꯉꯣꯏꯗꯧꯔꯤꯅꯤ꯫ ꯑꯗꯨꯕꯨ ꯑꯩꯒꯤ ꯂꯅꯥꯏ ꯑꯣꯕꯖꯥꯔꯕꯦꯁꯟꯗ ꯑꯩꯅ ꯊꯥꯖꯩ, ꯃꯔꯝꯗꯤ ꯑꯩꯈꯣꯏꯒꯤ ꯄꯥꯔꯂꯥꯃꯦꯟꯠꯀꯤ ꯁꯦꯁꯟ ꯃꯅꯨꯡꯁꯤꯗꯩꯗ ꯁꯤꯒꯨꯝꯕ ꯌꯥꯝꯅ ꯀꯟꯇ꯭ꯔꯣꯚꯔꯁꯤꯌꯦꯜ ꯑꯣꯏꯕ ꯄꯣꯠ ꯑꯃꯗ ꯍꯦꯛꯇ ꯂꯥꯎꯊꯣꯛꯑꯒ ꯂꯩꯕꯥꯛꯁꯤ ꯏꯔꯥꯡ ꯊꯣꯛꯄꯁꯦ, ꯃꯁꯤ ꯒꯚꯔꯟꯃꯦꯟꯠꯀꯤ ꯋꯤꯁꯗꯝꯗꯗꯤ ꯑꯩ ꯃꯁꯤ ꯀꯌꯥ ꯊꯥꯖꯗꯦ꯫ ꯑꯗꯨꯒ ꯀꯩꯅꯣꯅ, ꯑꯩꯈꯣꯏꯒꯤ ꯇꯤ ꯑꯥꯔ ꯖꯦꯂꯤꯌꯥꯡꯅ ꯍꯥꯏꯈꯤꯕ, ꯑꯩꯈꯣꯏꯒꯤ ꯈ꯭ꯔꯤꯁꯃꯥꯁ ꯃꯃꯥꯡꯗ ꯀꯔꯤꯒꯨꯝꯕ ꯈꯨꯗꯣꯜ ꯑꯃ ꯑꯣꯏꯅ ꯄꯤꯔꯛꯄ ꯌꯥꯏ ꯍꯥꯏꯕꯒꯤ ꯃꯥ ꯊꯥꯖꯕꯗꯣ, ꯃꯗꯨꯗꯗꯤ ꯈꯤꯇꯪ ꯊꯥꯖꯩ꯫ ꯑꯗ ꯑꯩꯅ ꯌꯥꯝꯅ ꯈꯤꯇꯪ ꯑꯩ ꯍꯥꯏꯖꯒꯦꯀꯣ, ꯋꯥꯔꯧꯕꯤꯅꯣ꯫ BJPꯒꯤ ꯂꯩꯔꯤꯕ ꯒꯚꯔꯟꯃꯦꯟꯠꯁꯤꯒꯤ ꯌꯥꯝꯅ ꯑꯀꯤꯕꯗꯤ, ꯑꯩꯈꯣꯏꯅ ꯁꯤ ꯇꯧꯅꯤ ꯀꯥꯏꯁꯦ, ꯃꯇꯝꯒ ꯀꯛꯄ ꯈꯣꯠꯄ ꯁꯤ ꯇꯧꯅꯤ ꯀꯥꯏꯅ ꯁꯤ ꯅꯣꯔꯃꯦꯜꯗ ꯑꯩꯈꯣꯏꯅ ꯈꯜꯂꯨꯕꯁꯤ ꯏꯌꯥ ꯌꯥꯗꯕ꯫ ꯃꯔꯝꯗꯤ ꯃꯁꯤꯒꯤ ꯒꯚꯔꯟꯃꯦꯟꯠꯁꯤꯗꯤ ꯇꯧꯒꯦꯕ ꯃꯇꯝꯗ ꯍꯦꯛꯇ ꯑꯩꯈꯣꯏꯒꯤ ꯁꯔꯖꯤꯀꯦꯜ ꯁ꯭ꯇ꯭ꯔꯥꯏꯛꯁꯦ ꯑꯗꯨꯝ ꯇꯧꯕꯅꯦ ꯍꯥꯏꯕ꯫ ꯑꯗꯨꯅ ꯀꯥꯁꯃꯤꯔꯒꯤ ꯃꯇꯥꯡꯗ ꯃꯤꯌꯥꯝꯅ ꯏꯊꯥ ꯊꯥꯖꯗꯅ ꯁꯨꯡ ꯇꯧ ꯇꯧꯔꯣꯏꯅ ꯍꯥꯏꯔꯝꯕꯗꯣ ꯕꯛ ꯂꯥꯎꯅ ꯇꯧꯔꯀꯥꯟꯗ, ꯁ꯭ꯇꯦꯠ ꯑꯃꯕꯨ, ꯆꯥꯎꯈ꯭ꯔꯕ ꯁ꯭ꯇꯦꯠ ꯑꯃꯕꯨ ꯌꯨꯅꯤꯌꯟ ꯇꯦꯔꯤꯇꯣꯔꯤ ꯑꯣꯏꯅ ꯈꯥꯏꯗꯣꯛꯑꯦ ꯍꯥꯏꯔꯒ ꯇꯧꯕ ꯉꯝꯃꯤꯕ ꯑꯗꯨꯒꯨꯝꯕ ꯀꯩꯅꯣꯅꯤ꯫ ꯗꯤꯃꯣꯅꯤꯇꯥꯏꯖꯦꯁꯟ ꯇꯧꯕ ꯃꯇꯝꯗ ꯑꯍꯤꯡ ꯑꯃꯗ ꯗꯤꯃꯣꯅꯤꯇꯥꯏꯖꯦꯁꯟ ꯄꯩꯁꯥꯁꯤꯡꯁꯦ ꯆꯠꯇ꯭ꯔꯦꯅ ꯍꯥꯏꯕ ꯉꯝꯕ ꯑꯗꯨꯒꯨꯝꯕ BJPꯒꯤ ꯒꯚꯔꯟꯃꯦꯟꯠꯅ ꯇꯧꯒꯦ ꯉꯝꯕꯁꯦ꯫ ꯑꯇꯣꯞꯄ ꯑꯃꯅ ꯏꯅꯧ ꯅꯧꯅ ꯄ꯭ꯔꯁꯤꯗꯦꯟꯠ ꯔꯨꯜꯒ ꯇꯧꯗꯨꯅ ꯁꯥꯁꯣꯟꯁꯦ ꯁꯦꯝꯕ ꯉꯝꯗꯗꯅ ꯃꯍꯥꯔꯥꯁꯇ꯭ꯔꯒꯤ ꯇꯧꯕ ꯃꯇꯝꯗ ꯈꯨꯗꯛꯇ ꯑꯍꯤꯡ ꯑꯃꯗ ꯂꯣꯏꯅꯃꯛꯁꯤ ꯀꯥꯔꯒ ꯔꯥꯁꯇ꯭ꯔꯄꯇꯤ, ꯀꯩꯅꯣꯒꯤ ꯒꯣꯚꯔꯅꯔꯅ ꯑꯩꯈꯣꯏꯒꯤ ꯁ꯭ꯇꯦꯠ ꯀꯩꯅꯣꯁꯤ ꯒꯚꯔꯟꯃꯦꯟꯠ ꯁꯦꯝꯍꯟꯗꯅ ꯇꯧꯕꯗꯣ ꯑꯩꯈꯣꯏꯒꯤ ꯉꯁꯤꯁꯤ ꯑꯩꯈꯣꯏꯒꯤ ꯀꯩꯅꯣꯅ, ꯁꯨꯄ꯭ꯔꯤꯝ ꯀꯣꯔꯠꯅ ꯃꯥꯒꯤ ꯚꯔꯗꯤꯛ ꯑꯃ ꯄꯤꯗꯅ ꯍꯌꯦꯡꯁꯤ ꯐ꯭ꯂꯣꯔ ꯇꯦꯁ ꯇꯧ ꯍꯥꯏꯅ ꯍꯥꯏꯔꯤꯗꯨꯅꯤ꯫ ꯁꯣꯝ ꯅꯥꯀꯟꯗ ꯑꯩꯈꯣꯏꯒꯤ 162 ꯂꯩꯔꯦ ꯍꯥꯏꯗꯨꯅ ꯍꯧꯖꯤꯛꯀꯤ ꯂꯩꯔꯤꯕ ꯁꯤꯕ ꯁꯦꯅꯥꯅꯦ, ꯀꯪꯒ꯭ꯔꯦꯁꯅꯦ, NCPꯅꯦ ꯁꯤ ꯂꯩꯕꯁꯤꯗꯩꯗ BJP ꯑꯃꯁꯨꯡ NCP ꯑꯖꯤꯠꯀꯤ ꯒ꯭ꯔꯨꯞꯁꯤꯅ ꯄꯨꯜꯂꯀꯥꯟꯗ 170 ꯂꯩ ꯍꯥꯏꯕ ꯉꯝꯃꯤꯕꯅꯦꯕ꯫ 170, ꯁꯤꯒꯤ ꯃꯇꯥꯡ, ꯁꯤ ꯐꯥꯎꯕ ꯉꯝꯕ BJPꯒꯤ ꯒꯚꯔꯟꯃꯦꯟꯠꯁꯦ, ꯃꯁꯤꯗ ꯑꯩꯈꯣꯏꯅ ꯃꯣꯏꯅ ꯍꯥꯏꯔꯤꯕ ꯇꯧꯔꯤ ꯄꯨꯝꯅꯃꯛꯁꯦ ꯑꯩꯈꯣꯏ ꯑꯪꯀꯁꯦ ꯄꯥꯕ ꯌꯥꯗꯕ, ꯍꯦꯛꯇ ꯇꯧꯕ ꯉꯝꯕ ꯑꯗꯨꯒꯨꯝꯕ ꯐꯤꯕꯝ ꯑꯃ ꯂꯩ꯫ ꯑꯗꯨꯅ ꯑꯩꯅ ꯈꯟꯖꯕꯗꯤ ꯍꯧꯖꯤꯛ ꯂꯥꯛꯏꯕ ꯇꯤꯝꯁꯤꯅ ꯏꯝꯐꯥꯜꯗ ꯊꯣꯔꯛꯑꯀꯥꯟꯗ, ꯑꯗꯨꯒ ꯃꯅꯤꯄꯨꯔꯒꯤ ꯆꯤꯐ ꯃꯤꯅꯤꯁꯇꯔꯁꯤꯡ ꯑꯁꯤ ꯊꯣꯔꯛꯑꯝꯒꯗ꯭ꯔꯥ ꯊꯣꯛꯑꯝꯃꯣꯏꯗ꯭ꯔꯥ, ꯍꯌꯦꯡ ꯊꯣꯔꯛꯀꯗ꯭ꯔꯥ, ꯑꯥꯏꯗꯤꯌꯥ ꯂꯩꯕꯤꯕ꯭ꯔꯥ? ꯍꯌꯦꯡ ꯊꯣꯔꯛꯄ ꯌꯥꯏ꯫ ꯑꯗꯨ ꯑꯣꯏꯔꯕꯨꯗꯤ ꯃꯣꯏꯗꯒꯤ ꯈꯔ ꯈꯪꯒꯅꯦꯅ ꯈꯜꯂꯤ꯫ ꯑꯗꯨꯒ ꯍꯧꯖꯤꯛꯀꯤ ꯂꯥꯛꯏꯕ ꯐꯤꯕꯝꯁꯤꯗꯤ ꯌꯥꯝ ꯁꯝꯅ ꯍꯥꯏꯖꯔꯕꯗ ꯃꯁꯦ ꯄꯣꯖꯤꯇꯤꯞꯅꯦꯅ ꯑꯩ ꯂꯧꯖꯗꯦ꯫ ꯃꯁꯤꯗꯤ ꯍꯥꯟꯅꯒꯤ ꯄꯣꯠꯇꯨ ꯑꯗꯨꯝ ꯂꯩꯕꯅꯤ꯫ ꯑꯗꯨꯅ ꯃꯤꯌꯥꯝꯅ ꯆꯤꯡꯅꯕꯁꯦ ꯑꯗꯨꯝ ꯆꯤꯡꯅꯗꯅ ꯂꯩꯐꯝ ꯊꯣꯛꯏ ꯍꯥꯏꯅ ꯑꯩ ꯑꯗꯨꯃꯥꯏꯅ ꯈꯜꯂꯤ꯫ ꯑꯣꯀꯦ꯫ ꯑꯩ ꯑꯃꯨꯛ ꯍꯦꯃꯟꯇꯗ ꯂꯥꯛꯆꯒꯦ꯫ ꯃꯔꯨꯑꯣꯏꯅ ꯇꯣꯉꯥꯟ ꯇꯣꯉꯥꯟꯕ ꯄꯦꯅꯦꯂꯤꯁ ꯑꯅꯤꯒꯤ ꯃꯣꯠ ꯊꯝꯕꯤꯈ꯭ꯔꯦ꯫ ꯍꯧꯖꯤꯛ ꯂꯩꯔꯤꯕ ꯑꯩꯈꯣꯏ ꯑꯃꯤꯠ ꯁꯥꯍꯒ ꯋꯥꯔꯤ ꯁꯥꯟꯅꯔꯨꯕꯁꯤꯗ ꯑꯩꯈꯣꯏꯒꯤ ꯈꯔ ꯐ꯭ꯔꯨꯠꯐꯨꯜ ꯑꯣꯏꯔꯦ, ꯃꯍꯩ ꯌꯥꯜꯂꯦꯅ ꯂꯧꯕ꯭ꯔꯥ? ꯀꯩ ꯃꯣꯠ ꯂꯩ? ꯑꯃꯒꯤ ꯃꯣꯠꯇ ꯀꯩꯅꯦꯅ ꯊꯝꯕꯤ? ꯃꯁꯤꯒꯤꯁꯤ ꯆꯥꯎꯔꯥꯛꯄ ꯑꯗꯨꯝ ꯀꯥꯟꯅꯕ ꯈꯔ, ꯃꯍꯩꯃꯛ ꯌꯥꯟꯗ꯭ꯔꯒꯁꯨ ꯆꯥꯎꯔꯥꯛꯄ ꯀꯥꯟꯅꯕ ꯈꯔꯗꯤ ꯑꯗꯨꯝ ꯐꯪꯉꯦꯅ ꯂꯧꯕ ꯌꯥꯏ꯫ ꯂꯧꯕ ꯌꯥꯔꯤꯁꯤ ꯑꯩꯈꯣꯏꯒꯤ ꯍꯥꯟꯅ ꯑꯩꯈꯣꯏ ꯃꯌꯥꯝꯅ ꯍꯥꯏꯅꯔꯝꯃꯤ꯫ Then ꯑꯗꯒꯤꯗꯤ ꯑꯣꯅꯔꯦꯕꯜ ꯆꯤꯐ ꯃꯤꯅꯤꯁꯇꯔ ꯃꯁꯥꯅꯁꯨ ꯍꯥꯏ, ꯃꯅꯤꯄꯨꯔꯒꯤ ꯏꯁꯨ ꯑꯣꯏꯕ, ꯃꯅꯤꯄꯨꯔ ꯁꯣꯛꯀꯗꯕ ꯋꯥꯐꯝ ꯌꯥꯎꯔꯒꯗꯤ ꯁ꯭ꯇꯦꯛ ꯍꯣꯜꯗꯔꯁꯤꯡ ꯇꯥꯟꯅꯔꯝꯒꯅꯤꯅ ꯍꯥꯏ꯫ ꯍꯣꯏ꯫ ꯑꯗ ꯑꯩꯈꯣꯏꯅ ꯏꯇꯠ ꯇꯠꯇꯅ ꯍꯥꯏ, ꯁ꯭ꯇꯦꯛ ꯍꯣꯜꯗꯔ ꯑꯁꯤ ꯀꯅꯥꯅꯣ? ꯃꯅꯤꯄꯨꯔ ꯒꯚꯔꯟꯃꯦꯟ ꯑꯣꯏꯗꯣꯏꯔꯥ, ꯅꯠꯇ꯭ꯔꯒꯅ then civil society organisation ꯑꯣꯏꯗꯣꯏꯔꯥ, ꯅꯠꯇ꯭ꯔꯒꯅ ꯀꯅꯥ ꯀꯅꯥ ꯑꯣꯏꯗꯣꯏꯅꯣ ꯍꯥꯏꯁꯦ ꯑꯩꯈꯣꯏꯗ ꯆꯃꯝꯅꯕ ꯑꯃ ꯂꯩꯔꯝꯕꯗꯣ, ꯍꯧꯖꯤꯛꯀꯤ ꯃꯣꯏꯅ ꯀꯣꯀꯣꯃꯤꯅ ꯊꯣꯔꯛꯄ ꯆꯦꯁꯤꯗꯗꯤ ꯅꯥꯈꯩ ꯈꯔ ꯁꯦꯡꯕ꯭ꯔꯥ ꯍꯥꯏꯅ ꯈꯜꯂꯤ꯫ ꯃꯣꯏꯅ ꯍꯧꯖꯤꯛ ꯍꯥꯏꯔꯤꯁꯤ ꯑꯩꯈꯣꯏꯒꯤ ꯀꯔꯤꯒꯨꯝꯕ ꯃꯅꯤꯄꯨꯔꯒꯤ ꯏꯟꯇꯔꯦꯁ ꯁꯣꯛꯀꯗꯕ ꯌꯥꯎꯕ ꯇꯥꯔꯒꯗꯤ ꯃꯅꯤꯄꯨꯔ ꯒꯚꯔꯟꯃꯦꯟꯁꯨ ꯍꯥꯏꯔꯛꯀꯦ, ꯅꯈꯣꯏꯁꯨ ꯍꯥꯏꯔꯛꯀꯦ, ꯑꯗꯨꯒ ꯄꯨꯟꯅ ꯑꯝꯇꯪ ꯈꯟꯅꯃꯤꯟꯅꯁꯤ ꯍꯥꯏꯕ ꯄꯣꯠ ꯑꯃ ꯍꯥꯏꯔꯤ꯫ ꯑꯗꯨꯅ ꯇꯥꯛꯄꯗꯤ ꯉꯔꯥꯡꯒꯤ ꯃꯣꯏꯅ ꯎꯅꯔꯤꯕ ꯄꯣꯠꯁꯦ ꯍꯥꯟꯅ ꯁ꯭ꯇꯦꯛ ꯍꯣꯜꯗꯔ ꯇꯥꯟꯅꯁꯤ, ꯇꯥꯟꯅꯒꯅꯤ, ꯇꯥꯟꯅꯒꯅꯤꯅ ꯍꯥꯏꯕꯗꯣ ꯑꯗꯨꯒꯤ ꯇꯥꯟꯅꯕꯒꯤ ꯃꯤꯐꯝꯗꯨꯃꯛꯇꯤ ꯅꯠꯇ꯭ꯔꯦ꯫ ꯆꯨꯝꯅ ꯁꯨꯝ ꯉꯁꯥꯏꯒꯤ ꯁꯣꯝ ꯅꯥꯀꯟꯗ ꯃꯌꯥꯝꯁꯤꯒꯤ ꯃꯨꯞꯃꯦꯟꯁꯤ ꯍꯦꯟꯒꯠꯂꯛꯄ, ꯑꯗꯒꯤ ꯗꯤꯃꯥꯟ ꯍꯦꯟꯒꯠꯂꯛꯄ, ꯑꯗꯒꯤ ꯈꯣꯡꯖꯪ ꯀꯟꯈꯠꯂꯛꯄ, ꯁꯉꯥꯏ ꯐꯦꯁꯇꯤꯚꯦꯜ ꯄꯥꯡꯊꯣꯛꯄ ꯌꯥꯔꯛꯇꯕꯁꯤꯗꯒꯤ ꯁꯦꯟꯇ꯭ꯔꯦꯜ ꯒꯚꯔꯟꯃꯦꯟꯠꯀꯤ ꯊꯃꯣꯏꯗ ꯀꯔꯤ ꯀꯔꯤ ꯐꯥꯎꯔꯤꯒꯦ, ꯍꯣꯝ ꯃꯤꯅꯤꯁꯇꯔꯒꯤ ꯊꯃꯣꯏꯗ ꯀꯔꯤ ꯐꯥꯎꯔꯤꯒꯦ? ꯍꯣꯝ ꯃꯤꯅꯤꯁꯇꯔ ꯑꯣꯏꯔꯤꯕ ꯅꯨꯄꯥꯁꯤ ꯑꯔꯥꯏꯕ ꯅꯨꯄꯥ ꯅꯠꯇꯦ꯫ ꯑꯔꯥꯏꯕ ꯅꯨꯄꯥ ꯅꯠꯇꯦꯗꯤ ꯃꯥꯁꯤ BJPꯒꯤ ꯅꯦꯁꯅꯦꯜ ꯄ꯭ꯔꯁꯤꯗꯦꯟꯠꯁꯨ ꯃꯥꯅ ꯑꯣꯏꯔꯤꯕꯅꯤ꯫ ꯑꯗꯨꯒ then union home ꯃꯤꯅꯤꯁꯇꯔꯁꯨ ꯑꯣꯏꯔꯤꯕꯅꯦꯕ꯫ ꯑꯗꯨꯅ ꯃꯥꯒꯤ ꯀꯔꯤ ꯃꯣꯠ ꯂꯩꯒꯦ ꯁꯤ ꯈꯪꯗꯣꯛꯅꯕꯒꯤ ꯈꯨꯗꯣꯡꯆꯥꯕ ꯑꯃꯈꯛ ꯐꯪꯕ꯭ꯔꯥ ꯍꯥꯏꯅ ꯈꯜꯂꯦꯕ ꯑꯩꯅ꯫ ꯑꯗꯣ ꯉꯔꯥꯡ ꯎꯔꯦ꯫ ꯑꯗꯣ ꯃꯁꯤꯗ ꯑꯩꯈꯣꯏꯅ ꯍꯥꯏꯗꯣꯏꯁꯤ, ꯂꯩꯕꯥꯛꯀꯤ ꯂꯨꯆꯤꯡꯕ ꯑꯃꯅ ꯃꯤꯌꯥꯝꯗ, ꯀꯔꯝꯕ ꯃꯤꯌꯥꯝꯅꯣ ꯍꯥꯏ ꯀꯥꯟꯗ, BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟꯁꯨ ꯐꯝꯃꯤꯕ, then ꯑꯗꯒꯤ ꯌꯨꯅꯤꯌꯟ ꯃꯤꯅꯤꯁꯇꯔ ꯃꯌꯥꯝꯁꯨ ꯐꯝꯃꯤꯕ, ꯃꯅꯤꯄꯨꯔꯒꯤ ꯆꯤꯐ ꯃꯤꯅꯤꯁꯇꯔꯁꯨ ꯐꯝꯃꯤꯕ, then education ꯃꯤꯅꯤꯁꯇꯔꯁꯨ ꯌꯥꯎꯔꯦ, MLA ꯑꯅꯤ ꯑꯃꯁꯨ ꯌꯥꯎꯔꯦ, ꯀꯣꯀꯣꯃꯤꯒꯤ ꯃꯤ 18ꯒꯤ ꯃꯃꯥꯡꯗꯨꯗ ꯑꯩꯈꯣꯏ ꯅꯈꯣꯏꯒꯤ ꯏꯟꯇꯔꯦꯁ ꯁꯣꯛꯅꯕ ꯊꯕꯛ ꯇꯧꯔꯣꯏꯅ ꯄꯤꯔꯤꯕ ꯊꯥꯖꯕꯁꯤ ꯑꯩ ꯃꯁꯤ ꯑꯗꯨꯝ ꯊꯥꯖꯕ ꯌꯥꯕ ꯋꯥꯐꯝꯅꯦꯅ ꯂꯧꯏ꯫ ꯃꯗꯨꯗ ꯑꯣꯏꯗꯕ ꯉꯥꯡꯉꯒꯗꯤ ꯑꯩꯈꯣꯏ ꯀꯔꯤ ꯍꯥꯏꯗꯣꯏꯅꯣ ꯑꯩꯈꯣꯏ ꯈꯪꯗ꯭ꯔꯦ ꯃꯁꯤꯒꯤꯁꯦ꯫ ꯑꯗꯨꯗꯤ ꯃꯣꯏꯁꯤ ꯄꯥꯔꯇꯤꯁꯨ ꯆꯦꯟꯊꯕ, ꯑꯗꯨꯒ ꯒꯚꯔꯟꯃꯦꯟꯠꯁꯨ ꯆꯦꯟꯊꯕ, ꯅꯣꯔꯣꯛ ꯇꯥꯒꯗꯕ ꯋꯥꯅꯤ ꯍꯥꯏꯗꯨꯅꯤ ꯑꯩꯈꯣꯏ ꯂꯣꯟꯗꯥꯗ ꯍꯥꯏꯔꯒ꯫ ꯃꯁꯤ ꯅꯣꯔꯣꯛ ꯇꯥꯕ ꯀꯥꯡꯕꯨꯅꯤ, ꯅꯣꯔꯣꯛ ꯇꯥꯒꯗꯕ ꯀꯥꯡꯕꯨꯅꯤ, ꯄꯥꯄꯤ ꯀꯥꯡꯕꯨꯅꯦꯅ ꯍꯌꯦꯡ ꯍꯥꯏꯅꯔꯛꯀꯅꯦꯕ꯫ ꯑꯗꯨꯒꯤ ꯐꯤꯕꯝꯗ ꯂꯩꯌꯦꯅ ꯈꯜꯂꯤ꯫ ꯑꯗꯨꯅ ꯍꯧꯖꯤꯛ ꯀꯣꯀꯣꯃꯤꯒ ꯋꯥꯔꯤ ꯁꯥꯟꯅꯕ ꯀꯥꯟꯗ ꯃꯣꯏꯅ ꯊꯝꯃꯤꯕ ꯄꯣꯠꯁꯦ ꯑꯩꯅ ꯀꯩꯗꯧꯕꯅꯤꯀꯣ, ꯉꯁꯥꯏ ꯁ꯭ꯇꯦꯛ ꯍꯣꯜꯗꯔꯁꯤꯡ ꯇꯥꯟꯅꯒꯅꯤ ꯍꯥꯏꯕ ꯄꯣꯠꯇꯨ ꯑꯣꯏꯗꯦ ꯍꯥꯏꯕꯗꯨꯃ ꯑꯩ ꯍꯥꯏꯖꯔꯦ꯫ ꯂꯨꯔꯤꯕ ꯋꯥꯐꯝꯗꯤ ꯃꯣꯏꯅ ꯒꯚꯔꯟꯃꯦꯟꯠꯇ ꯑꯥꯗ ꯃꯦꯃꯣꯔꯦꯟꯗꯝ ꯑꯃ ꯄꯤ ꯍꯥꯏꯕꯁꯦ ꯑꯩꯈꯣꯏ ꯄꯕ꯭ꯂꯤꯛ ꯑꯣꯏꯗꯦ꯫ ꯃꯁꯤꯃ ꯄꯕ꯭ꯂꯤꯛ ꯑꯣꯏꯔꯒꯗꯤ ꯌꯥꯝ ꯅꯨꯡꯉꯥꯏꯅꯤ꯫ ꯀꯔꯤ ꯀꯔꯤ ꯍꯥꯏꯅ ꯇꯛꯁꯟꯕꯖꯥꯠꯅꯣ ꯍꯥꯏ꯫ ꯃꯦꯃꯣꯔꯦꯟꯗꯝ ꯑꯃ ꯄꯤꯔꯒꯗꯤ ꯃꯦꯃꯣꯔꯦꯟꯗꯝꯗꯨꯗ ꯀꯔꯤ ꯀꯔꯤ ꯌꯥꯎꯈꯤꯒꯦ ꯍꯥꯏꯕ ꯄꯣꯠꯁꯤꯃ ꯃꯤꯌꯥꯝꯁꯨ ꯈꯪꯅꯤꯡꯉꯝꯒꯅꯤ, ꯑꯩꯈꯣꯏꯁꯨ ꯈꯪꯅꯤꯡꯉꯤ꯫ ꯑꯩꯈꯣꯏꯁꯨ ꯈꯪꯕ ꯉꯝꯗꯦ, ꯀꯔꯤ ꯀꯔꯤ ꯌꯥꯎꯒꯦꯁꯤ ꯈꯪꯕ ꯉꯝꯗꯦ꯫ ꯇꯧꯕꯗꯤ ꯑꯗꯨꯝ ꯈꯪꯉꯦ, ꯑꯩꯈꯣꯏ ꯃꯌꯥꯝꯅ ꯀꯔꯤ ꯍꯥꯏꯔꯝꯒꯗꯣꯏꯅꯣꯗꯤ ꯆꯥꯎꯔꯥꯛꯄ ꯈꯪꯉꯤ꯫ ꯃꯅꯤꯄꯨꯔꯒꯤ ꯏꯟꯇꯤꯒ꯭ꯔꯤꯇꯤꯁꯨ ꯀꯥꯏꯕ ꯌꯥꯔꯣꯏ ꯍꯥꯏꯕ ꯑꯃ ꯌꯥꯎꯔꯝꯒꯅꯤ꯫ Then ꯑꯗꯒꯤꯗꯤ ꯑꯩꯈꯣꯏꯒꯤ ꯑꯄꯨꯟꯕꯒꯤ ꯁꯛꯇꯝꯁꯨ ꯀꯥꯏꯕ ꯌꯥꯔꯣꯏ ꯍꯥꯏꯔꯝꯒꯅꯤ, ꯑꯗꯩ ꯑꯦꯛꯖꯤꯀ꯭ꯌꯨꯇꯤꯚ ꯄꯋꯥꯔꯁꯨ ꯑꯇꯣꯞꯄꯗ ꯄꯤꯕ ꯌꯥꯔꯣꯏ ꯍꯥꯏꯔꯝꯒꯅꯤ꯫ ꯑꯗꯨꯕꯨꯗꯤ ꯂꯩꯔꯝꯒꯅꯦꯕ ꯂꯣꯏꯅꯃꯛ, ꯑꯗꯨꯕꯨꯗꯤ ꯌꯥꯎꯔꯝꯒꯅꯦꯕ꯫ ꯑꯗꯣ ꯑꯩꯈꯣꯏꯒꯤ ꯊꯃꯣꯏꯗ ꯂꯩꯔꯤꯕ ꯆꯤꯡꯅꯕꯗꯨꯗꯤ ꯃꯥ ꯎꯅꯔꯒ ꯀꯣꯛꯄꯗꯤ ꯌꯥꯔꯣꯏꯗꯣꯔꯤ꯫ ꯌꯥꯔꯣꯏꯗꯣꯔꯤ ꯍꯥꯏꯕꯗꯤ ꯉꯁꯥꯏꯒꯤ ꯀꯔꯤꯒꯤꯅꯣ ꯑꯩꯈꯣꯏꯅ ꯌꯥꯔꯣꯏꯗꯣꯏ ꯃꯔꯝꯗꯤ ꯍꯥꯏꯔꯒ, ꯋꯥꯔꯤ ꯁꯥꯕꯗ ꯌꯥꯎꯔꯤꯕ NSCN-IM ꯋꯥꯔꯤ ꯁꯥꯔꯤꯕ ꯑꯩꯈꯣꯏꯒꯤ ꯀꯩꯅꯣꯁꯦ, ꯅꯥꯒꯥꯂꯦꯟꯒꯤ ꯒꯕꯔꯅꯔꯁꯨ ꯑꯣꯏꯔꯤꯕ, IMꯒꯤ ꯋꯥꯔꯤ ꯁꯥꯟꯅꯕꯒꯤ ꯏꯟꯇꯔꯂꯣꯀꯨꯇꯔ ꯑꯣꯏꯔꯤꯕ RN ꯔꯕꯤꯁꯤ ꯋꯥꯀꯥꯏ ꯌꯥꯝ ꯉꯥꯡꯉꯤ꯫ ꯃꯥꯅ ꯉꯥꯡꯕꯁꯤ ꯋꯥꯀꯥꯏꯁꯤ ꯐꯅ ꯌꯥꯝ ꯐꯖꯅ ꯉꯥꯡꯉꯖꯥꯠꯅꯤꯀꯣ꯫ ꯑꯗꯣ ꯃꯥꯅ ꯈꯔ ꯉꯥꯡ, ꯑꯗꯩ ꯄꯥꯎꯃꯤꯁꯤꯡꯅ ꯀꯩꯀꯩ ꯈꯔ ꯍꯥꯞꯆꯤꯜꯂꯛꯄ꯭ꯔꯥ, then ꯑꯗ ꯑꯁꯣꯝ ꯅꯥꯀꯟꯗꯅ NSCN-IMꯅ ꯃꯥꯒꯤ ꯀꯥꯗꯔꯁꯤꯡꯗ ꯑꯣꯔ ꯅꯠꯇ꯭ꯔꯒꯅ ꯃꯥꯒꯤ ꯀꯩꯅꯣꯁꯤꯡꯁꯤꯗ, ꯃꯥꯒꯤ ꯄꯤꯄꯜꯁꯤꯡꯁꯤꯗ ꯃꯣꯏꯅ ꯐꯣꯡꯗꯣꯔꯛꯄ ꯃꯐꯝꯁꯤꯗ ꯃꯅꯤꯄꯨꯔꯒꯤꯁꯤ ꯑꯗꯨꯝ ꯄꯟꯕꯅꯤꯅ ꯑꯩꯈꯣꯏꯁꯦ ꯑꯗꯨꯝ ꯇꯨꯃꯤꯟꯅ ꯂꯩꯕꯗꯤ ꯌꯥꯗꯕ ꯄꯣꯠ ꯑꯃꯅꯦꯕ ꯂꯥꯛꯏꯁꯦ꯫ ꯑꯗꯨꯅ ꯁꯤꯒꯤ ꯋꯥꯐꯝꯁꯤ ꯑꯩꯈꯣꯏꯅ ꯁꯨꯝ ꯃꯣꯏꯅ ꯊꯣꯔꯛꯄ ꯆꯦꯁꯤꯗ ꯍꯥꯏꯔꯤꯁꯤ ꯃꯣꯏ ꯎꯅꯔꯦ ꯍꯥꯏꯕ ꯑꯃ ꯌꯥꯎꯔꯦ꯫ ꯇꯦꯔꯤꯇꯣꯔꯤꯌꯦꯜ ꯏꯟꯇꯤꯒ꯭ꯔꯤꯇꯤꯅꯦ, ꯑꯗꯨꯒ ꯑꯦꯗꯃꯤꯅꯤꯁꯇ꯭ꯔꯦꯇꯤꯞ ꯀꯣ, ꯑꯦꯗꯃꯤꯅꯤꯁꯇ꯭ꯔꯦꯇꯤꯞ ꯁꯦꯇꯞꯁꯤꯗ ꯑꯀꯥꯏꯕ ꯑꯝꯇ ꯄꯤꯔꯣꯏ ꯍꯥꯏꯔꯦ꯫ ꯑꯍꯣꯡꯕ ꯂꯩꯒꯗꯕ ꯑꯣꯏꯔꯒꯗꯤ ꯃꯣꯏꯅ ꯍꯥꯏꯔꯤꯁꯤ ꯁ꯭ꯇꯦꯛ ꯍꯣꯜꯗꯔꯁꯤꯡ ꯇꯥꯟꯅꯒꯅꯤ ꯍꯥꯏꯕꯅꯤ꯫ ꯅꯣꯏ ꯑꯃꯨꯛ ꯎꯅꯁꯤ, then Manipur ꯒꯚꯔꯟꯃꯦꯟꯠꯁꯨ ꯎꯅꯁꯤ ꯍꯥꯏꯕꯅꯤ꯫ ꯄꯨꯂꯞ ꯈꯟꯅꯔꯒ ꯈꯟꯅꯁꯤ ꯍꯥꯏꯕ ꯑꯃ ꯌꯥꯎꯔꯦ꯫ ꯑꯏꯕ ꯆꯦ ꯑꯃ ꯄꯤꯌꯨ ꯍꯥꯏꯕꯗꯨꯗꯤ ꯑꯏꯕꯗꯨꯗꯤ ꯄꯤꯅꯗꯦ ꯍꯥꯏ, ꯑꯗꯨꯗꯤ ꯁꯨꯝ ꯆꯨꯝꯃꯤ꯫ ꯑꯩꯈꯣꯏꯒꯤ ꯁꯤꯒꯨꯝꯕ ꯂꯦꯚꯦꯜꯗ ꯋꯥꯔꯤ ꯁꯥꯟꯅꯕꯗ ꯂꯥꯏꯅ ꯂꯧ ꯌꯥꯄꯣꯟꯇꯦ꯫ ꯃꯣꯏꯁꯨ ꯑꯩ ꯉꯁꯥꯏ ꯍꯥꯏꯖꯕꯗꯨꯅꯤ, ꯑꯏꯕ ꯄꯤꯌꯨ ꯑꯗꯨꯗꯤ ꯄꯤꯗꯕ ꯌꯥꯏ꯫ ꯑꯗꯣ ꯑꯗꯨꯝ ꯃꯣꯏꯅ ꯄꯤꯌꯨ ꯍꯥꯏꯔꯗꯨꯁꯨ ꯃꯤꯌꯥꯝꯒꯤ ꯏꯟꯇꯔꯦꯁ ꯌꯦꯡꯉ ꯍꯥꯏꯕ ꯑꯣꯏꯔꯝꯒꯅꯤ꯫ ꯑꯗꯨ ꯀꯌꯥꯗꯤ ꯍꯥꯏꯅꯗꯕꯅꯤ ꯄꯣꯠꯇꯣ꯫ ꯃꯤꯅ ꯊꯥꯖꯕ ꯄꯤꯔꯒꯗꯤ ꯄꯣꯂꯤꯇꯤꯀꯦꯜ ꯀꯃꯤꯠꯃꯦꯟ ꯍꯥꯏꯕꯁꯦ ꯃꯁꯤꯗꯒꯤ ꯍꯦꯟꯕ ꯄꯣꯂꯤꯇꯤꯛꯁ ꯇꯧꯔꯕ ꯃꯤꯗꯗꯤ ꯂꯩꯇ꯭ꯔꯦ꯫ ꯁꯩꯇꯅꯤ ꯃꯁꯦ, ꯋꯥꯁꯛꯅꯤ ꯃꯣꯏꯒꯤꯗꯤ꯫ ꯃꯣꯏꯒꯤꯗꯤ ꯄ꯭ꯔꯣꯃꯤꯁꯅꯦ ꯃꯁꯦ꯫ ꯁꯤꯃ ꯂꯩꯔꯦ꯫ ꯑꯗꯒꯤ ꯉꯁꯥꯏ ꯈꯣꯡꯖꯪꯁꯤ ꯀꯃꯥꯏꯅ ꯇꯧꯁꯤꯒꯦ? ꯆꯪꯁꯤꯟꯈꯤꯁꯤꯔꯥ, ꯂꯦꯞꯁꯤꯔꯥ ꯍꯥꯏꯕꯗꯨ ꯃꯣꯏ ꯃꯊꯟꯇ ꯋꯥꯔꯦꯞ ꯂꯧꯔꯔꯣꯏ ꯍꯥꯏꯔꯦ꯫ ꯇꯥꯡ 29ꯁꯤ ꯍꯪꯆꯤꯠꯅꯤ꯫ ꯍꯪꯆꯤꯠꯁꯤꯗ ꯃꯤꯌꯥꯝꯒꯤ ꯃꯤꯐꯝ ꯑꯃ ꯐꯝꯒꯅꯤꯅ ꯍꯥꯏꯔꯦ꯫ ꯑꯗꯨꯒ ꯃꯗꯨꯗ ꯈꯟꯅꯅꯤꯅ ꯍꯥꯏ꯫ ꯑꯗꯨꯒ ꯇꯥꯡ 29ꯁꯤ ꯃꯁꯦꯝ ꯑꯣꯏꯗꯧ ꯃꯥꯜꯂꯦ꯫ ꯑꯗꯨ ꯑꯣꯏꯔꯒꯗꯤ ꯃꯣꯏ ꯍꯌꯦꯡ ꯂꯥꯛꯀꯗ꯭ꯔꯥ, ꯍꯪꯆꯤꯠ ꯂꯥꯛꯀꯗ꯭ꯔꯥ, ꯑꯅꯤꯁꯤꯗ ꯌꯧꯔꯛꯑꯅꯤꯗꯅ꯫ ꯌꯧꯔꯀꯥꯟꯗ ꯈꯪꯉꯅꯤ꯫ ꯑꯗꯨꯗꯤ ꯃꯦꯃꯣꯔꯦꯟꯗꯝ ꯃꯣꯏꯅ ꯄꯤꯕꯗꯨꯁꯨ ꯄꯕ꯭ꯂꯤꯛ ꯑꯣꯏꯔꯛꯀꯅꯤ꯫ Then ꯃꯤꯌꯥꯝꯁꯨ, ꯍꯧꯖꯤꯛ ꯁꯥꯎꯅꯔꯤꯕ ꯃꯌꯥꯝꯁꯨ ꯃꯐꯝꯗꯨꯗ ꯂꯥꯛꯑꯀꯥꯟꯗ ꯀꯔꯤꯅꯣ ꯀꯔꯤꯅꯣ ꯍꯥꯏꯕ ꯇꯥꯟꯅꯕ ꯌꯥꯔꯅꯤ꯫ ꯀꯔꯤꯅꯣꯗ ꯉꯁꯥꯏꯒꯤ ꯀꯣꯀꯣꯃꯤꯅ ꯆꯪꯉꯤꯁꯤ ꯂꯅꯥꯏꯒꯤ ꯋꯥ ꯀꯩꯁꯨ ꯅꯠꯇꯦꯕ꯫ ꯃꯣꯏꯒꯤ ꯂꯧꯔꯤ ꯌꯨꯝꯐꯝꯒꯤ ꯋꯥ ꯁꯨꯡꯅꯠ ꯅꯠꯇꯦ꯫ ꯃꯤꯌꯥꯝꯒꯤꯅꯦꯕ꯫ ꯑꯗꯒꯤ ꯃꯤꯌꯥꯝꯅ ꯋꯥꯔꯤꯁꯨ ꯂꯩꯕꯥꯛꯀꯤꯅꯦꯕ꯫ ꯑꯗꯨꯒ ꯃꯅꯤꯄꯨꯔ ꯒꯚꯔꯟꯃꯦꯟꯠꯅ ꯍꯣꯠꯅꯔꯤꯁꯤꯁꯨ ꯃꯤꯌꯥꯝꯒꯤ ꯑꯄꯥꯝꯕ, ꯃꯣꯏꯁꯨ ꯃꯤꯌꯥꯝ ꯑꯣꯏꯅꯀꯣ, ꯃꯅꯤꯄꯨꯔꯒꯤ ꯃꯌꯥꯝ ꯄꯨꯝꯅꯃꯛꯁꯤꯡꯁꯦ ꯑꯃꯠꯇꯅꯦꯕ ꯄꯣꯠꯁꯦ꯫ ꯑꯗꯨꯅ ꯋꯥꯔꯧꯔꯤꯗꯨꯅ ꯋꯥꯔꯧꯐꯝꯗꯨ ꯊꯣꯛꯑꯦ꯫ ꯀꯩꯅꯣꯗ ꯉꯁꯥꯏꯒꯤ ꯆꯦ ꯑꯃꯅ ꯃꯑꯣꯡ ꯆꯨꯝꯗꯅ ꯍꯟꯗꯣꯛꯄꯒꯤ ꯄꯣꯠ ꯑꯃ ꯎꯔꯕꯅꯤꯅ ꯃꯤꯅ ꯂꯥꯟꯅ ꯂꯧꯅꯕ ꯃꯆꯥꯛꯇꯨ ꯑꯣꯏꯍꯟꯕꯅꯦꯕ ꯄꯣꯠꯇꯣ꯫ ꯑꯗꯣ ꯍꯧꯖꯤꯛ ꯈꯣꯡꯐꯝꯗꯤ ꯍꯟꯗꯣꯛꯑꯦꯗꯤ ꯃꯣꯏ ꯀꯩꯁꯨ ꯍꯥꯏꯗꯦ, ꯃꯦꯗꯤꯌꯥꯗ ꯑꯝꯇ ꯍꯥꯏꯗꯦ꯫ ꯉꯁꯤꯁꯨ ꯑꯗꯨꯝ ꯍꯥꯏꯗꯦ꯫ ꯑꯗꯒꯤ ꯁꯉꯥꯏ ꯐꯦꯁꯇꯤꯚꯦꯜꯒꯤ ꯊꯧꯔꯝꯁꯨ ꯑꯗꯨꯝ ꯉꯥꯏꯔꯦ, ꯁ꯭ꯇꯣꯜ ꯍꯥꯡꯉꯤꯕ ꯃꯔꯤ ꯃꯉꯥ ꯍꯥꯡꯖꯔꯤꯗꯨꯁꯨ ꯈꯨꯂꯥꯡ ꯀꯧꯗꯦꯅ ꯍꯥꯏ꯫ ꯑꯗꯨꯗꯤ ꯃꯣꯏꯒꯤ ꯕꯣꯏꯀꯣꯠꯁꯤ ꯃꯥꯏ ꯄꯥꯛꯏꯕꯅꯦꯕ꯫ ꯑꯗꯨꯅ ꯑꯁꯥꯎꯕ ꯃꯌꯥꯝꯗꯨ ꯐꯥꯊꯔꯒ ꯑꯩꯈꯣꯏꯒꯤ ꯏꯔꯝꯗꯝ, ꯑꯩꯈꯣꯏꯒꯤ ꯏꯔꯩꯄꯥꯛ ꯍꯥꯏꯇꯥꯔꯦꯀꯣ, ꯃꯅꯤꯄꯨꯔꯁꯦ, ꯃꯁꯤꯗꯤ ꯀꯟꯗꯕ ꯌꯥꯗꯦ꯫ ꯀꯟꯗꯕ ꯌꯥꯗꯕꯅꯤꯅ ꯂꯨꯆꯤꯡꯕꯁꯨ ꯂꯩꯇꯕ ꯌꯥꯗꯦ꯫ ꯑꯗꯨꯅ ꯃꯈꯣꯏꯗ ꯐꯖꯅ ꯊꯥꯖꯕ ꯄꯤꯔꯀꯥꯟꯗ ꯃꯣꯏꯅ ꯁꯣꯏꯔꯤꯗꯨꯅ ꯁꯤꯅꯤ ꯍꯥꯏꯕ, ꯑꯗꯨ ꯂꯥꯜꯂꯤꯕꯗꯨꯅ ꯁꯤꯅꯤ, ꯃꯇꯨꯡꯗꯗꯤ ꯁꯨꯃꯥꯏꯅ ꯇꯧꯅꯁꯤꯀꯣ ꯍꯥꯏꯁꯦ ꯉꯁꯥꯏꯒꯤ ꯇꯥꯡ 29ꯒꯤ ꯃꯤꯐꯝꯁꯦ ꯃꯁꯤꯗ ꯐꯣꯡꯗꯣꯛꯄꯤꯌꯣꯅ ꯑꯩ ꯍꯥꯏꯖꯅꯤꯡꯉꯤ꯫ ꯌꯥꯝ ꯐꯖꯕ ꯇꯣꯉꯥꯟ ꯇꯣꯉꯥꯟꯕ ꯄꯦꯅꯦꯂꯤꯁ ꯑꯍꯨꯝꯒꯤ ꯃꯣꯠ ꯊꯝꯕꯤ꯫ ꯑꯩ ꯃꯔꯛꯁꯤꯗ ꯑꯩ ꯑꯇꯦꯟꯕ ꯕ꯭ꯔꯦꯛ ꯑꯝꯇ ꯂꯧꯖꯒꯦ꯫ ꯕ꯭ꯔꯦꯛꯀꯤ ꯃꯇꯨꯡꯗ ꯑꯩꯈꯣꯏ ꯄꯕ꯭ꯂꯤꯛ ꯃꯤꯇꯤꯡ ꯇꯧꯕꯁꯤꯗ ꯀꯔꯤ ꯑꯣꯏꯔꯛꯄ ꯌꯥꯔꯤ, ꯅꯠꯇ꯭ꯔꯒ ꯑꯦꯖꯤꯇꯦꯁꯟꯁꯤ ꯃꯣꯏ ꯍꯥꯟꯅ ꯑꯗꯨꯝ ꯆꯠꯊꯅꯤ ꯍꯥꯏꯔꯤ, ꯑꯗꯨꯒ ꯁꯉꯥꯏ ꯐꯦꯁꯇꯤꯚꯦꯜꯁꯨ ꯍꯧꯖꯤꯛ ꯍꯧꯖꯤꯛ ꯕꯣꯏꯀꯣꯠ ꯇꯧꯔꯤꯕꯁꯤꯒꯤ ꯋꯥꯐꯝꯗꯨ ꯅꯩꯅꯖꯒꯦ꯫ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯑꯃꯨꯛ ꯍꯟꯖꯔꯛꯀꯦ꯫ This November, we invite you to the home of the Sangai. Listen to the call of the waters of Loktak and experience the beauty of the Shirui. Come visit the land where polo originated, where tradition is celebrated and history is never forgotten. At Hapta Kangjeibung, Keibul Lamjao, Mao and Lamboi Khongnangkhong. We invite you to come celebrate with us the Sangai Festival 2019. See you at the Sangai Festival. ꯕ꯭ꯔꯦꯛꯀꯤ ꯃꯇꯨꯡꯗ ꯃꯌꯥꯝ ꯇꯔꯥꯝꯅ ꯑꯣꯛꯆꯔꯤ꯫ ꯑꯩ ꯑꯩꯒꯥꯗ ꯑꯃꯨꯛ ꯂꯥꯛꯆꯒꯦ꯫ ꯑꯩꯒꯥ, ꯃꯔꯨꯑꯣꯏꯅ ꯍꯧꯖꯤꯛ ꯇꯣꯉꯥꯟ ꯇꯣꯉꯥꯟꯕ ꯑꯩꯈꯣꯏꯒꯤ ꯀꯣꯀꯣꯃꯤ ꯀꯥꯡꯕꯨꯅ ꯍꯣꯝ ꯃꯤꯅꯤꯁꯇꯔ ꯎꯅꯕ ꯃꯐꯝꯁꯤꯗ ꯇꯣꯉꯥꯟ ꯇꯣꯉꯥꯟꯕ ꯄꯦꯅꯦꯜꯁꯤꯡꯒꯤ ꯃꯣꯠ ꯊꯝꯕꯤꯔꯦ꯫ ꯍꯧꯖꯤꯛ ꯂꯥꯛꯏꯕ ꯋꯥꯍꯪꯗꯤ ꯑꯩꯈꯣꯏ ꯍꯧꯖꯤꯛ ꯀꯣꯀꯣꯃꯤꯅ ꯍꯥꯟꯅꯒꯤ ꯆꯪꯁꯤꯟꯕ ꯈꯣꯡꯖꯪ ꯑꯩꯈꯣꯏ ꯆꯦꯛꯁꯤꯟ ꯃꯤꯐꯝ, ꯑꯗꯨꯒ ꯃꯩꯔꯥ ꯔꯦꯂꯤ, ꯑꯦꯖ ꯋꯦꯜ ꯑꯦꯖ ꯑꯩꯈꯣꯏ ꯍꯧꯖꯤꯛ ꯁꯉꯥꯏ ꯐꯦꯁꯇꯤꯚꯦꯜꯁꯤ ꯑꯗꯨꯝ ꯕꯣꯏꯀꯣꯠ ꯇꯧꯔꯤ ꯍꯥꯏꯕꯁꯤꯅꯤ꯫ ꯂꯧꯔꯛꯏꯕ ꯐꯤꯔꯦꯞꯁꯦ, ꯀꯣꯀꯣꯃꯤꯒꯤ ꯐꯤꯔꯦꯞꯁꯤꯗ ꯑꯩꯒꯥꯒꯤ ꯑꯣꯏꯕ ꯀꯔꯤ ꯑꯣꯄꯤꯅꯤꯌꯟ ꯂꯩꯕꯤ, ꯑꯗꯨꯁꯨ ꯑꯃꯨꯛ ꯊꯝꯕꯤꯌꯨ꯫ ꯍꯧꯖꯤꯛ ꯑꯩꯈꯣꯏꯒꯤ ꯀꯣꯀꯣꯃꯤ ꯍꯥꯏꯔꯤꯁꯤ ꯑꯣꯔꯒꯅꯥꯏꯖꯦꯁꯟ ꯃꯌꯥꯝ ꯄꯨꯜꯂꯦꯔꯀꯥꯟꯗ ꯁꯦꯝꯕꯅꯤꯅ ꯃꯣꯏꯁꯨ ꯌꯥꯝ ꯋꯥꯒꯅꯤ꯫ ꯃꯔꯝꯗꯤ ꯌꯥꯝꯅ ꯁꯥꯡꯅ ꯃꯁꯤ ꯃꯔꯥ ꯇꯥꯅ ꯆꯍꯤ ꯀꯌꯥ ꯑꯃꯒꯤ ꯃꯃꯥꯡꯗꯒꯤ ꯂꯩꯔꯛꯄ ꯄꯣꯠ ꯅꯠꯇꯦ꯫ ꯏꯁꯨꯁꯤꯗꯩꯗ ꯇꯉꯥꯏ ꯐꯗꯅ ꯄ꯭ꯔꯖꯥꯒꯤ ꯂꯩꯔꯤꯕ ꯃꯤꯌꯥꯝꯒꯤ ꯑꯣꯏꯔꯤꯕ ꯏꯍꯨꯜꯁꯦ ꯈꯪꯉꯀꯥꯟꯗ, ꯃꯁꯤ ꯃꯣꯏ ꯑꯇꯩ ꯑꯇꯩ ꯐꯤꯜ ꯀꯌꯥꯗ, ꯏꯁꯨ ꯀꯌꯥꯗ ꯃꯁꯤ ꯇꯧꯔꯀꯥꯟꯗ, ꯍꯥꯏꯔꯤꯕ ꯀꯥꯡꯕꯨꯁꯤꯅ ꯃꯌꯥꯝꯁꯤꯒꯤ ꯂꯩꯔꯤꯁꯤꯗ ꯍꯧꯖꯤꯛꯀꯤ ꯇꯦꯔꯤꯇꯣꯔꯤꯌꯦꯜ ꯏꯟꯇꯤꯒ꯭ꯔꯤꯇꯤꯒꯤ ꯁꯤꯗꯩꯗ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯔꯣꯏ ꯍꯥꯏꯅ ꯍꯥꯏꯔꯀꯥꯟꯗ, ꯑꯩꯈꯣꯏ ꯃꯅꯨꯡꯁꯤꯗ ꯌꯦꯟꯕꯤꯒꯤ ꯃꯕꯨꯛ ꯃꯅꯨꯡꯗ ꯌꯥꯎꯕ ꯌꯦꯔꯨꯝꯗꯧꯅ ꯅꯣꯡꯃꯗꯤ ꯁꯣꯏꯅ ꯊꯣꯔꯛꯑꯗꯧꯕ ꯃꯑꯣꯡꯗ ꯃꯁꯤ ꯎꯔꯛꯄꯗꯒꯤ ꯂꯩꯄꯥꯛꯀꯤ ꯄꯨꯂꯞꯅ ꯃꯌꯥꯝꯁꯤ ꯍꯧꯕꯗꯤ ꯌꯥꯗꯕꯅꯤꯅ, ꯀꯔꯤꯒꯨꯝꯕ ꯁ꯭ꯇꯤꯌꯔꯤꯡ ꯀꯃꯤꯇꯤ ꯑꯃꯗꯤ ꯂꯩꯇꯕ ꯌꯥꯗꯅ ꯍꯥꯏꯔꯤꯕꯁꯤꯅꯤ ꯀꯣꯀꯣꯃꯤ ꯍꯥꯏꯔꯤꯁꯦ꯫ ꯑꯗꯨꯅ ꯃꯣꯏꯒꯤꯁꯨ ꯀꯣꯑꯣꯔꯗꯤꯅꯦꯁꯟ ꯇꯧꯕ ꯍꯥꯏꯁꯦ ꯌꯥꯝ ꯂꯨꯕ ꯄꯣꯠ ꯑꯃꯅꯤ꯫ ꯈ꯭ꯋꯥꯏꯗꯒꯤ ꯂꯨꯔꯤꯕꯗꯤ ꯁꯤꯒꯨꯝꯕ ꯄꯣꯂꯤꯇꯤꯀꯦꯜ ꯏꯁꯨ ꯑꯃꯗ, ꯑꯗꯩ ꯑꯃꯅ ꯁꯔꯀꯥꯔꯒꯤꯁꯨ ꯉꯝꯅꯅꯕ ꯍꯣꯠꯅꯕ, ꯃꯌꯦꯛꯀꯤꯗꯤ ꯁꯔꯀꯥꯔꯅ ꯂꯤꯗ ꯇꯧꯅ ꯇꯧꯒꯗꯧꯕ ꯄꯣꯠꯁꯤꯗ ꯑꯩꯈꯣꯏꯒꯤ ꯁꯔꯀꯥꯔꯁꯤ ꯃꯌꯥꯝ ꯑꯃ ꯈꯪꯕꯤꯔꯤꯗꯨꯉꯥꯏ, ꯃꯈꯣꯏꯒꯤ ꯃꯊꯧ ꯆꯤꯟꯕ ꯈꯪꯗꯦ, ꯃꯣꯏ ꯃꯅꯨꯡꯒꯤ ꯋꯥ ꯈꯪꯗꯦ, ꯑꯃ ꯈꯪꯗꯦ, ꯚꯥꯔꯠ ꯁꯔꯀꯥꯔꯅ ꯍꯥꯏꯔꯤꯕ ꯄꯣꯠꯇꯣ ꯃꯗꯩꯗ ꯃꯣꯏ ꯑꯗꯨꯝ his master ꯚꯣꯏꯁꯀꯤ ꯚꯥꯞꯇ ꯑꯥꯗꯒꯤ ꯍꯥꯏꯔꯛꯏꯗꯣ ꯑꯩꯈꯣꯏ ꯄ꯭ꯔꯖꯥꯗ ꯃꯁꯤ ꯔꯤꯂꯦ ꯇꯧꯔꯀꯥꯟꯗ ꯅꯝꯗꯅ ꯊꯥꯖꯍꯟꯅꯅꯕ, ꯌꯥꯅꯅꯕ ꯈꯣꯠꯄ, ꯁꯤꯚꯤꯜ ꯁꯣꯁꯥꯏꯇꯤ ꯑꯣꯔꯒꯅꯥꯏꯖꯦꯁꯟꯗ ꯈꯪꯗꯦ, ꯄ꯭ꯔꯖꯥ ꯃꯤꯌꯥꯝꯗ ꯈꯪꯗꯦ, ꯑꯃꯗ ꯈꯪꯗꯦ, ꯑꯥꯗꯒꯤ ꯍꯥꯏꯔꯛꯏꯕꯗꯨ ꯑꯃꯨꯛ ꯑꯁꯤꯗ ꯔꯤꯂꯦ ꯇꯧꯔꯀꯥꯟꯗ ꯊꯥꯖꯅꯕ ꯍꯣꯠꯅꯗꯅ ꯑꯗꯨꯝ ꯂꯩꯕ, ꯃꯣꯏꯅ ꯀꯩꯗꯧꯔꯤꯒꯦ ꯁꯤꯃꯗꯤ ꯈꯪꯗꯕ꯫ ꯑꯗꯨꯅ ꯃꯗꯨꯒꯤ ꯐꯤꯕꯝꯁꯤꯗ ꯑꯃꯨꯛꯁꯨ BJP ꯍꯥꯏꯔꯤꯕꯁꯤꯗꯤ ꯁꯦꯟꯇꯔꯅ ꯀꯔꯤꯒꯨꯝꯕ ꯀꯩꯅꯣꯝ ꯇꯧꯔꯁꯨ ꯃꯤ ꯑꯃ ꯑꯗꯨꯝ ꯏꯟꯅꯔꯦꯔꯒ ꯒꯣꯔꯃꯦꯟꯒꯤ ꯊꯕꯛꯁꯤꯗ ꯑꯗꯨꯝ ꯌꯥꯎꯔꯦꯔꯒ ꯍꯧꯖꯤꯛꯁꯨ ꯑꯗꯨꯒ ꯑꯦꯗꯚꯥꯏꯖꯔꯒ ꯍꯥꯏꯔꯤꯁꯦ ꯑꯥꯗꯒꯤ ꯂꯥꯛꯄ ꯁꯦꯊꯤ ꯑꯃ ꯂꯩꯔꯤꯑꯕ꯫ ꯁꯨꯃꯥꯏꯅ ꯇꯧꯗꯅ ꯃꯈꯣꯏꯁꯦ ꯑꯗꯨꯝ ꯈꯨꯠ ꯁꯝꯃꯒ ꯃꯈꯣꯡꯁꯦ ꯄꯥꯏꯔꯒ ꯑꯗꯨꯝ ꯁꯦꯟꯅꯔꯒ ꯂꯩꯕꯅꯤ꯫ ꯑꯗꯨꯅ ꯁꯤꯒꯤ ꯒꯣꯔꯃꯦꯟꯁꯤꯁꯨ ꯑꯁꯣꯝꯗꯒꯤ ꯁꯨꯝ ꯁꯦꯟꯅꯔ ꯂꯩꯕꯅꯤꯅ ꯑꯉꯥꯡꯁꯦ ꯆꯠꯆꯒꯦꯅ ꯇꯧꯕ ꯃꯇꯝꯗ ꯑꯗꯨꯝ ꯆꯠꯄ ꯌꯥꯗꯕ, ꯑꯗꯨꯝ ꯃꯈꯨꯠ ꯁꯝꯃꯒ ꯑꯗꯨꯝ ꯇꯧꯕ꯫ ꯁꯤꯒꯨꯝꯕ ꯁꯔꯀꯥꯔ ꯃꯈꯜ ꯑꯃ ꯑꯣꯏꯅ ꯃꯣꯏꯁꯨ ꯌꯥꯝ ꯋꯥꯕ꯫ ꯑꯗꯨꯅ ꯁꯔꯀꯥꯔꯁꯤꯅ ꯇꯧꯔꯛꯇꯗꯅ ꯄ꯭ꯔꯖꯥꯒꯤ ꯃꯤꯍꯨꯠ ꯑꯣꯏꯅ ꯃꯍꯨꯠ ꯁꯤꯜꯂꯦꯔꯀꯥꯟꯗ ꯇꯧꯔꯛꯄ ꯄꯣꯠꯅꯤ꯫ ꯃꯁꯤꯗ ꯁꯉꯥꯏ ꯐꯦꯁꯇꯤꯚꯦꯜ ꯍꯥꯏꯕ ꯑꯃ ꯇꯧꯔꯛꯄꯁꯤꯗ ꯂꯩꯄꯥꯛꯀꯤ ꯆꯥꯎꯔꯕ ꯏꯁꯨ ꯑꯩꯈꯣꯏꯒꯤ ꯃꯌꯥꯝ ꯑꯃ ꯂꯩꯔꯤꯉꯩ ꯃꯅꯨꯡꯗ ꯍꯧꯖꯤꯛꯀꯤ ꯂꯩꯔꯤꯕꯁꯤꯗ ꯍꯧꯖꯤꯛ ꯀꯦꯕ ꯑꯃꯨꯛ ꯊꯥꯡꯖꯤꯜꯂꯛꯏꯕꯅꯤꯀꯣ꯫ ꯀꯦꯕ ꯑꯃꯨꯛ ꯊꯥꯡꯖꯤꯜꯂꯛꯏꯕꯅꯤ꯫ ꯀꯦꯕꯁꯤ ꯍꯟꯗꯛꯀꯤ ꯂꯩꯔꯤꯕ ꯁꯦꯁꯟ ꯍꯧꯖꯤꯛ ꯃꯅꯨꯡꯗ ꯇꯧꯔꯤꯁꯤꯗꯩꯗ ꯁꯣꯏꯗꯅ ꯄꯥꯁ ꯇꯧꯅꯤ ꯍꯥꯏꯕꯒꯤ ꯗꯤꯇꯔꯃꯤꯅꯦꯁꯟ ꯑꯃꯗꯤ ꯍꯧꯖꯤꯛꯀꯤ ꯂꯩꯔꯤꯕ ꯁꯔꯀꯥꯔꯁꯤꯒꯤ ꯂꯩꯔꯤꯕꯅꯤ꯫ ꯑꯗꯨ ꯃꯈꯣꯏꯒꯤ ꯈꯨꯗꯣꯡꯆꯥꯕ ꯌꯦꯡꯉꯀꯥꯟꯗ ꯁꯣꯏ ꯄꯨꯊꯣꯔꯛꯀꯗꯧꯔꯤꯕꯅꯤ꯫ ꯈꯨꯗꯣꯡꯆꯥꯗ꯭ꯔꯒꯅ ꯑꯃ ꯑꯣꯏꯔꯦ, ꯃꯗꯨ ꯐ꯭ꯌꯨꯆꯔ ꯀꯣꯔꯁꯅꯤ꯫ ꯑꯗꯨꯅ ꯍꯧꯖꯤꯛ ꯂꯥꯛꯏꯕꯁꯤ ꯁꯉꯥꯏ ꯐꯦꯁꯇꯤꯚꯦꯜ ꯑꯁꯤꯒꯤ ꯑꯣꯏꯅ ꯑꯩꯈꯣꯏꯒꯤ ꯏꯁꯨꯁꯦ ꯂꯣꯏꯅꯃꯛ ꯁꯉꯥꯏ ꯐꯦꯁꯇꯤꯚꯦꯜꯗ ꯊꯩꯗꯣꯛꯄꯗꯧꯅ ꯇꯧꯔꯛꯄꯁꯦ, ꯃꯁꯤ ꯌꯥꯝ ꯅꯨꯡꯉꯥꯏꯇꯕ꯫ ꯑꯗꯣ ꯁꯉꯥꯏ ꯐꯦꯁꯇꯤꯚꯦꯜ ꯍꯥꯏꯕꯁꯤꯒꯤꯗꯃꯛꯇ ꯗꯤꯜꯂꯤ ꯆꯠꯂꯤꯕ꯭ꯔꯥ, ꯁꯉꯥꯏ ꯐꯦꯁꯇꯤꯚꯦꯜꯒꯤꯗꯃꯛꯇ ꯑꯩꯈꯣꯏ ꯁ꯭ꯋꯥꯏꯗ ꯌꯩꯊꯣꯛꯏ ꯌꯩꯊꯣꯛꯇꯦꯅ ꯑꯩꯈꯣꯏ ꯈꯠꯅꯕ, ꯑꯩꯗꯤ ꯃꯁꯤꯒꯤ ꯋꯥꯐꯝꯁꯤꯗꯤ ꯑꯩꯈꯣꯏꯒꯤ ꯂꯣꯀꯦꯜ ꯏꯁꯨꯅꯤ, ꯃꯁꯤꯗꯤ ꯌꯥꯝꯅ ꯑꯩꯗꯤ ꯆꯥꯎꯊꯣꯛꯍꯟꯅꯤꯡꯗꯦ꯫ ꯍꯧꯖꯤꯛ ꯑꯩꯈꯣꯏ ꯇꯁꯦꯡꯅ ꯍꯥꯏꯔꯕꯗ ꯕꯣꯏꯀꯣꯠ ꯇꯧꯔꯤꯕ ꯄ꯭ꯔꯖꯥꯅ꯫ ꯃꯤꯑꯣꯏꯕꯁꯦ ꯈꯤꯇꯪ ꯆꯠꯄꯗꯒꯤ ꯇꯨꯕ ꯌꯥꯏ, ꯈꯨꯗꯤ ꯊꯤꯕ ꯌꯥꯏ꯫ ꯑꯗꯨꯃꯥꯏꯅ ꯇꯧꯅ ꯑꯩꯈꯣꯏꯒꯤ ꯈꯤꯇꯪ ꯁ꯭ꯇꯦꯞ ꯑꯃ ꯈꯤꯇꯪ ꯀꯩꯅꯣ ꯇꯧꯕ ꯃꯇꯝꯗ ꯃꯗ ꯌꯥꯝ ꯊꯤꯅ ꯑꯩꯈꯣꯏ ꯍꯨꯟꯗꯅ ꯈꯣꯠꯇꯅ ꯀꯣꯀꯣꯃꯤꯗ ꯇꯧꯕꯁꯦ, ꯃꯁꯤ ꯑꯩꯈꯣꯏ ꯇꯧꯐꯝ ꯊꯣꯛꯇꯦ꯫ ꯃꯁꯤ ꯑꯩꯈꯣꯏ ꯃꯅꯨꯡꯒꯤ ꯑꯣꯏꯕ ꯏꯁꯥꯒꯤ ꯀꯩꯅꯣꯗ ꯈꯤꯇꯪ ꯑꯁꯣꯏꯕ ꯑꯃ ꯀꯔꯤꯒꯨꯝꯕ ꯑꯃ ꯇꯧꯕꯅꯤ ꯍꯥꯏꯅ ꯂꯧꯕ ꯌꯥꯏ꯫ ꯃꯁꯤ ꯌꯥꯝꯅ ꯃꯥꯏꯅꯔ ꯀꯩꯅꯣꯅꯤ꯫ ꯃꯣꯏ ꯂꯥꯛꯑꯀꯥꯟꯗ ꯍꯥꯏꯔꯅꯣ꯫ ꯑꯦꯅꯤꯋꯦ, ꯑꯩꯈꯣꯏ ꯌꯥꯝ ꯀꯟꯅ ꯅꯨꯡꯉꯥꯏ, ꯃꯥꯏ ꯄꯥꯛꯄ, ꯃꯤꯅꯗꯤ ꯌꯥꯝ ꯅꯨꯡꯉꯥꯏꯇꯦꯀꯣ, ꯐꯣꯔꯦꯅꯔꯁꯤꯡ ꯂꯥꯛꯄ ꯃꯇꯝꯗ ꯃꯣꯏꯒꯤ ꯑꯩꯈꯣꯏꯒꯤ ꯑꯇꯤꯊꯤ ꯁꯦꯕꯥ ꯍꯥꯏꯗꯣ, ꯑꯗꯨ ꯆꯞ ꯆꯥꯅ ꯇꯧꯕ ꯉꯝꯗꯕꯗꯨꯒꯤꯗꯤ ꯑꯩꯈꯣꯏꯁꯨ ꯅꯨꯡꯉꯥꯏꯇꯦ꯫ ꯇꯧꯗꯕꯨ ꯍꯟꯗꯛꯀꯤꯁꯤꯗ ꯈꯨꯗꯣꯡꯆꯥꯕ ꯑꯃꯗꯤ ꯐꯪꯉꯤ꯫ ꯐꯣꯔꯦꯅꯔꯁꯤꯡ ꯂꯥꯛꯄ ꯃꯇꯝꯗ ꯃꯅꯤꯄꯨꯔꯗ ꯁꯤꯒꯨꯝꯕ ꯃꯣꯏꯒꯤ ꯁ꯭ꯇꯦꯠꯀꯤꯗꯃꯛꯇ ꯏꯟꯇꯔꯦꯁꯇ ꯚꯥꯔꯠ ꯁꯔꯀꯥꯔꯅ ꯇꯧꯔꯤꯕ ꯐꯤꯔꯦꯞꯁꯤꯗ ꯃꯣꯏꯅ ꯌꯥꯅꯤꯡꯗꯕ ꯁꯤꯒꯨꯝꯕ ꯈꯔ ꯂꯩꯔꯦ ꯍꯥꯏꯕꯁꯦ, ꯚꯥꯔꯠꯀꯤ ꯋꯥꯡꯃꯗꯒꯤ ꯂꯥꯛꯏꯕ ꯁꯤꯒꯨꯝꯕ ꯑꯩꯈꯣꯏꯒꯤ ꯗꯦꯂꯤꯒꯦꯠ ꯍꯥꯏꯒꯗ꯭ꯔꯥ, ꯀꯔꯤ ꯍꯥꯏꯅꯤ, ꯚꯤꯖꯤꯇꯔꯁꯤꯡ, ꯇꯨꯔꯤꯁꯁꯤꯡꯁꯤꯅ, ꯑꯗꯒꯤ ꯑꯃꯅ ꯑꯩꯈꯣꯏꯒꯤ ꯁ꯭ꯇꯣꯜ ꯍꯥꯡꯒꯗꯧꯔꯤꯕ ꯃꯌꯥꯝꯁꯤꯅ ꯃꯥꯏ ꯃꯥꯒꯤ ꯀꯟꯇ꯭ꯔꯤꯗ ꯁꯣꯏ ꯍꯥꯏꯈ꯭ꯔꯅꯦꯕ꯫ ꯑꯗꯒꯤ ꯑꯃꯅ ꯑꯦꯝꯕꯦꯁꯦꯗꯔ ꯃꯌꯥꯝ ꯂꯥꯛꯑꯝꯃꯤꯕꯅꯤꯀꯣ꯫ ꯑꯗꯨ ꯑꯣꯏꯔꯕꯣꯏꯗꯤ ꯃꯁꯤꯗꯩꯁꯤꯗ ꯑꯩꯈꯣꯏꯒꯤ ꯃꯥꯂꯦꯝꯒꯤ ꯄꯥꯎ ꯌꯧꯕ ꯉꯝꯃꯣꯏꯗꯧꯕ ꯃꯌꯥꯝꯗꯣ ꯍꯟꯗꯛꯀꯤ ꯁꯤꯗꯩꯗ ꯕꯣꯏꯀꯣꯠꯁꯤꯗ ꯌꯧꯕ ꯉꯝꯃꯦ ꯍꯥꯏꯅ ꯈꯜꯂꯤ꯫ ꯃꯁꯤꯃꯛ ꯚꯥꯔꯠ ꯁꯔꯀꯥꯔꯗ ꯍꯟꯗꯛꯀꯤ ꯁꯤꯗꯩꯗ ꯑꯆꯧꯕ ꯃꯣꯏꯒꯤ ꯀꯩꯅꯣ ꯕ꯭ꯂꯣ ꯑꯃ ꯐꯪꯉꯦꯕ꯫ ꯃꯗꯨꯅꯤ ꯁ꯭ꯔꯤ ꯕꯤꯔꯦꯟꯒꯤ ꯁꯤꯗ ꯌꯥꯝꯅ ꯃꯥ ꯃꯁꯥ ꯑꯃꯨꯛ ꯆꯠꯇꯅ ꯁꯤ ꯃꯇꯥꯡꯁꯤꯗꯩꯗ ꯑꯦꯄꯣꯏꯟꯃꯦꯟꯀ ꯂꯧꯗꯅ ꯈꯣꯠꯇꯅ ꯇꯧꯔꯨꯔꯤꯁꯦ꯫ ꯑꯗꯨꯅ ꯕꯤꯔꯦꯟꯒꯤꯁꯨ ꯑꯩꯈꯣꯏꯅ ꯌꯥꯝ ꯐꯠꯇꯅ ꯂꯧꯕ ꯌꯥꯗꯦ, ꯃꯥꯒꯤ ꯍꯣꯠꯅꯖꯕꯗꯤ ꯍꯣꯠꯅꯩ꯫ ꯇꯧꯕꯇꯕꯨ ꯃꯥꯒꯤ ꯃꯄꯥꯡꯒꯜꯁꯦ ꯑꯗꯒꯤ ꯈꯨꯠ ꯁꯝꯕꯤꯔꯒ ꯁꯨꯝ ꯇꯧꯕ ꯁꯔꯀꯥꯔ ꯃꯥꯟꯕ ꯑꯃ ꯌꯥꯎꯕ, ꯃꯗꯨ ꯈꯛꯀꯤ ꯋꯥꯅꯤ꯫ ꯑꯗꯨꯅ ꯑꯩꯗꯤ ꯀꯣꯀꯣꯃꯤꯒꯤꯁꯦ ꯍꯟꯗꯛ ꯍꯜꯂꯛꯑꯀꯥꯟꯗ ꯍꯧꯖꯤꯛꯀꯤ ꯁ꯭ꯇꯦꯞꯁꯦ ꯀꯔꯤꯒꯨꯝꯕ ꯈꯔ ꯑꯩꯈꯣꯏ ꯁ꯭ꯋꯥꯏꯁꯤꯗ ꯄꯦꯟꯊꯣꯛꯄꯗꯤ ꯌꯥꯔꯣꯏꯅ ꯈꯜꯂꯤ꯫ ꯑꯗꯨꯒ ꯄ꯭ꯔꯖꯥꯒꯤ ꯃꯔꯛꯇ ꯅꯨꯡꯉꯥꯏꯅꯗꯕ, ꯄꯦꯟꯅꯗꯕ, ꯅꯠꯇ꯭ꯔꯒ ꯑꯩꯈꯣꯏꯒꯤ ꯁꯝꯅ ꯍꯥꯏꯔꯕꯗ ꯀꯔꯤꯒꯨꯝꯕ ꯈꯔ ꯁꯣꯏꯈ꯭ꯔꯕ ꯑꯣꯏꯗꯤ, ꯑꯦꯅꯤ ꯑꯩꯈꯣꯏꯅ ꯑꯟꯗꯣꯂꯟ ꯇꯧꯔꯛꯄ ꯃꯇꯝꯗ ꯁꯣꯏꯈꯤꯕ ꯉꯥꯡꯈꯤꯕ ꯄꯨꯝꯅꯃꯛꯁꯦ ꯑꯃꯨꯛ ꯑꯃꯨꯛ ꯄꯣꯁ ꯃꯣꯔꯇꯦꯝ ꯍꯥꯏꯅ ꯑꯃ ꯇꯧꯏ꯫ ꯄꯣꯁ ꯃꯣꯔꯇꯦꯝ ꯇꯧꯔꯀꯥꯟꯗ, "ꯑꯣ, ꯁꯤꯗꯤ ꯁꯣꯏꯈ꯭ꯔꯦ, ꯁꯤ ꯇꯧꯈ꯭ꯔꯦ, ꯁꯤ ꯇꯧꯈ꯭ꯔꯦꯁꯦ" ꯃꯤꯌꯥꯝꯒꯤ ꯄꯣꯠꯇꯨꯗ ꯈꯨꯗꯛꯇ ꯍꯦꯛꯇ ꯇꯧꯕꯁꯦ, ꯃꯁꯤꯃꯁꯨ ꯑꯩꯈꯣꯏ ꯐꯠꯇꯕ ꯈꯔꯁꯨ ꯂꯩ꯫ ꯃꯔꯝꯗꯤ ꯀꯅꯥꯒꯨꯝꯕ ꯑꯩꯈꯣꯏꯒꯤ ꯌꯥꯝꯅ ꯁꯥꯎꯒꯟꯕ, ꯐꯤꯡꯕ ꯀꯥꯡꯕꯨ ꯈꯔꯅ ꯄ꯭ꯂꯦꯠꯐꯣꯝꯗꯒ ꯆꯣꯡꯈꯠꯂꯒ ꯍꯦꯛꯇ ꯇꯧꯕ ꯈꯣꯠꯄ ꯈꯔ ꯁꯝꯋꯦꯌꯔꯗ ꯑꯩꯈꯣꯏ ꯊꯦꯡꯅꯈ꯭ꯔꯦꯕ꯫ ꯃꯁꯤꯅ ꯑꯩꯈꯣꯏꯒꯤ ꯇꯤꯚꯤ ꯆꯦꯅꯦꯜꯗꯒ ꯑꯩꯈꯣꯏ ꯂꯥꯏꯚꯀ ꯊꯥꯔꯒ ꯇꯧꯕ ꯈꯣꯠꯄꯁꯦ, ꯃꯁꯤꯅ ꯑꯇꯣꯞꯄ ꯃꯤꯗ ꯌꯥꯝ ꯅꯨꯡꯉꯥꯏꯇꯕ, ꯑꯗꯒꯤ ꯆꯧꯀ꯭ꯔꯤꯒ ꯊꯥꯡꯒꯠꯅꯗꯅ, ꯑꯗꯒꯤ ꯐꯥꯅꯗꯅꯒ ꯇꯧꯕꯁꯦ ꯎꯕ ꯌꯥꯎꯈ꯭ꯔꯦꯀꯣ, ꯗꯦꯕꯥꯡꯀꯣ꯫ ꯁꯤꯒꯨꯝꯕꯁꯦ ꯑꯩꯈꯣꯏꯒꯤ ꯃꯤꯐꯝ ꯑꯃ ꯇꯧꯕ ꯃꯇꯝꯗ ꯈꯔ ꯔꯤꯖꯥꯕ ꯇꯧꯕ, ꯈꯔ ꯆꯦꯛꯁꯤꯟꯕ ꯆꯪꯉꯤ꯫ ꯑꯗꯨꯒ ꯃꯗꯨ ꯍꯥꯏꯔꯦꯅ ꯃꯤꯁꯤꯡꯁꯦ ꯁ꯭ꯀ꯭ꯔꯤꯅꯤꯡ ꯇꯧꯗꯅ ꯑꯩꯈꯣꯏ ꯃꯤꯌꯥꯝꯒꯤ ꯃꯤꯐꯝ ꯑꯃꯗ ꯆꯪꯕ ꯌꯥꯗꯦ ꯈꯣꯠꯇꯦ ꯀꯥꯏꯁꯤꯁꯨ ꯌꯥꯝ ꯂꯨꯏ꯫ ꯑꯗꯨꯅ ꯑꯩꯈꯣꯏꯅ ꯁ꯭ꯇꯦꯞ ꯑꯅꯤ ꯑꯍꯨꯝ ꯊꯣꯛꯅ ꯈꯥꯏꯗꯣꯛꯑꯀꯥꯟꯗ ꯃꯤꯌꯥꯝꯒꯤ ꯃꯤꯐꯝꯁꯦ ꯐꯝꯒꯗꯧꯕꯁꯦ ꯈꯔ ꯀꯟꯅ ꯍꯦꯛꯇ ꯐꯝꯕꯁꯦ ꯃꯇꯝꯗꯤ 29 ꯍꯥꯏꯅ ꯂꯦꯞꯈ꯭ꯔꯤꯁꯦ꯫ ꯑꯩꯗꯤ ꯃꯁꯤ ꯌꯥꯝꯅ ꯑꯩꯈꯣꯏꯒꯤ ꯃꯤꯌꯥꯝꯒꯤ ꯃꯤꯐꯝꯗꯨ ꯇꯧꯔꯒꯗꯤ ꯄꯕ꯭ꯂꯤꯛ ꯃꯤꯇꯤꯡꯗ ꯔꯥꯖꯅꯤꯇꯤꯒꯤ ꯚꯣꯠ ꯈꯣꯝꯕꯒꯤ ꯀꯥꯡꯖꯩꯕꯨꯡꯗ ꯇꯧꯔꯒ ꯃꯌꯥꯝ ꯌꯥꯔꯦ ꯌꯥꯔꯦꯅ ꯈꯨꯕꯥꯛ ꯈꯨꯕꯗꯣ, ꯃꯁꯤꯗꯤ ꯍꯟꯗꯛꯀꯤꯗꯤ ꯇꯧꯗ ꯐꯩ ꯈꯜꯂꯤ꯫ ꯈꯔ ꯀ꯭ꯂꯣꯖ ꯗꯣꯔꯗ, ꯈꯔ ꯔꯤꯖꯥꯕ ꯑꯣꯏꯅ ꯇꯧꯔꯀꯥꯟꯗ ꯄꯨꯝꯅꯃꯛꯁꯦ ꯌꯥꯝꯅ ꯆꯦꯛꯁꯤꯟꯅ ꯃꯤꯌꯥꯝꯗ ꯄꯨꯊꯣꯛꯄ ꯍꯥꯏꯕꯁꯦ ꯃꯁꯤ ꯐꯩꯌꯦꯅ ꯈꯜꯂꯤ꯫ ꯑꯗꯨꯕꯨ ꯃꯣꯏꯅ ꯃꯇꯝ ꯂꯦꯞꯈ꯭ꯔꯦ 29ꯗ꯫ ꯑꯗꯨ ꯀꯗꯥꯏ ꯐꯥꯎꯕ ꯇꯧꯒꯗꯒꯦ ꯈꯪꯗꯦ꯫ ꯑꯗꯨꯒ ꯑꯩꯈꯣꯏ ꯇ꯭ꯔꯥꯟꯁꯄꯔꯦꯟ ꯑꯣꯏꯅ ꯀꯔꯤꯒꯨꯝꯕ ꯈꯔ ꯊꯣꯛꯍꯟꯅꯤꯡꯉꯤ꯫ ꯃꯅꯤꯄꯨꯔ ꯒꯣꯔꯃꯦꯟ, ꯑꯗꯨ ꯀꯣꯀꯣꯃꯤꯒꯤ ꯀꯥꯡꯕꯨ, ꯑꯗꯒꯤ ꯁꯦꯟꯇꯔꯒꯤ ꯀꯥꯡꯕꯨ, ꯑꯗꯨꯒ BJPꯒꯤ ꯀꯥꯡꯕꯨꯁꯨ ꯃꯣꯏ ꯄꯥꯔꯁꯣꯅꯦꯜꯂꯤ ꯏꯟꯇꯔꯦꯁ ꯌꯥꯎꯗꯅ ꯑꯥꯗ ꯖꯦꯅꯔꯦꯜ ꯁꯦꯀ꯭ꯔꯦꯇꯔꯤ ꯑꯃ ꯌꯥꯎꯔꯦ ꯍꯥꯏꯕꯅꯤꯅ BJPꯁꯨ ꯍꯧꯖꯤꯛꯇꯤ ꯇꯨꯃꯤꯟ ꯂꯩ ꯌꯥꯔꯔꯣꯏ꯫ ꯑꯗꯒꯤ ꯑꯩꯈꯣꯏ MLAꯁꯤꯡ ꯀꯩꯀꯩ ꯃꯌꯥꯝꯅꯤꯅ ꯍꯟꯗꯛꯇꯤ ꯌꯥꯔꯒꯗꯤ ꯄꯨꯟꯅ, ꯁꯤꯗ ꯄꯨꯟꯅ ꯆꯠꯂꯨꯔꯕꯅꯤꯅ ꯄꯨꯟꯅ ꯀꯔꯤ ꯇꯧꯕ ꯌꯥꯒꯦꯁꯦ, ꯃꯁꯤꯒꯤ ꯁ꯭ꯇꯦꯞꯁꯤ ꯂꯧꯍꯟꯖꯅꯤꯡꯉꯦꯅ ꯈꯜꯂꯤ꯫ ꯌꯥꯝ ꯐꯖꯕ ꯋꯥꯐꯝ ꯊꯝꯕꯤ꯫ ꯑꯩ ꯑꯣꯖꯥ ꯗꯦꯕ ꯂꯥꯛꯆꯒꯦ꯫ ꯑꯣꯖꯥ ꯗꯦꯕ, ꯃꯁꯤ ꯑꯩꯈꯣꯏ ꯇꯣꯉꯥꯟ ꯇꯣꯉꯥꯟꯕ ꯏꯁꯨꯁꯤꯡꯗ ꯑꯣꯖꯥꯁꯨ ꯂꯤꯗ ꯇꯧꯔꯒ ꯆꯠꯂꯒ ꯂꯥꯛꯄꯤꯕꯅꯤ꯫ ꯑꯩꯈꯣꯏ ꯍꯧꯖꯤꯛ ꯅꯤꯗ ꯑꯣꯐ the ꯑꯋꯥꯔꯁꯤ ꯀꯩꯅꯦꯅ ꯈꯜꯂꯤ? ꯍꯧꯖꯤꯛ ꯑꯩꯈꯣꯏ ꯇꯥꯡ 29ꯗ ꯀꯣꯀꯣꯃꯤꯅ ꯑꯩꯈꯣꯏ ꯃꯤꯐꯝ ꯑꯃ, ꯃꯤꯌꯥꯝꯒꯤ ꯃꯤꯐꯝ ꯐꯝꯅꯤ ꯍꯥꯏꯔꯤ꯫ ꯍꯧꯖꯤꯛ ꯀꯩꯅꯣ ꯇꯥꯛꯄꯤꯔꯤ, ꯑꯩꯈꯣꯏ ꯈꯔ ꯀ꯭ꯂꯣꯖ ꯗꯣꯔꯗ ꯐꯝꯃꯒ ꯌꯥꯝꯅ ꯑꯣꯄꯟ ꯑꯣꯏꯗꯕꯗ ꯇꯧꯁꯦ ꯍꯥꯏꯕꯁꯨ ꯍꯥꯏꯔꯤ꯫ ꯑꯗꯣ ꯑꯩꯈꯣꯏ ꯀꯔꯤ ꯇꯧꯕ ꯗꯔꯀꯥꯔ ꯑꯣꯏꯔꯤ? ꯃꯣꯏꯅ ꯄꯤꯔꯛꯏꯕ ꯑꯦꯁꯨꯔꯦꯟꯁꯁꯤꯅ ꯑꯩꯈꯣꯏ ꯄꯦꯟꯊꯣꯛꯑꯗ꯭ꯔꯥ? ꯀꯩ ꯇꯧꯕ ꯗꯔꯀꯥꯔ ꯑꯣꯏꯅ ꯊꯝꯕꯤ? ꯍꯧꯖꯤꯛ ꯑꯩꯈꯣꯏꯅ ꯌꯦꯡꯒꯗꯣꯏꯗꯤ ꯁꯉꯥꯏ ꯐꯦꯁꯇꯤꯚꯦꯜ ꯊꯤꯡꯕ ꯍꯥꯏꯕꯁꯤ ꯑꯦꯖ ꯑꯦ ꯄꯥꯔꯠ ꯑꯃ, ꯃꯨꯞꯃꯦꯟꯒꯤ ꯄꯥꯔꯠ ꯃꯆꯥ ꯑꯃꯈꯛꯅꯤ꯫ ꯃꯔꯝꯗꯤ ꯃꯅꯤꯄꯨꯔ ꯒꯚꯔꯟꯃꯦꯟꯅ ꯑꯩꯈꯣꯏ ꯄꯕ꯭ꯂꯤꯛꯅ ꯄꯥꯝꯃꯤꯕ, ꯑꯇꯣꯞꯄ ꯁ꯭ꯇꯦꯠꯀꯤ ꯆꯤꯐ ꯃꯤꯅꯤꯁꯇꯔꯁꯤꯡꯅ ꯂꯧꯔꯤꯕ ꯔꯣꯜ ꯁꯤ ꯌꯦꯡꯉꯀꯥꯟꯗ ꯑꯩꯈꯣꯏꯒꯤꯁꯤ ꯈꯤꯇꯪ ꯇꯞꯄꯤ ꯍꯥꯏꯕꯅꯤ꯫ ꯇꯞꯄꯩꯗꯃꯛꯇ ꯑꯩꯈꯣꯏꯒꯤ ꯈꯤꯇꯪ ꯊꯨꯖꯟꯅ ꯃꯍꯥꯛꯀꯤ ꯁ꯭ꯇꯦꯞꯁꯤ ꯈꯔ ꯐꯖꯅ, ꯏꯅꯤꯁꯤꯌꯦꯇꯤꯞꯁꯤ ꯈꯔ ꯐꯖꯅ ꯂꯧꯍꯟꯅꯤꯡꯕꯩꯗꯃꯛꯇ ꯑꯩꯈꯣꯏ ꯁꯉꯥꯏ ꯐꯦꯁꯇꯤꯚꯦꯜꯁꯤ ꯀꯩꯅꯣ ꯇꯧꯕꯅꯤ, ꯃꯁꯤ ꯊꯤꯡꯕꯅꯤ꯫ ꯑꯗꯨꯅ ꯁꯉꯥꯏ ꯐꯦꯁꯇꯤꯚꯦꯜ ꯊꯤꯡꯕꯁꯤꯅ ꯑꯩꯈꯣꯏꯒꯤ ꯒꯣꯜ ꯅꯠꯇꯦ, ꯑꯩꯈꯣꯏꯒꯤ ꯄꯥꯟꯗꯝ ꯅꯠꯇꯦꯕ꯫ ꯑꯩꯈꯣꯏꯒꯤ ꯄꯥꯟꯗꯝꯗꯤ ꯃꯅꯤꯄꯨꯔꯁꯤ ꯁꯦꯞ ꯇꯧꯕꯅꯤ꯫ ꯃꯅꯤꯄꯨꯔ ꯁꯦꯞ ꯇꯧꯕ ꯍꯥꯏꯕꯁꯤꯗ ꯃꯅꯤꯄꯨꯔꯗ ꯂꯩꯕ ꯀꯝꯃꯨꯅꯤꯇꯤ ꯃꯌꯥꯝꯁꯤꯡꯁꯤꯒ ꯅꯨꯡꯁꯤ ꯆꯥꯟꯅꯅ ꯐꯖꯅ ꯁ꯭ꯇꯦꯕꯜ ꯑꯣꯏꯅ ꯍꯥꯟꯅꯗꯒꯤ ꯂꯩꯔꯛꯄ ꯑꯗꯨꯒꯨꯝꯕ ꯐꯤꯕꯝꯗꯨꯗ ꯂꯩꯍꯟꯕꯁꯤꯒꯤꯗꯃꯛꯇ ꯑꯩꯈꯣꯏ ꯃꯨꯞꯃꯦꯟ ꯇꯧꯕꯅꯤ꯫ ꯀꯅꯥꯒꯨꯝꯕ ꯀꯝꯃꯨꯅꯤꯇꯤ ꯑꯃꯒꯤ ꯅꯠꯇ꯭ꯔꯒꯅ ꯒ꯭ꯔꯨꯞ ꯑꯃꯒꯤ ꯃꯥꯌꯣꯛꯇ ꯅꯠꯇꯦꯕ꯫ ꯑꯗꯨꯅ ꯁꯤꯒꯤ ꯐꯤꯕꯝꯁꯤꯗ ꯑꯩꯈꯣꯏꯅ ꯂꯧꯔꯤꯕ ꯔꯣꯜꯁꯦ ꯂꯩꯔꯤꯕ ꯀꯝꯃꯨꯅꯤꯇꯤ ꯃꯌꯥꯝꯁꯤꯡꯁꯤꯗꯁꯨ ꯍꯔꯠ ꯇꯧꯗꯕ, ꯑꯗꯨꯒ ꯑꯩꯈꯣꯏꯒꯤ ꯁ꯭ꯇꯦꯠꯀꯤ ꯂꯩꯔꯤꯕ ꯃꯥꯒꯤ ꯀꯩꯅꯣ ꯃꯌꯥꯝꯁꯤꯡꯁꯤ, ꯄꯋꯥꯔ ꯑꯣꯏꯔꯣ, ꯑꯗꯒꯤꯗꯤ ꯏꯟꯇꯤꯒ꯭ꯔꯤꯇꯤ, ꯇꯦꯔꯤꯇꯣꯔꯤ, ꯂꯝ ꯑꯣꯏꯔꯣ, ꯃꯤꯌꯥꯝ ꯑꯣꯏꯔꯣ, ꯃꯌꯥꯝꯁꯤꯡꯁꯤ ꯀꯥꯏꯗꯅ ꯄꯨꯕ ꯍꯥꯏꯕꯁꯤꯒꯤ ꯆꯞ ꯆꯥꯕ ꯀꯩꯅꯣꯁꯤ ꯊꯝꯃꯀꯥꯟꯗ ꯑꯩꯈꯣꯏꯅ ꯆꯪꯁꯤꯟꯒꯗꯧꯔꯤꯕ ꯃꯨꯞꯃꯦꯟꯁꯤ ꯌꯥꯝꯅ ꯂꯨꯕ ꯃꯨꯞꯃꯦꯟꯅꯦꯕ꯫ ꯑꯗꯨꯅ ꯈ꯭ꯋꯥꯏꯗꯒꯤ ꯃꯁꯤ 1997ꯗꯒꯤ ꯑꯩꯈꯣꯏꯁꯦ ꯃꯨꯞꯃꯦꯟꯁꯦ ꯍꯧꯈ꯭ꯔꯕꯅꯤ꯫ ꯑꯗꯨꯅ ꯃꯁꯤꯗꯩꯁꯤꯗ ꯀꯝꯃꯨꯅꯤꯇꯤ ꯃꯌꯥꯝꯁꯤꯡꯁꯤꯒꯤ ꯊꯃꯣꯏꯁꯨ ꯁꯣꯛꯍꯟꯗꯕ, ꯑꯗꯨꯒ ꯑꯩꯈꯣꯏ ꯃꯌꯥꯝꯁꯤꯡꯁꯤꯒꯤ ꯀꯥꯏꯍꯟꯅꯤꯡꯗꯕ ꯄꯣꯠꯁꯤꯁꯨ ꯀꯥꯏꯗꯅꯕ ꯍꯣꯠꯅꯕ ꯑꯁꯤ ꯑꯔꯥꯏꯕ ꯊꯕꯛꯇꯤ ꯅꯠꯇꯦ꯫ ꯍꯧꯖꯤꯛ ꯂꯣꯏꯁꯤꯟꯕꯒꯤ ꯇꯥꯡꯀꯛ ꯑꯃ ꯂꯥꯛꯄꯁꯦ ꯑꯩꯈꯣꯏ welcome ꯇꯧꯋꯤ, ꯃꯌꯥꯝ ꯂꯣꯏꯅꯃꯛ ꯇꯧꯅꯕ ꯉꯥꯛꯇꯅꯤ꯫ ꯂꯣꯏꯁꯤꯟꯕꯒꯤ ꯇꯥꯡꯀꯛ ꯁ꯭ꯋꯥꯏꯁꯤꯗꯅꯤ ꯊꯣꯛꯂꯛꯏꯕ ꯀꯩꯅꯣ ꯃꯌꯥꯝꯁꯤꯡꯁꯤ ꯑꯩꯈꯣꯏ ꯑꯃꯠꯇ ꯁꯣꯏꯕ ꯌꯥꯗꯕ, ꯌꯥꯝꯅ ꯑꯩꯈꯣꯏꯒꯤ ꯇ꯭ꯔꯦꯟ ꯇꯥꯂꯤ ꯑꯃꯗ ꯆꯠꯄꯗꯧꯅ, ꯀꯩꯅꯣ, ꯑꯗꯨꯒꯨꯝꯕꯒꯤ ꯐꯤꯕꯝꯗꯅꯦ ꯑꯩꯈꯣꯏ ꯁꯤꯚꯤꯜ ꯁꯣꯁꯥꯏꯇꯤꯅ ꯂꯩꯖꯔꯤꯕ ꯄꯣꯠꯁꯦ꯫ ꯑꯗꯨꯅ ꯍꯧꯖꯤꯛ ꯐꯥꯎꯒꯤꯗꯤ ꯑꯩꯈꯣꯏꯗꯁꯨ ꯑꯩꯈꯣꯏ ꯌꯥꯝꯅ ꯄꯣꯖꯤꯇꯤꯞ ꯂꯥꯏꯟꯗ, ꯍꯥꯏꯕꯗꯤ ꯑꯩꯈꯣꯏꯒꯤ ꯃꯨꯞꯃꯦꯟꯁꯤꯒꯤ ꯄꯣꯖꯤꯇꯤꯞ ꯂꯥꯏꯟꯗ ꯑꯗꯨꯝ ꯆꯠꯂꯤ꯫ ꯍꯧꯖꯤꯛ ꯐꯥꯎꯒꯤꯗꯤ ꯃꯃꯥꯡꯗ ꯀꯥꯏꯕ ꯌꯥꯕ ꯐꯤꯕꯝ ꯃꯌꯥꯝ ꯑꯃ ꯂꯩꯈ꯭ꯔꯕꯅꯤ꯫ ꯑꯗꯒꯤ RN ꯔꯕꯤꯒꯤ ꯃꯥꯒꯤ ꯌꯥꯝꯅ ꯍꯦꯛꯇ ꯑꯩꯈꯣꯏ ꯁꯤꯒꯨꯝꯕ ꯇꯥꯡꯀꯛꯁꯤꯗ ꯂꯣꯏꯁꯤꯟꯒꯅꯤ, ꯑꯗꯒꯤ ꯁꯤꯒꯨꯝꯕ ꯅꯥꯒꯥꯒꯤ ꯑꯣꯏꯕ ꯑꯩꯈꯣꯏꯒꯤ ꯀꯩꯅꯣꯒꯤ ꯀꯜꯆꯔꯦꯜ ꯀꯥꯎꯟꯁꯤꯜ ꯑꯃ ꯊꯝꯒꯅꯤ ꯀꯥꯏꯅꯒ ꯑꯩꯈꯣꯏꯗ ꯐꯥꯎ ꯊꯝꯃꯛꯄ ꯈꯣꯠꯂꯛꯄ ꯃꯌꯥꯝꯁꯤꯡꯁꯦ, ꯑꯩꯈꯣꯏꯅ ꯃꯁꯤ ꯄꯨꯝꯅꯃꯛꯁꯦ ꯀꯝꯃꯨꯅꯤꯇꯤ ꯑꯃꯈꯛꯇꯪꯗ ꯕꯦꯁ ꯇꯧꯔꯒ ꯇꯧꯕ ꯌꯥꯔꯣꯏ꯫ ꯑꯩꯈꯣꯏꯁꯤꯗꯤ ꯀꯝꯄꯣꯖꯤꯠ ꯑꯣꯏꯕ ꯑꯗꯨꯒꯨꯝꯕ ꯀꯩꯅꯣ, ꯏꯁꯇ꯭ꯔꯛꯆꯔ ꯑꯃꯈꯛꯅꯤꯅ ꯇꯧꯔꯛꯄ ꯃꯌꯥꯝꯁꯦ ꯍꯧꯖꯤꯛꯐꯥꯎꯗꯤ ꯑꯩꯈꯣꯏ ꯃꯌꯥꯝꯒꯤ ꯄꯣꯛꯅꯐꯝ ꯑꯣꯏꯔꯤꯕ ꯃꯅꯤꯄꯨꯔꯁꯤ ꯑꯩꯈꯣꯏ ꯀꯜꯂꯒ ꯆꯠꯂꯤ꯫ ꯑꯗꯨꯕꯨ ꯂꯣꯏꯁꯤꯜꯂꯛꯄꯒꯤꯁꯤꯗꯩꯁꯤꯗꯗꯤ ꯃꯁꯤ ꯀꯗꯥꯏꯗ ꯂꯥꯛꯏ? ꯑꯗꯨꯒꯨꯝꯕ NSCN-IMꯒꯤ ꯍꯥꯏꯒꯦꯔꯥ, ꯑꯗꯩ ꯍꯧꯖꯤꯛ ꯅꯥꯒꯥꯂꯦꯟꯒꯤ ꯀꯩꯒꯤ, ꯍꯧꯖꯤꯛꯇꯤ ꯅꯥꯒꯥꯒꯤ ꯍꯥꯏꯕ ꯌꯥꯔꯦ꯫ ꯃꯔꯝꯗꯤ NSCN-IM ꯈꯛꯇꯪꯒ ꯋꯥꯔꯤ ꯁꯥꯗ꯭ꯔꯦ, ꯍꯧꯖꯤꯛꯇꯤ ꯍꯣꯜ ꯅꯥꯒꯥ ꯃꯌꯥꯝ ꯌꯥꯎꯔꯛꯑꯕꯅꯤꯅ ꯅꯥꯒꯥꯒꯤ ꯇꯣꯛ ꯍꯥꯏꯕꯁꯤ ꯑꯩꯈꯣꯏ ꯃꯁꯤ ꯃꯁ꯭ꯋꯥꯏꯁꯤꯗꯗꯤ ꯑꯗꯨꯝ ꯁꯤꯖꯤꯟꯅꯕꯗ ꯊꯣꯏꯗꯣꯛꯅ ꯂꯥꯟꯗꯦꯅ ꯑꯩ ꯑꯗꯨꯃꯥꯏꯅ ꯐꯤꯜ ꯇꯧꯖꯩ꯫ ꯑꯗꯨꯅ ꯁꯤꯒꯨꯝꯕ ꯅꯥꯒꯥꯒꯤ ꯇꯣꯛꯁꯤ ꯂꯣꯏꯁꯤꯜꯂꯛꯄꯁꯤꯗꯩꯁꯤꯗ ꯑꯩꯈꯣꯏꯅ ꯃꯅꯤꯄꯨꯔꯒꯤ ꯍꯥꯟꯅ ꯏꯟꯇꯦꯛ ꯂꯩꯖꯔꯝꯃꯤꯕ ꯁꯛꯇꯝꯁꯦ ꯀꯥꯏꯗꯅ ꯂꯣꯏꯁꯤꯟꯈꯤꯕ, ꯑꯗꯨꯒ ꯃꯈꯣꯏꯒꯤ ꯆꯤꯡꯒꯤ ꯀꯔꯤꯒꯤ ꯑꯋꯥꯠ ꯑꯄꯥ ꯂꯩꯔꯤ ꯃꯌꯥꯝꯁꯤꯡ ꯌꯥꯝꯅ ꯐꯖꯅ ꯆꯥꯎꯈꯠꯄ ꯌꯥꯕ ꯑꯗꯨꯒꯨꯝꯕ ꯐꯤꯕꯝ ꯑꯃ ꯏꯟꯗꯤꯌꯥ ꯒꯚꯔꯟꯃꯦꯟꯠꯅ ꯄꯤꯔꯛꯀꯗ꯭ꯔꯥ? ꯑꯗꯨ ꯅꯠꯇꯕꯤꯗ ꯀꯝꯃꯨꯅꯤꯇꯤ ꯂꯥꯏꯟꯗꯒ ꯄꯤꯔꯛꯑꯒꯗꯤ ꯑꯩꯈꯣꯏꯒꯤꯗꯤ ꯃꯅꯤꯄꯨꯔ ꯀꯟꯅꯕꯒꯤꯗꯃꯛꯇ ꯏꯟꯗꯤꯌꯥ ꯒꯚꯔꯟꯃꯦꯟꯠꯒꯤ ꯃꯊꯛꯇ ꯑꯩꯈꯣꯏ ꯍꯥꯟꯅ ꯆꯪꯁꯤꯟꯈꯤꯕ ꯈꯣꯡꯖꯪꯗꯨꯗꯒꯤ ꯍꯦꯟꯅ ꯆꯪꯁꯤꯟꯕ ꯍꯥꯏꯕꯁꯦ ꯑꯩꯈꯣꯏꯒꯤ ꯑꯆꯧꯕ ꯄꯥꯟꯗꯝ ꯑꯃꯈꯛꯅꯤ꯫ ꯑꯗꯨꯅ ꯄꯕ꯭ꯂꯤꯛꯇ ꯑꯩꯈꯣꯏꯅ ꯊꯝꯖꯅꯤꯡꯕ, ꯃꯤꯌꯥꯝꯗ ꯑꯩꯈꯣꯏꯅ ꯊꯝꯖꯅꯤꯡꯕꯁꯤ, ꯑꯩꯈꯣꯏꯒꯤ ꯑꯆꯧꯕ ꯇꯥꯔꯒꯦꯠ ꯑꯃ ꯇꯧꯕꯗ ꯃꯆꯥ ꯃꯆꯥꯒꯤ ꯑꯩꯈꯣꯏꯒꯤ ꯈꯔꯁꯨ ꯊꯦꯡꯅꯗꯕ ꯌꯥꯗꯕ ꯃꯌꯥꯝꯁꯤꯡꯁꯦ, ꯃꯁꯤ ꯈꯔ ꯈꯔ ꯊꯣꯛꯄꯁꯤꯡꯁꯤꯗꯤ ꯈꯤꯇꯪ ꯀꯥꯎꯊꯣꯛꯄꯤꯔꯀꯥꯟꯗ ꯑꯩꯈꯣꯏꯒꯤ ꯃꯦꯟ ꯇꯥꯔꯒꯦꯠꯁꯤꯗ ꯑꯩꯈꯣꯏ ꯄꯨꯝꯅꯃꯛꯅ ꯃꯥꯏ ꯑꯣꯟꯁꯤꯟꯕ ꯃꯊꯧ ꯇꯥꯏ꯫ ꯑꯗꯨꯅ ꯍꯌꯦꯡ ꯑꯗꯨꯒꯨꯝꯕ ꯑꯩꯈꯣꯏꯒꯤ ꯁꯦꯟꯇꯔꯗ ꯆꯠꯂꯤꯕ ꯂꯤꯗꯔꯁꯤꯡ, ꯑꯗꯒꯤ ꯇꯣꯉꯥꯟ ꯇꯣꯉꯥꯟꯕ ꯀꯟꯁꯜꯇꯦꯇꯤꯞꯀꯤ ꯃꯤꯁꯤꯡ ꯐꯥꯎꯗ ꯂꯣꯏ ꯌꯥꯎꯔꯒ ꯆꯠꯈ꯭ꯔꯕꯅꯤ꯫ ꯑꯗꯨꯅ ꯁꯤꯒꯤ ꯆꯠꯂꯤꯁꯤꯅ ꯇꯥꯡ 29ꯒꯤꯁꯤꯗꯩꯁꯤꯗ ꯊꯝꯃꯛꯀꯗꯧꯔꯤꯁꯤꯗꯤ ꯑꯩꯈꯣꯏ ꯍꯥꯟꯅ ꯂꯧꯈꯤꯕ ꯑꯦꯖꯦꯟꯗꯥꯁꯤꯡꯁꯤ ꯍꯣꯡꯗꯅ ꯑꯩꯈꯣꯏ ꯊꯝꯕ ꯑꯃ ꯆꯪꯉꯦ꯫ ꯑꯗꯨꯒ ꯍꯧꯖꯤꯛ ꯍꯧꯖꯤꯛꯀꯤ ꯆꯪꯁꯤꯜꯂꯤꯕ ꯈꯣꯡꯖꯪꯒꯤ ꯃꯑꯣꯡꯁꯦ, ꯈꯣꯡꯖꯪꯒꯤ ꯃꯑꯣꯡꯁꯤꯗ ꯍꯣꯡꯗꯣꯛꯀꯗ꯭ꯔꯥ, ꯀꯟꯈꯠꯀꯗ꯭ꯔꯥ, ꯇꯞꯊꯒꯗ꯭ꯔꯥ ꯍꯥꯏꯕꯗꯨꯗꯤ ꯄꯕ꯭ꯂꯤꯛꯀꯤ ꯚ꯭ꯌꯨ, ꯑꯗꯒꯤ ꯇꯣꯉꯥꯟ ꯇꯣꯉꯥꯟꯕ ꯏꯟꯇꯦꯂꯦꯛꯆꯨꯋꯦꯜꯁꯤꯡ, ꯃꯁꯤꯗ ꯌꯥꯝ ꯀꯨꯞꯅ ꯑꯦꯅꯥꯂꯥꯏꯁꯤꯁ ꯇꯧꯕ ꯃꯌꯥꯝ ꯑꯃꯁꯨ ꯅꯨꯃꯤꯠꯇꯨꯗ ꯁꯣꯏꯗꯅꯒꯤ ꯃꯈꯣꯏꯒꯤ ꯑꯣꯏꯕ ꯑꯣꯄꯤꯅꯤꯌꯟꯁꯤꯡ ꯄꯤꯔꯛꯀꯅꯤ꯫ ꯃꯗꯨ ꯄꯨꯝꯅꯃꯛꯇꯨ ꯑꯩꯈꯣꯏꯅ ꯌꯥꯝ ꯀꯨꯞꯅ ꯌꯦꯡꯉꯀꯥꯟꯗ ꯉꯁꯥꯏ ꯊꯝꯕꯤꯔꯤꯕ ꯑꯩꯈꯣꯏ ꯌꯥꯝꯅ ꯀ꯭ꯂꯣꯖ ꯗꯣꯔꯗ ꯍꯥꯏꯕꯁꯤ ꯋꯥꯔꯦꯞꯇꯨ ꯂꯧꯔꯝꯗꯥꯏꯗ ꯉꯁꯥꯏ ꯊꯝꯕꯤꯔꯛꯈꯤꯕ ꯋꯥꯐꯝꯁꯤꯡꯁꯤ ꯀꯗꯥꯏꯗ ꯀꯅꯥꯅ ꯀꯔꯤ ꯀꯔꯤ ꯄꯣꯏꯟ ꯄꯤꯔꯤꯁꯤ ꯃꯤꯅꯠꯂꯤ ꯑꯩꯈꯣꯏ ꯌꯥꯝ ꯀꯨꯞꯅ ꯌꯦꯡꯉꯀꯥꯟꯗ ꯑꯩꯈꯣꯏꯒꯤ ꯔꯤꯖꯣꯂꯨꯁꯟꯗꯨ ꯂꯧꯕꯒꯤ ꯐꯤꯕꯝꯗꯨ ꯂꯥꯛꯀꯅꯦꯅ ꯈꯜꯂꯤ꯫ ꯑꯗꯨꯅ ꯃꯅꯤꯄꯨꯔꯗ ꯂꯩꯔꯤꯕꯁꯤꯡ ꯌꯥꯝꯅ ꯑꯩꯈꯣꯏ ꯌꯥꯝꯅ ꯁ꯭ꯇꯗꯤ ꯇꯧꯔꯀꯥꯟꯗ ꯆꯠꯅꯅꯕꯗꯨ ꯑꯗꯨꯒꯤ ꯃꯥꯏꯀꯩꯔꯣꯝꯗ ꯑꯗꯨ ꯂꯥꯛꯀꯗꯣꯏꯕ ꯑꯩꯈꯣꯏꯒꯤ ꯊꯝꯕꯤꯔꯛꯏꯕ ꯇꯥꯡ 29ꯒꯤ ꯃꯤꯐꯝꯁꯤꯗ ꯃꯌꯥꯝ ꯄꯨꯝꯅꯃꯛ ꯌꯥꯎꯕꯤꯔꯀꯥꯟꯗ ꯑꯩꯈꯣꯏ ꯃꯌꯥꯝꯒꯤ ꯌꯥꯝꯅ ꯐꯖꯕ ꯍꯧꯖꯤꯛ ꯍꯧꯖꯤꯛ ꯃꯄꯥꯟꯒꯤ ꯗꯦꯂꯤꯒꯦꯠ ꯃꯌꯥꯝ ꯑꯃ ꯑꯩꯈꯣꯏ ꯃꯅꯤꯄꯨꯔꯗ ꯄꯩꯔꯒ ꯂꯩꯔꯤ꯫ ꯑꯗꯣ ꯃꯈꯣꯏꯒꯤ ꯃꯃꯥꯡꯗ ꯑꯩꯈꯣꯏꯒꯤ ꯌꯥꯝꯅ ꯐꯖꯕ ꯃꯔꯩꯕꯥꯛ ꯃꯔꯝꯗꯝꯕꯨ ꯅꯨꯡꯁꯤꯖꯕꯒꯤ ꯁ꯭ꯄꯤꯔꯤꯠꯇꯨꯁꯨ ꯈꯪꯍꯟꯈꯤꯕ, ꯑꯗꯨꯒ ꯑꯩꯈꯣꯏ ꯌꯥꯝꯅ ꯋꯥꯏꯜ ꯑꯣꯏꯕ ꯍꯦꯛꯇ ꯄꯪꯇꯧ ꯇꯧꯕ ꯃꯤ ꯅꯠꯇꯦ ꯀꯥꯏꯁꯤꯁꯨ ꯈꯪꯍꯟꯕ ꯌꯥꯕ ꯀꯔꯝꯕ ꯃꯑꯣꯡꯗ ꯃꯣꯗꯦꯂꯤꯇꯤꯗ ꯑꯩꯈꯣꯏ ꯋꯥꯔꯦꯞ ꯂꯧꯁꯤꯒꯦ ꯁꯤ ꯃꯤꯌꯥꯝ ꯄꯨꯝꯅꯃꯛꯅ ꯃꯁꯤꯗ ꯁꯄꯣꯔꯠ ꯇꯧꯕꯤꯌꯣꯅ ꯑꯩ ꯊꯝꯖꯅꯤꯡꯉꯤ꯫ ꯌꯥꯝꯕꯨꯡ ꯁꯤꯃꯗ ꯂꯥꯛꯆꯒꯦ꯫ ꯌꯥꯝꯕꯨꯡ, ꯃꯔꯨ ꯑꯣꯏꯅ ꯑꯩꯈꯣꯏ ꯍꯧꯖꯤꯛꯁꯤ ꯀꯔꯤ ꯇꯧꯕ ꯇꯥꯏ? ꯑꯩꯈꯣꯏꯁꯤ ꯍꯣꯝ ꯃꯤꯅꯤꯁꯇꯔ ꯎꯅꯔꯨꯕꯁꯤꯅ ꯑꯗꯨꯝ ꯄꯦꯟꯊꯣꯛꯑꯗ꯭ꯔꯥ, ꯅꯠꯇ꯭ꯔꯒ ꯉꯁꯥꯏ ꯊꯝꯖꯈꯤꯗꯨꯅꯤ ꯑꯩꯈꯣꯏ ꯀꯔꯤ ꯇꯧꯕ? ꯁꯣꯔꯤ꯫ ꯍꯧꯖꯤꯛꯀꯤ ꯀꯩꯅꯣꯗꯣ, ꯇꯥꯛꯄꯤꯔꯤꯗꯣ ꯌꯥꯝ ꯂꯨꯕ ꯋꯥꯍꯪ, ꯋꯥꯍꯪꯗꯗꯤ ꯌꯥꯝ ꯂꯥꯏꯕ, ꯈꯨꯝꯕꯗꯗꯤ ꯌꯥꯝ ꯂꯨꯕ ꯀꯩꯅꯣꯅꯤ꯫ ꯃꯗꯨꯒꯤꯗꯨ ꯑꯩꯈꯣꯏꯒꯤ ꯀꯣꯀꯣꯃꯤꯅ ꯃꯗꯨ ꯃꯤꯌꯥꯝꯒ ꯂꯣꯏꯅꯅ ꯂꯧꯒꯗꯕ ꯋꯥꯔꯦꯞꯅꯦꯅ ꯑꯩ ꯊꯝꯖꯒꯦ꯫ ꯑꯗꯨꯒ ꯑꯩꯈꯣꯏꯅ ꯌꯦꯡꯗꯣꯏꯁꯤ ꯀꯔꯤꯅꯣ ꯍꯥꯏꯀꯥꯟꯗ, ꯉꯁꯥꯏ ꯑꯩꯈꯣꯏꯅ ꯃꯤꯉꯣꯟꯗ ꯁꯨꯝ ꯉꯥꯏꯍꯥꯛꯀ ꯇꯥꯏꯅꯕꯒꯤ ꯃꯍꯨꯠꯇ ꯑꯩꯈꯣꯏꯒꯤ ꯑꯣꯏꯕ ꯄꯣꯠꯁꯨ ꯈꯔ ꯌꯦꯡꯗ ꯌꯥꯗꯕ, ꯑꯁꯣꯏꯕ ꯈꯔꯁꯨ ꯅꯩꯅꯗ ꯌꯥꯗꯕ ꯄꯣꯠ ꯈꯔ ꯂꯩ꯫ ꯃꯔꯨꯑꯣꯏꯅ ꯉꯁꯥꯏꯒꯤ ꯀꯩꯅꯣꯒꯤ NSCN-IMꯒꯤ ꯃꯇꯥꯡꯁꯤꯗꯤ ꯁꯤꯒꯤ ꯄ꯭ꯔꯣꯕ꯭ꯂꯦꯝ ꯃꯌꯥꯝ ꯑꯃ ꯃꯌꯥꯝ ꯈꯣꯡꯖꯪ ꯆꯪꯁꯤꯜꯂꯤꯀꯣ꯫ ꯁꯤ ꯅꯠꯇꯕ ꯄ꯭ꯔꯣꯕ꯭ꯂꯦꯝ ꯃꯌꯥꯝ ꯑꯃꯁꯨ ꯂꯩꯔꯤꯁꯦ꯫ ꯃꯁꯤꯁꯨ ꯑꯩꯈꯣꯏ ꯅꯩꯅꯍꯧꯗꯕ ꯌꯥꯔꯣꯏ꯫ ꯀꯔꯤꯅꯣ ꯍꯥꯏꯀꯥꯟꯗ, ꯉꯔꯥꯡꯁꯤ ꯑꯩꯈꯣꯏꯒꯤ ꯇꯣꯉꯥꯟ ꯇꯣꯉꯥꯟꯕ ꯀꯥꯡꯂꯨꯞꯁꯤꯡ ꯍꯥꯏꯇꯥꯔꯦꯀꯣ, ꯄꯥꯏꯇꯦ, ꯁꯤꯝꯇꯦ, ꯇꯣꯀꯤꯝꯆꯤꯟ ꯀꯣ, ꯑꯗꯨꯒ ꯊꯥꯡꯈꯥꯜ ꯖꯧ ꯋꯥꯏꯐꯩꯅꯆꯤꯡꯕ ꯖꯣꯃꯤ ꯑꯣꯔꯒꯅꯥꯏꯖꯦꯁꯟ ꯃꯌꯥꯝꯅ ꯁꯤꯜꯂꯒ ꯀꯩꯅꯣꯗ ꯖꯣꯂꯦꯟ ꯍꯥꯏ, ꯃꯣꯏꯅ ꯖꯣꯂꯦꯟ ꯇꯦꯔꯤꯇꯣꯔꯤꯌꯦꯜ ꯀꯥꯎꯟꯁꯤꯜ ꯑꯃ ꯁꯦꯝꯕꯤꯌꯨ ꯍꯥꯏꯅ ꯗꯤꯃꯥꯟ ꯇꯧꯕꯒꯤ ꯈꯣꯡꯆꯠ ꯑꯃꯈꯛ ꯆꯠꯂꯤ꯫ ꯆꯠꯂꯤꯕ ꯈꯣꯡꯆꯠꯁꯤ ꯅ꯭ꯌꯨ ꯗꯦꯜꯂꯤꯁꯨ ꯆꯠꯂꯤ ꯍꯥꯏ, then ꯑꯗꯒꯤ ꯀꯨꯀꯤ ꯀꯩꯅꯣꯒꯤ, ꯃꯔꯨꯑꯣꯏꯅ ꯖꯧꯁꯤꯡꯅ ꯈꯨꯟꯗꯥꯕ ꯆꯨꯔꯆꯥꯟꯄꯨꯔꯁꯨ ꯆꯠꯂꯤ ꯍꯥꯏ, ꯑꯇꯩ ꯑꯇꯩꯁꯨ ꯆꯠꯂꯤꯅ ꯄꯣꯠ ꯑꯃ ꯂꯥꯛꯏ꯫ ꯃꯣꯏꯁꯨ ꯆꯞ ꯃꯥꯟꯅꯩ꯫ ꯁꯣꯝ ꯅꯥꯀꯟꯗ NSCN-IMꯒꯤ ꯋꯥꯔꯣꯏꯁꯤꯟ ꯄꯨꯔꯛꯄ ꯃꯇꯝꯗ ꯄꯤꯒꯗꯧꯔꯤꯕ ꯗꯤꯃꯥꯟꯗꯣ ꯑꯗꯨ ꯃꯣꯏꯁꯨ ꯄꯤꯌꯨ ꯍꯥꯏꯕꯅꯦꯕ ꯁꯤ ꯂꯥꯛꯏꯁꯦ꯫ ꯁꯤꯅ ꯄꯕ꯭ꯂꯤꯛ ꯑꯣꯏꯔꯛꯄꯅꯤꯀꯣ, ꯃꯤꯆꯝ ꯃꯤꯌꯥꯝꯅ ꯇꯧꯔꯛꯄ ꯗꯤꯃꯥꯟꯅꯤ꯫ ꯀꯗꯥꯏꯗ ꯉꯁꯥꯏꯒꯤ ꯂꯥꯜꯍꯧꯕ ꯈꯨꯠꯄꯨ ꯑꯃ ꯁꯨ ꯇꯧꯅꯔꯤ, ꯁꯨ ꯇꯧꯅꯕꯁꯤꯗ ꯁꯤꯁꯨ ꯌꯥꯎꯍꯟꯕꯤꯌꯨꯅ ꯍꯥꯏꯔꯒ, ꯃꯨꯟꯅ ꯌꯦꯡꯅꯔꯒꯗꯤ ꯅꯥꯀꯜ ꯑꯅꯤꯃꯛꯁꯦ ꯇꯨꯅ ꯆꯠꯃꯤꯟꯅꯒꯗꯕ ꯄꯣꯠ ꯑꯃꯅꯤ, ꯄꯕ꯭ꯂꯤꯛꯀꯤ ꯑꯣꯏꯕ ꯗꯤꯃꯥꯟ ꯑꯃ ꯑꯣꯏꯍꯜꯂꯛꯄꯒꯤ ꯋꯥꯅꯦꯕ ꯂꯥꯛꯏꯁꯦ꯫ ꯑꯗꯣ ꯑꯩꯈꯣꯏ ꯄꯨꯟꯅ ꯂꯩꯃꯤꯟꯅꯁꯤ, ꯑꯩꯈꯣꯏ ꯅꯨꯡꯁꯤ ꯆꯥꯟꯅꯅ ꯂꯩꯃꯤꯟꯅꯁꯤ, then ꯑꯩꯈꯣꯏꯁꯤ ꯑꯦꯗꯃꯤꯅꯤꯁꯇ꯭ꯔꯦꯇꯤꯚ ꯌꯨꯅꯤꯠ ꯑꯃꯒꯤ ꯃꯈꯥꯗ ꯄꯨꯟꯅ ꯊꯕꯛ ꯇꯧꯃꯤꯟꯅꯕ ꯀꯔꯤ ꯀꯥꯏꯒꯦꯅ ꯍꯥꯏꯕꯒꯤ ꯄꯣꯠ ꯑꯃ ꯂꯩꯔꯤꯉꯩꯁꯤꯗ ꯑꯅꯧꯕ ꯗꯤꯃꯥꯟ ꯑꯃꯃꯨꯛ ꯍꯥꯞꯆꯤꯜꯂꯛꯏꯅꯦ꯫ ꯑꯗꯨ ꯑꯣꯏꯔꯒꯗꯤ ꯑꯩꯈꯣꯏ ꯃꯁꯦꯜꯒꯤ ꯃꯔꯛꯁꯤꯗ ꯃꯆꯦꯠ ꯌꯥꯝ ꯇꯥꯕ ꯄꯥꯝꯕ ꯃꯌꯥꯝ ꯌꯥꯎꯔꯤꯁꯤ ꯀꯔꯤꯒꯤꯅꯣ ꯍꯥꯏꯕ ꯄꯣꯠ ꯑꯃ ꯂꯥꯛꯑꯦ꯫ ꯁꯤꯅꯤ ꯑꯩꯈꯣꯏꯅ ꯅꯩꯅꯗꯣꯏꯁꯦ꯫ ꯃꯁꯤ ꯑꯩꯗꯤ ꯄꯕ꯭ꯂꯤꯛ ꯗꯤꯕꯦꯠ ꯑꯃ, ꯌꯥꯝ ꯆꯥꯎꯕ ꯗꯤꯕꯦꯠ ꯑꯃ ꯑꯩꯈꯣꯏ ꯇꯧꯅꯕ ꯆꯨꯝꯕꯖꯥꯠꯅꯤ ꯃꯁꯤꯒꯤ ꯃꯇꯥꯡꯁꯤꯗ꯫ ꯀꯔꯤꯒꯤꯅꯣ ꯑꯩꯈꯣꯏꯒꯤ ꯆꯨꯔꯆꯥꯟꯄꯨꯔ ꯃꯥꯏꯀꯩꯗ ꯇꯣꯉꯥꯟ ꯇꯥꯅꯤꯡꯉꯛꯏꯕ ꯀꯔꯤꯒꯤꯅꯣ? ꯎꯈ꯭ꯔꯨꯜ ꯃꯥꯏꯀꯩꯅ ꯇꯣꯉꯥꯟ ꯇꯥꯅꯤꯡꯉꯛꯏꯁꯤ ꯀꯔꯤꯒꯤꯅꯣ ꯁꯤꯅꯤꯗ꯫ ꯃꯣꯏꯅꯗꯤ ꯍꯥꯏ, ꯃꯣꯏꯁꯤ ꯑꯩꯈꯣꯏꯒꯤ, ꯃꯣꯏꯁꯤ ꯐꯔꯦꯅꯦ, ꯇꯦꯔꯤꯇꯣꯔꯤꯌꯦꯜ ꯀꯥꯎꯟꯁꯤꯜꯗꯨ ꯄꯤꯔꯒ ꯃꯣꯏ ꯆꯥꯎꯈꯠꯀꯗ꯭ꯔꯣ? ꯑꯦꯛꯖꯥꯝꯄꯜ ꯂꯩꯔꯕꯅꯤꯀꯣ꯫ ꯉꯁꯥꯏꯒꯤ ꯕꯣꯗꯣꯂꯦꯟ ꯇꯦꯔꯤꯇꯣꯔꯤꯌꯦꯜ ꯀꯥꯎꯟꯁꯤꯜ ꯁꯦꯝꯃꯦ, ꯒꯨꯋꯥꯍꯥꯇꯤꯗꯒꯤ ꯍꯦꯟꯅ ꯃꯣꯏꯅ ꯌꯥꯏꯐꯔꯕ꯭ꯔꯥꯕ? ꯍꯧꯖꯤꯛ ꯃꯣꯏ ꯋꯥꯠꯇ ꯄꯥꯠꯇꯕ ꯂꯩꯔꯕ꯭ꯔꯥꯕ? ꯃꯣꯏꯁꯦ ꯃꯄꯨꯡ ꯐꯥꯕ ꯑꯣꯏꯔꯕ꯭ꯔꯥꯕ? ꯑꯃꯁꯨ ꯑꯃꯨꯛ ꯊꯝꯈꯤꯁꯦꯕ ꯁꯤꯃꯁꯨꯀꯣ꯫ ꯑꯩꯈꯣꯏ ꯏꯝꯐꯥꯜꯅꯦꯕ꯫ ꯏꯝꯐꯥꯜ ꯍꯥꯏꯁꯤ ꯃꯤꯅꯤꯁꯇꯔ, MLA ꯃꯌꯥꯝ, ꯂꯣꯏꯅꯃꯛ VIP ꯃꯌꯥꯝꯒꯤ ꯃꯐꯝꯅꯦꯕꯀꯣ ꯁꯤꯒꯤꯁꯦ꯫ ꯑꯗꯣ ꯀꯩꯁꯥꯝꯄꯥꯠ ꯁꯤ ꯇꯣꯛꯑꯁꯤ, ꯀꯩꯁꯥꯝꯄꯥꯠꯇꯤ ꯑꯩꯈꯣꯏꯒꯤ ꯀꯔꯤ, ꯀꯩꯁꯥꯝꯊꯣꯡꯒꯤ ꯊꯣꯡꯗꯒꯤꯅ ꯀ꯭ꯔꯤꯁꯅ ꯄ꯭ꯔꯦꯃꯤ ꯐꯥꯎ ꯆꯠꯂꯤꯕ ꯂꯝꯕꯤ ꯃꯇꯦꯛꯁꯦ, ꯃꯁꯤꯒꯤꯁꯦ ꯀꯤꯂꯣꯃꯤꯇꯔ ꯇꯪꯈꯥꯏꯐꯥꯎ ꯐꯥꯕ ꯅꯠꯇꯦꯕ꯫ ꯃꯁꯤ ꯂꯣꯏꯔꯦ, ꯂꯣꯏꯔꯦ꯫ ꯑꯁꯤ ꯂꯣꯏꯔꯕꯅꯦꯕ꯫ ꯑꯁꯤꯐꯥꯎ ꯁꯦꯝꯕꯗ ꯁꯦꯝꯃꯨ ꯌꯥꯗ꯭ꯔꯤꯅꯦ, ꯁꯦꯝꯕ ꯉꯝꯗ꯭ꯔꯤꯅꯦꯕ꯫ ꯀꯩꯒꯤꯅꯣ ꯍꯥꯏ ꯀꯥꯟꯗ ꯑꯗꯨ ꯁ꯭ꯇꯦꯠ ꯑꯃꯅꯤꯀꯣ, ꯑꯗꯨ ꯀꯦꯄꯤꯇꯦꯜꯅꯤꯀꯣ, ꯀꯦꯄꯤꯇꯦꯜꯗꯨꯗꯁꯨ ꯑꯃꯨꯛ ꯍꯦꯗꯀ꯭ꯋꯥꯔꯇꯔ ꯃꯌꯥꯏꯗ ꯂꯩꯅꯦꯕ꯫ ꯁꯤꯅꯦꯕ꯫ ꯍꯥꯏꯕꯗꯤ ꯒꯚꯔꯟꯃꯦꯟ ꯑꯃꯒꯤ ꯃꯥꯒꯤ ꯀꯩꯅꯣꯁꯦ, ꯃꯥꯅ ꯉꯝꯕꯁꯦ ꯂꯣꯏꯅꯃꯛ ꯍꯦꯛꯇ ꯉꯝꯕ ꯅꯠꯇꯦ ꯍꯥꯏꯕ ꯋꯥꯅꯤꯗ꯫ ꯑꯗꯨꯅ ꯃꯣꯏꯁꯨ ꯑꯍꯣꯕ, ꯒꯚꯔꯟꯃꯦꯟꯒꯤꯁꯨ ꯑꯍꯣꯕ ꯂꯩꯅꯦꯕ꯫ ꯑꯗꯨꯅ ꯃꯣꯏꯅ ꯇꯦꯔꯤꯇꯣꯔꯤꯌꯦꯜ ꯀꯥꯎꯟꯁꯤꯜ ꯁꯦꯝꯃꯒꯁꯨ ꯃꯣꯏꯅ ꯎꯈ꯭ꯔꯨꯜꯒꯤ ꯃꯅꯨꯡ ꯍꯟꯖꯤꯟꯅ ꯂꯩꯕ ꯃꯐꯝꯗꯨ ꯀꯣꯏꯂꯥꯁ ꯂꯣꯏꯅ ꯊꯥ ꯉꯝꯒꯗ꯭ꯔꯥ ꯍꯥꯏꯕ ꯄꯣꯠ ꯑꯃ ꯂꯥꯛꯑꯦ, ꯁꯤꯒꯤ ꯄꯣꯠꯁꯦ꯫ ꯑꯗꯨ ꯀꯩꯗꯧꯕ? UPꯒꯤ ꯗꯤꯁꯇ꯭ꯔꯤꯛ ꯑꯃ, ꯑꯣꯔ ꯅꯠꯇ꯭ꯔꯒꯅ ꯉꯁꯥꯏꯒꯤ ꯒꯨꯖꯔꯥꯠꯀꯤ ꯗꯤꯁꯇ꯭ꯔꯤꯛ ꯑꯃꯐꯥꯎꯗ ꯆꯥꯎꯄꯣꯟꯇꯦꯕ ꯑꯩꯈꯣꯏ ꯃꯅꯤꯄꯨꯔꯁꯦ꯫ ꯌꯥꯝ ꯈꯦꯠꯅꯈ꯭ꯔꯖꯥꯠꯅꯤ꯫ ꯃꯤꯒꯤꯗꯤ ꯁ꯭ꯀ꯭ꯋꯥꯔ ꯀꯤꯂꯣꯃꯤꯇꯔ 50, 60, 70 ꯆꯥꯎꯔꯤꯕꯅꯤꯀꯣ ꯁ꯭ꯀ꯭ꯋꯥꯔ ꯀꯤꯂꯣꯃꯤꯇꯔꯗ꯫ ꯑꯩꯈꯣꯏꯗꯤ 22, 23 ꯈꯛꯇꯅꯦꯕ ꯆꯥꯎꯔꯤꯁꯦ꯫ ꯌꯦꯡꯁꯦꯕ, ꯄꯤꯛꯈ꯭ꯔ ꯄꯣꯠꯅꯦꯕ꯫ ꯃꯤꯒꯤꯗꯤ ꯗꯤꯁꯇ꯭ꯔꯤꯛ ꯑꯃꯅ ꯍꯦꯟꯅ ꯆꯥꯎꯔꯛꯏꯅꯦꯕ꯫ ꯁꯤꯒꯤ ꯂꯩꯔꯤꯕ ꯄꯣꯠꯁꯤꯗ ꯑꯩꯈꯣꯏ ꯀꯃꯥꯏꯅ ꯇꯧꯔꯒ ꯃꯄꯥꯡꯒꯜ ꯀꯟꯕ ꯁ꯭ꯇꯦꯠ ꯑꯃ ꯑꯣꯏꯒꯗꯒꯦ ꯍꯥꯏꯕ ꯄꯣꯠꯇꯨꯅ ꯅꯩꯅꯕꯅ ꯆꯨꯝꯃꯦꯕ꯫ ꯑꯩꯈꯣꯏ ꯀꯃꯥꯏꯅ ꯇꯧꯔꯒ ꯑꯋꯥꯠ ꯑꯄꯥ ꯃꯌꯥꯝꯁꯤ ꯀꯃꯥꯏꯅ ꯍꯦꯟꯅ ꯐꯪꯒꯗꯒꯦꯗꯣ ꯑꯗꯨꯗ ꯗꯤꯃꯥꯟ ꯇꯧꯃꯤꯟꯅꯒꯗꯕꯅꯦꯕ꯫ ꯑꯗꯨ ꯀꯅꯥꯅꯣ ꯍꯥꯏ ꯀꯥꯟꯗ ꯄꯤꯄꯜꯁꯤꯡꯅ ꯗꯤꯃꯥꯟ ꯇꯧꯃꯤꯟꯅꯒꯗꯕꯅꯦꯕ꯫ NSCN-IMꯁꯨ ꯍꯥꯏꯒꯨꯝꯁꯤ, then ꯀꯨꯀꯤꯒꯤ ꯀꯩꯅꯣꯒꯤ UG ꯒ꯭ꯔꯨꯞꯁꯤꯡꯁꯨ ꯍꯥꯏꯒꯨꯝꯁꯦꯕ꯫ ꯑꯩꯈꯣꯏ ꯄꯨꯟꯅ ꯗꯤꯃꯥꯟ ꯇꯧꯃꯤꯟꯅꯕꯒꯤ ꯇꯉꯥꯏ ꯐꯗꯕ ꯂꯩꯕ꯫ ꯃꯣꯏꯒꯤ ꯄꯦꯟꯗꯕ ꯀꯔꯤꯅꯣ ꯍꯥꯏꯗꯣ ꯍꯥꯏꯅ ꯑꯩꯅ ꯃꯤꯌꯥꯝ ꯃꯣꯏꯗ ꯍꯥꯏꯖꯅꯤꯡꯉꯤꯗꯤ, ꯉꯁꯥꯏꯒꯤ NSCN-IMꯒꯤ ꯄꯥꯎꯈꯣꯜꯂꯣꯏ ꯑꯣꯏꯕꯤꯒꯅꯣ, ꯃꯣꯏꯒꯤ ꯁꯤꯚꯤꯜ ꯁꯣꯁꯥꯏꯇꯤ ꯑꯣꯏꯒꯅꯣ꯫ ꯑꯗꯨꯒ ꯁꯣꯝ ꯅꯥꯀꯟꯗꯁꯨꯅꯤꯀꯣ, ꯉꯁꯥꯏꯒꯤ ꯑꯩꯈꯣꯏꯒꯤ ꯆꯨꯔꯆꯥꯟꯄꯨꯔ ꯃꯥꯏꯀꯩꯗꯁꯨ ꯉꯥꯏꯀꯣ, ꯆꯞ ꯃꯥꯟꯅꯩꯀꯣ, ꯀꯥꯡꯂꯨꯞ ꯑꯃꯁꯦ ꯉꯁꯥꯏꯒꯤ ꯂꯥꯜꯍꯧꯕꯒꯤ ꯃꯥꯒꯤ ꯁꯤꯚꯤꯜ ꯁꯣꯁꯥꯏꯇꯤ ꯑꯣꯏꯅ ꯊꯣꯛꯄꯤꯔꯛꯀꯅꯣꯕ꯫ ꯑꯩꯈꯣꯏ ꯃꯤꯌꯥꯝꯗꯤ ꯑꯩꯈꯣꯏ ꯃꯅꯤꯄꯨꯔ ꯍꯥꯏꯕꯗ ꯂꯩꯃꯤꯟꯅꯁꯦꯕ, ꯆꯥꯎꯈꯠꯃꯤꯟꯅꯁꯦ ꯍꯥꯏꯕꯅꯦꯕ꯫ ꯑꯗꯣ ꯑꯩꯈꯣꯏ ꯃꯅꯤꯄꯨꯔꯁꯨ ꯉꯁꯥꯏ ꯍꯥꯏꯗꯨꯅꯤ, ꯑꯩ ꯍꯥꯏꯖꯅꯤ, ꯁ꯭ꯇꯦꯠ ꯑꯃ ꯐꯪꯉꯀꯥꯟꯗ ꯁ꯭ꯇꯦꯠꯁꯤꯒꯤ ꯃꯌꯥꯏ ꯆꯕꯨꯛꯇ ꯑꯍꯣꯕ ꯃꯌꯥꯝ ꯂꯩ, ꯂꯣꯏ ꯃꯦꯟ ꯉꯝꯄꯣꯟꯇꯦꯕ ꯒꯃꯦꯟ ꯑꯃ ꯍꯥꯏꯁꯦ, ꯑꯥꯗꯁꯨ ꯃꯦꯟꯕ ꯉꯝꯃꯣꯏꯕ꯫ ꯑꯗꯨꯅ ꯃꯣꯏꯅ ꯇꯦꯔꯤꯇꯣꯔꯤꯌꯦꯜ ꯀꯥꯎꯟꯁꯤꯜ ꯑꯃ ꯁꯦꯝꯃꯦ ꯍꯥꯏ ꯀꯥꯟꯗ ꯂꯥꯏꯔꯩꯄꯥꯛ ꯑꯣꯏꯍꯟ ꯉꯝꯄꯣꯟꯇꯦ ꯃꯤ, ꯂꯥꯏꯔꯩꯄꯥꯛ ꯑꯣꯏ ꯌꯥꯄꯣꯟꯇꯦꯕ ꯍꯦꯛꯇ꯫ ꯑꯗꯨꯅ ꯂꯥꯏꯔꯩꯄꯥꯛ ꯍꯥꯏꯕꯗꯨꯗꯤ ꯆꯥꯎꯔꯁꯨ ꯄꯤꯛꯑꯁꯨ ꯂꯩꯒꯗꯕ ꯄꯣꯠ ꯑꯃꯅꯦ꯫ ꯃꯣꯏꯁꯨ MLA ꯃꯌꯥꯝ ꯂꯩꯗꯨꯗꯤ ꯀꯩꯗꯧꯒꯦ ꯁꯤꯅꯤ? ꯎꯈ꯭ꯔꯨꯜ ꯗꯤꯁꯇ꯭ꯔꯤꯛꯇ MLA ꯀꯌꯥ ꯂꯩꯒꯦ? ꯑꯗꯒꯤꯗꯤ ꯀꯩꯅꯣꯗ ꯁꯦꯅꯥꯄꯇꯤ ꯗꯤꯁꯇ꯭ꯔꯤꯛꯇ MLA ꯀꯌꯥ ꯂꯩꯒꯦ? ꯃꯣꯏꯒꯤ ꯐꯪꯐꯝ ꯊꯣꯛꯄꯗꯨ ꯀꯅꯥꯒꯨꯝꯕ MLA ꯑꯃꯅ ꯍꯥꯏꯠꯄ꯭ꯔꯣ? ꯁꯤꯅꯤ ꯑꯩꯈꯣꯏꯅ ꯍꯥꯏꯖꯅꯤꯡꯉꯤꯁꯦ꯫ ꯑꯗꯨ ꯑꯣꯏꯔꯒꯗꯤ ꯃꯌꯥꯝ ꯈꯟꯃꯤꯟꯅꯁꯦꯕ, ꯍꯥꯏꯔꯣꯕꯀꯣ, ꯑꯩꯈꯣꯏꯒꯤ ꯄꯤꯄꯜꯁꯤꯡꯁꯤꯗ ꯊꯥꯗꯔꯤꯕ ꯁꯦꯟꯐꯝꯁꯦ ꯌꯥꯝꯗꯦ, ꯄꯨꯈꯠꯂꯛꯑꯣ, ꯗꯤꯃꯥꯟ ꯂꯥꯛꯑꯣꯕ꯫ ꯇꯝꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯅꯈꯣꯏ ꯀꯔꯤꯒꯤ ꯃꯇꯦꯡ ꯄꯥꯡꯗꯦ? ꯑꯩꯈꯣꯏꯅ ꯑꯁꯨꯛ ꯌꯥꯝꯅ ꯋꯥꯅ ꯈꯥꯡ ꯀꯥꯟꯁꯤꯗ ꯌꯦꯡꯕꯤꯔꯣ, ꯉꯁꯥꯏꯒꯤ ꯀꯩꯅꯣꯒꯤ ꯅꯥꯒꯥꯂꯦꯟꯒꯤ ꯇꯣꯉꯥꯟ ꯇꯣꯉꯥꯟꯕ ꯃꯣꯏꯒꯤ ꯀꯩꯅꯣ ꯃꯌꯥꯝꯁꯤꯡꯁꯤꯅ, ꯑꯣꯔꯒꯅꯥꯏꯖꯦꯁꯟ ꯃꯌꯥꯝꯁꯤꯡꯗꯨꯅ, ꯑꯣꯔ ꯅꯠꯇ꯭ꯔꯒꯅ ꯐꯨꯔꯨꯞ ꯃꯌꯥꯝꯗꯨꯅ ꯑꯩꯈꯣꯏꯒꯤ ꯖꯨꯀꯣ ꯚꯦꯂꯤꯒꯤ ꯃꯇꯥꯡꯗ ꯇꯧꯔꯛꯄꯗꯗꯤ ꯃꯥꯑꯣꯒꯤ ꯄꯤꯄꯜꯁꯤꯡ ꯀꯞꯄꯛꯏ, ꯃꯦꯂꯣꯔꯒꯤ ꯃꯇꯥꯡꯗ ꯇꯧꯕꯗ ꯂꯥꯎꯔꯛꯏ꯫ ꯂꯥꯎꯀꯥꯟꯗ ꯑꯩꯈꯣꯏ ꯃꯌꯥꯝ ꯃꯇꯦꯡ ꯄꯥꯡꯗꯕ꯭ꯔꯥ ꯍꯥꯏꯕ, ꯃꯅꯤꯄꯨꯔ ꯒꯃꯦꯟ ꯃꯇꯦꯡ ꯄꯥꯡꯗꯕ꯭ꯔꯥ ꯍꯥꯏꯕ ꯋꯥꯅꯤꯗ꯫ ꯁꯨꯃꯥꯏꯅ ꯇꯧꯗꯅ ꯖꯦꯁꯥꯃꯤꯁꯨ ꯑꯩꯈꯣꯏ ꯃꯇꯦꯡ ꯄꯥꯡꯗꯕ꯭ꯔꯥ ꯍꯥꯏꯕ ꯁꯤꯅꯦꯕ꯫ ꯃꯣꯏꯅ ꯑꯥꯗ ꯃꯣꯏꯒꯤ ꯁꯦꯝꯕꯤ ꯁꯥꯕꯤꯕ ꯋꯥꯠꯄꯒꯤ ꯇꯧꯕꯤꯗꯕꯒꯤ ꯈꯣꯜꯂꯥꯎꯗꯣ ꯑꯩꯈꯣꯏ ꯄꯨꯟꯅ ꯇꯥꯃꯤꯟꯅꯁꯦ, ꯑꯗꯨꯒ ꯄꯨꯟꯅ ꯊꯕꯛ ꯇꯧꯃꯤꯟꯅꯁꯦꯕ꯫ ꯑꯗꯨꯗ ꯃꯣꯏꯗ ꯆꯥꯎꯈꯠꯇꯦ ꯍꯥꯏꯔꯒꯗꯤ ꯑꯩꯈꯣꯏ ꯌꯥꯒꯦꯕ꯫ ꯃꯅꯤꯄꯨꯔ ꯒꯃꯦꯟꯅ ꯃꯣꯏꯗ ꯁꯦꯟ ꯊꯥꯗꯗꯕ ꯀꯔꯤꯒꯤꯅꯣ ꯍꯥꯏꯁꯦꯕ꯫ ꯁꯦꯟ ꯊꯥꯗꯔꯝꯒꯅꯦꯕ꯫ ꯊꯥꯗꯔꯤꯕ ꯁꯦꯟꯗꯣ ꯀꯗꯥꯏꯗ ꯆꯠꯀꯦ ꯊꯤꯃꯤꯟꯅꯁꯦꯕ꯫ ꯗꯤꯄꯥꯔꯠꯃꯦꯟ ꯑꯃ ꯂꯩꯔꯤꯅꯦꯃꯤ, ꯇ꯭ꯔꯥꯏꯕꯦꯜ ꯗꯤꯕꯂꯞꯃꯦꯟ ꯑꯅ ꯑꯃ ꯂꯩꯔꯤꯅꯦꯃꯤ꯫ Then ꯑꯗꯒꯤꯗꯤ ꯃꯣꯏꯒꯤ ꯂꯣ ꯁꯦꯝꯖꯅꯅꯕ ꯍꯤꯜ ꯑꯦꯔꯤꯌꯥ ꯗꯤꯕꯂꯞꯃꯦꯟ ꯀꯃꯤꯇꯤ ꯑꯃ ꯂꯩꯖꯔꯤꯅꯦꯃꯤ꯫ ꯑꯩꯈꯣꯏꯅꯒ ꯆꯤꯡꯒꯤ ꯂꯝꯗ ꯂꯣ ꯄꯪꯁꯦꯝ ꯁꯦꯝ ꯌꯥꯄꯣꯟꯇꯦ, ꯃꯣꯏꯒꯤ ꯏꯟꯇꯔꯦꯁ ꯁꯣꯛꯄ ꯊꯕꯛ ꯇꯧ ꯌꯥꯄꯣꯟꯇꯦꯕ꯫ ꯍꯤꯜ ꯑꯦꯔꯤꯌꯥ ꯗꯤꯕꯂꯞꯃꯦꯟ ꯀꯃꯤꯇꯤꯒꯤ ꯋꯥ ꯇꯥꯗ ꯌꯥꯄꯣꯟꯇꯦ, ꯑꯦꯁꯦꯝꯕ꯭ꯂꯤ ꯇꯧꯔꯤꯁꯤꯁꯨ ꯑꯗꯨꯅꯦꯕ꯫ ꯑꯄꯥꯡ ꯀꯟꯈ꯭ꯔ ꯄꯣꯠꯅꯦꯕ꯫ ꯁꯤꯗꯒꯤ ꯁꯤꯗ ꯑꯃꯨꯛ ꯑꯣꯇꯣꯅꯣꯃꯁ ꯗꯤꯁꯇ꯭ꯔꯤꯛ ꯀꯥꯎꯟꯁꯤꯜ ꯑꯃꯨꯛ ꯂꯩꯔꯤꯅꯦꯕ꯫ ꯑꯣꯇꯣꯅꯣꯃꯁ ꯗꯤꯁꯇ꯭ꯔꯤꯛ ꯀꯥꯎꯟꯁꯤꯜꯁꯤꯅ ꯑꯃꯨꯛ ꯄꯦꯟꯗꯦ ꯍꯥꯏꯔ ꯇꯦꯔꯤꯇꯣꯔꯤꯌꯦꯜ ꯀꯥꯎꯟꯁꯤꯜ ꯁꯦꯝꯃꯒꯗꯤ ꯃꯗꯨꯅꯕꯨ ꯌꯥꯔꯗ꯭ꯔꯣ ꯁꯤꯅꯤ ꯑꯩꯈꯣꯏ ꯍꯪꯉꯤ꯫ ꯌꯥꯕ ꯌꯥꯔꯣꯏ ꯍꯥꯏꯕ ꯋꯥꯅꯤꯗ꯫ ꯑꯗꯨꯅ ꯑꯩꯈꯣꯏꯅ ꯌꯦꯡꯗꯣꯏꯁꯦ ꯉꯁꯥꯏꯒꯤ ꯑꯩꯒꯤ ꯐꯨꯔꯨꯞꯀꯤ ꯍꯥꯟꯅ ꯈꯟꯕꯒꯤ ꯃꯑꯣꯡꯁꯦ ꯇꯣꯛꯁꯦ꯫ ꯍꯧꯖꯤꯛ ꯌꯦꯡꯁꯦ, ꯉꯁꯥꯏꯒꯤ ꯁꯣꯝ ꯅꯥꯀꯟꯗ ꯃꯅꯤꯄꯨꯔ ꯀꯥꯏꯒꯗ꯭ꯔꯥ ꯍꯥꯏꯅ ꯋꯥꯔꯦ꯫ ꯀꯔꯤꯒꯤꯅꯣ ꯍꯥꯏꯔꯀꯥꯟꯗ NSCN-IMꯒ ꯏꯟꯗꯤꯌꯥ ꯒꯚꯔꯟꯃꯦꯟꯠꯀ ꯋꯥꯔꯤ ꯁꯥꯟꯅꯔꯦ, ꯑꯣꯔ ꯅꯠꯇ꯭ꯔꯒꯅ ꯅꯥꯒꯥ ꯃꯌꯥꯝꯒꯤ ꯋꯥꯔꯣꯏꯁꯤꯟ ꯄꯨꯔꯛꯄ ꯃꯇꯝꯗ ꯃꯅꯤꯄꯨꯔꯒꯤꯁꯤ ꯀꯔꯝꯕ ꯐꯤꯕꯝꯗ ꯂꯩꯗꯣꯏꯅꯣꯅ ꯃꯤꯄꯥꯏꯅꯔꯦ, ꯅꯠꯇ꯭ꯔꯥ? ꯃꯤꯄꯥꯏꯅꯔꯤꯗꯨ ꯆꯨꯔꯆꯥꯟꯄꯨꯔ ꯃꯥꯏꯀꯩꯅꯗꯤ ꯃꯗꯨ ꯌꯥꯅꯤꯡꯗꯦ꯫ ꯌꯥꯅꯤꯡꯗꯦꯗꯨ ꯀꯔꯤꯒꯤꯅꯣ? ꯃꯣꯏ ꯃꯅꯤꯄꯨꯔ ꯅꯨꯡꯁꯤꯕꯒꯤꯔꯥ ꯃꯣꯏꯅ ꯌꯥꯅꯤꯡꯗꯦꯗꯨ? ꯃꯣꯏꯅ ꯍꯥꯏꯔꯤꯕ ꯑꯩꯈꯣꯏꯒꯤ ꯀꯨꯀꯤꯒꯤ ꯂꯝ ꯁꯣꯛꯄ ꯌꯥꯔꯣꯏ ꯍꯥꯏꯔꯛꯀꯅꯦꯕ, ꯑꯣꯔ ꯅꯠꯇ꯭ꯔꯒꯅ ꯄꯥꯏꯇꯦꯒꯤ ꯂꯝ ꯁꯣꯛꯄ ꯌꯥꯔꯣꯏ ꯍꯥꯏꯔꯛꯀꯅꯦꯕ꯫ ꯅꯣ, ꯃꯗꯨ ꯅꯠꯇꯦꯕ ꯑꯩꯈꯣꯏꯅ ꯇꯧꯔꯤ ꯗꯤꯃꯥꯟꯗꯤ꯫ We are one ꯍꯥꯏꯒꯗꯕꯅꯦꯕ꯫ ꯑꯩꯈꯣꯏ ꯑꯃꯠꯇꯅꯤ, ꯑꯩꯈꯣꯏ ꯃꯅꯤꯄꯨꯔ ꯃꯆꯥꯅꯤ, ꯑꯩꯈꯣꯏꯒꯤ ꯂꯝ ꯁꯣꯛꯄ ꯌꯥꯔꯣꯏ ꯍꯥꯏꯒꯗꯕꯅꯦꯕ꯫ ꯁꯤ ꯍꯥꯏꯐꯝ ꯊꯣꯛꯇꯕ꯭ꯔꯥꯕ? ꯁꯨꯃꯥꯏꯅ ꯇꯧꯗꯅ ꯉꯁꯥꯏ ꯁꯦꯅꯥꯄꯇꯤꯗꯁꯨ ꯄꯤꯄꯜꯁꯤꯡꯁꯦ ꯍꯥꯏꯕꯤꯔꯣ, then ꯑꯗꯒꯤꯗꯤ ꯎꯈ꯭ꯔꯨꯜꯗꯁꯨ ꯍꯥꯏꯕꯤꯔꯣ, ꯆꯥꯟꯗꯦꯜꯗꯁꯨ ꯍꯥꯏꯕꯤꯔꯣꯕ꯫ ꯁꯤꯒꯤ ꯈꯣꯡꯖꯪ ꯑꯃꯈꯛꯁꯦ ꯑꯅꯤꯁꯨꯕ ꯐꯦꯖꯗ ꯀꯣꯀꯣꯃꯤꯅ ꯆꯪꯒꯗꯕ ꯈꯣꯡꯖꯪꯅꯦꯅ ꯑꯩ ꯍꯥꯏꯅꯤꯡꯉꯦꯕ꯫ ꯑꯗꯨꯅ ꯃꯁꯤꯒꯤ ꯄꯣꯠꯁꯦ ꯉꯁꯥꯏꯒꯤ ꯑꯥꯗꯒꯤ ꯊꯥꯖꯕ ꯄꯤꯔꯦꯅ ꯑꯩꯈꯣꯏ ꯇꯣꯛꯄꯁꯨ ꯌꯥꯔꯣꯏ꯫ ꯁꯉꯥꯏ ꯐꯦꯁꯇꯤꯚꯦꯜ ꯕꯣꯏꯀꯣꯠ ꯇꯧꯕ, ꯕꯣꯏꯀꯣꯠ ꯇꯧꯕ ꯍꯥꯏꯔꯦ꯫ ꯁꯉꯥꯏ ꯐꯦꯁꯇꯤꯚꯦꯜꯗꯤ ꯇꯥꯡ 30ꯗ ꯂꯣꯏꯗꯣꯔꯕꯅꯦꯕ, ꯅꯠꯇ꯭ꯔꯥ? ꯇꯥꯡ 30ꯗ ꯂꯣꯏꯗꯣꯔꯕꯅꯤ꯫ 29ꯗ ꯋꯥꯔꯦꯞ ꯂꯧꯔꯒ ꯁꯉꯥꯏ ꯐꯦꯁꯇꯤꯚꯦꯜ ꯍꯟꯗꯣꯛꯑꯒ ꯍꯟꯗꯛꯀꯤ ꯁꯉꯥꯏ ꯐꯦꯁꯇꯤꯚꯦꯜꯁꯤ ꯃꯥꯏ ꯄꯥꯛꯅ ꯄꯥꯡꯊꯣꯛ ꯄꯥꯡꯊꯣꯛꯁꯨ ꯂꯩꯇ꯭ꯔꯦ꯫ ꯕꯣꯏꯀꯣꯠ ꯇꯧꯒꯦꯔꯥ, ꯊꯤꯡꯒꯦꯔꯥ, ꯊꯤꯡꯉꯣꯏꯔꯥ, ꯑꯗꯨ ꯇꯣꯛꯑꯁꯦꯕ꯫ ꯌꯥꯔꯔꯣꯏꯗꯕ ꯄꯣꯠ ꯑꯃꯅꯤ꯫ ꯃꯣꯏꯅ ꯐꯅ ꯌꯥꯝꯅ ꯍꯥꯡꯉꯦ ꯍꯥꯏꯔꯁꯨ ꯄꯤꯄꯜꯅ ꯌꯥꯗ꯭ꯔꯦ꯫ ꯍꯧꯖꯤꯛ ꯀꯅꯥꯝ ꯌꯦꯡꯕꯤꯗꯦ, ꯀꯅꯥꯝ ꯆꯠꯄꯤꯗꯦ ꯁꯤꯅꯤ꯫ ꯄꯨꯡ ꯇꯥꯛ ꯇꯥꯛꯑꯦ ꯍꯥꯏ ꯌꯥꯔꯤꯅꯦꯕ꯫ ꯑꯗꯨꯅ ꯑꯩꯈꯣꯏꯒꯤ ꯑꯣꯏꯕ ꯄꯣꯠ ꯑꯃ ꯁꯦꯟꯇ꯭ꯔꯦꯜ ꯒꯚꯔꯟꯃꯦꯟꯠꯅ ꯊꯥꯖꯕꯁꯨ ꯄꯤꯔꯛꯑꯦ꯫ Then ꯑꯩꯈꯣꯏꯒꯤꯁꯨ ꯃꯅꯨꯡꯒꯤ ꯂꯤꯄꯨꯟꯁꯦ ꯑꯃꯨꯛꯇꯪ ꯀꯣꯝꯕ꯭ꯔꯥ ꯍꯥꯏꯅ ꯈꯜꯂꯤꯁꯦ, ꯑꯃꯨꯛꯇꯪ ꯂꯥꯛꯁꯟꯕꯤꯌꯨ꯫ ꯆꯔꯩꯁꯦ ꯂꯥꯛꯁꯟꯕꯤꯌꯨꯅ ꯑꯩ ꯑꯄꯤꯜ ꯇꯧꯅꯤ꯫ ꯌꯥꯝ ꯐꯖꯕ ꯋꯥꯐꯝ ꯊꯝꯕꯤ꯫ ꯑꯩ ꯑꯒꯥꯗ ꯂꯥꯛꯆꯒꯦ꯫ ꯑꯒꯥ, ꯃꯔꯨꯑꯣꯏꯅ ꯇꯥꯃꯣꯒꯤ ꯃꯣꯠꯁꯨ ꯊꯝꯕꯤꯔꯦ꯫ ꯍꯧꯖꯤꯛ ꯑꯩꯈꯣꯏ ꯀꯔꯤ ꯇꯧꯕꯗ ꯅꯤꯗ ꯑꯣꯐ the ꯑꯋꯥꯔꯁꯤ ꯀꯔꯤ ꯇꯧꯕ ꯗꯔꯀꯥꯔ ꯑꯣꯏ ꯈꯜꯂꯤ? ꯑꯩꯈꯣꯏ ꯍꯧꯖꯤꯛ ꯃꯅꯤꯄꯨꯔ ꯑꯆꯧꯕ ꯏꯁꯨ ꯑꯃ ꯂꯩ꯫ ꯍꯧꯖꯤꯛ ꯃꯅꯤꯄꯨꯔ ꯄꯤꯄꯜꯁ ꯕꯤꯜꯒꯤ ꯏꯁꯨꯁꯨ ꯂꯩꯔꯤ ꯍꯧꯖꯤꯛ ꯂꯩꯔꯤꯕ ꯄꯣꯠꯁꯦ꯫ ꯁ꯭ꯋꯥꯏꯁꯤꯗ ꯑꯩꯈꯣꯏ ꯁꯤꯅ ꯂꯣꯏꯗ꯭ꯔꯤꯕ, CAB ꯅꯠꯇꯦ, FAꯗ ꯅꯠꯇꯦ, CAB ꯂꯩꯔꯤ, ꯃꯅꯤꯄꯨꯔ ꯄꯤꯄꯜꯁ ꯕꯤꯜ ꯂꯩꯔꯤ꯫ ꯀꯔꯤ ꯇꯧꯕ ꯇꯥꯏ ꯑꯩꯈꯣꯏ? ꯉꯁꯥꯏ ꯇꯥꯃꯣ ꯍꯦꯃꯟꯇꯅ ꯍꯥꯏꯁꯤꯗ ꯑꯩꯒꯤ ꯃꯣꯠ ꯂꯩ꯫ ꯃꯃꯥꯡꯗ ꯇꯥꯛꯄꯤꯕ ꯑꯩꯈꯣꯏ ꯍꯦꯃꯟꯇꯅ ꯇꯥꯛꯄꯤꯕꯗꯨꯒꯤ ꯃꯈꯥ ꯇꯥꯕꯅꯦ ꯍꯥꯏꯅ ꯂꯧꯖꯕ ꯇꯥꯔꯦ꯫ ꯃꯔꯝꯗꯤ ꯆꯞ ꯃꯥꯟꯅꯕ ꯀꯩꯅꯣꯅꯤꯅ꯫ ꯆꯨꯝꯃꯤ, ꯑꯩꯈꯣꯏꯒꯤ ꯆꯤꯡꯒꯤ ꯀꯅꯥꯒꯨꯝꯕ ꯏꯆꯤꯟ ꯏꯅꯥꯎꯁꯤꯡꯅ ꯃꯈꯣꯏꯒꯤ ꯚ꯭ꯌꯨ ꯄꯤꯔꯛꯄꯗ ꯅꯠꯇ꯭ꯔꯒ ꯁꯨꯝ ꯀꯩꯅꯣ ꯇꯧꯔꯛꯄ ꯃꯇꯝꯗ, ꯃꯨꯞꯃꯦꯟꯁꯤ ꯃꯅꯤꯄꯨꯔ ꯀꯟꯕꯁꯦ ꯃꯩꯇꯩ ꯉꯥꯛꯇꯅ ꯇꯧꯕ ꯑꯣꯏꯅ ꯃꯣꯏꯗ ꯈꯟꯕ꯫ ꯑꯗꯨꯒ ꯃꯅꯤꯄꯨꯔꯁꯤ ꯃꯣꯏꯅ ꯈꯟꯕꯁꯤ ꯑꯃꯔꯣꯝꯗ ꯑꯃꯨꯛ ꯃꯅꯤꯄꯨꯔꯒꯤ ꯃꯄꯨꯁꯦ ꯃꯩꯇꯩꯅ ꯑꯣꯏꯌꯦꯅ ꯈꯟꯖꯗꯅ ꯃꯣꯏꯅ ꯃꯅꯤꯄꯨꯔ ꯀꯟꯕꯅꯦꯅ ꯇꯧꯕꯅꯤ꯫ ꯑꯗꯨꯅ ꯑꯩꯈꯣꯏꯗꯤ ꯑꯩꯈꯣꯏꯒꯤ ꯑꯣꯏꯕ ꯄꯣꯠ ꯑꯃ, ꯑꯩꯈꯣꯏꯒꯤ ꯐꯤꯔꯦꯞ ꯑꯃ ꯂꯧꯖꯒꯗꯕꯅꯤꯒ ꯍꯥꯏꯕ ꯁꯤꯒꯨꯝꯕ ꯋꯥꯈꯜꯂꯣꯟ ꯂꯩꯕ ꯃꯤ ꯈꯔ ꯌꯥꯎꯗꯕ ꯅꯠꯇꯦ꯫ ꯃꯗꯨꯗꯩꯅꯤ ꯊꯣꯛꯂꯛꯏꯁꯦ꯫ ꯑꯗꯩ ꯑꯃꯅ ꯃꯣꯏꯅ ꯑꯃꯨꯛ ꯍꯧꯖꯤꯛ ꯈꯜꯂꯤꯁꯤ ꯆꯤꯡꯒꯤ ꯂꯝꯗ ꯅꯥꯒꯥ ꯑꯃꯁꯨꯡ ꯀꯨꯀꯤ ꯍꯥꯏꯅ ꯈꯔ ꯖꯦꯅꯔꯦꯜ ꯑꯣꯏꯅ ꯍꯥꯏꯖꯕꯩ ꯋꯥꯅꯤꯀꯣ, ꯌꯥꯝꯅ ꯄꯨꯂꯞ ꯅꯥꯒꯥ ꯄꯨꯝꯅꯃꯛꯅꯦ ꯍꯥꯏꯕ ꯅꯠꯇꯦ, ꯃꯌꯥꯝꯒꯤ ꯆꯤꯜꯍꯥꯏꯗꯨꯅꯤ꯫ ꯅꯥꯒꯥꯒ ꯀꯨꯀꯤꯒꯤ ꯃꯔꯛꯇ ꯀꯔꯤꯒꯨꯝꯕ ꯘꯣꯇꯣꯅꯥ ꯈꯔ ꯊꯣꯛꯈ꯭ꯔꯦ, ꯃꯤꯍꯥꯠ ꯃꯤꯄꯨꯟ ꯊꯣꯛꯈ꯭ꯔꯦ, ꯀꯨꯀꯤꯒꯤ ꯃꯔꯛꯇ ꯌꯥꯝ ꯆꯥꯎꯅ ꯁꯤꯈ꯭ꯔꯦ, ꯅꯥꯒꯥ ꯀꯌꯥꯅ ꯑꯩꯈꯣꯏꯒꯤ ꯀꯨꯀꯤ ꯈꯨꯟ ꯃꯌꯥꯝ ꯑꯃ ꯑꯩꯈꯣꯏꯒꯤ ꯇꯥꯟꯊꯣꯛꯇꯅ ꯈꯣꯠꯇꯣꯛꯇꯅ ꯇꯧꯈꯤꯕꯒꯤ ꯁꯤꯒꯤ ꯅꯨꯡꯉꯥꯏꯅꯗꯕ ꯃꯌꯥꯝ ꯑꯃꯁꯦ ꯈꯔ ꯈꯔ ꯑꯃꯨꯛ ꯐꯔꯛꯑꯀꯥꯟꯗ, ꯍꯧꯖꯤꯛꯁꯦ ꯑꯃꯨꯛ ꯐ꯭ꯔꯦꯝꯋꯥꯔꯛ ꯑꯦꯒ꯭ꯔꯤꯃꯦꯟꯒꯤ ꯀꯔꯤꯒꯤ ꯇꯧꯔꯤꯕ ꯅꯥꯒꯥꯒꯤ ꯏꯁꯨꯁꯤꯗ ꯗꯤꯁꯇ꯭ꯔꯤꯛ, ꯆꯤꯡꯒꯤ ꯗꯤꯁꯇ꯭ꯔꯤꯛ ꯅꯥꯒꯥ ꯇꯥꯕ ꯂꯝꯅꯤ ꯍꯥꯏꯖꯔꯤꯕ ꯇꯔꯦꯠꯁꯦ, ꯃꯁꯤ ꯁꯣꯏꯗꯅ ꯍꯟꯗꯛꯀꯤ ꯑꯦꯒ꯭ꯔꯤꯃꯦꯟꯁꯤꯗꯩꯁꯤꯗ ꯅꯥꯒꯥꯒꯤ ꯀꯔꯤꯒꯨꯝꯕ ꯕꯦꯅꯤꯐꯤꯠ ꯈꯔ, ꯀꯔꯤꯒꯨꯝꯕ ꯇꯣꯉꯥꯟꯕ ꯈꯔ ꯇꯧꯒꯗꯧꯔꯦ ꯍꯥꯏꯕꯁꯦ, ꯅꯥꯒꯥꯁꯤꯡꯁꯤꯅ ꯂꯥꯡꯕ ꯑꯃꯁꯨꯡ ꯃꯣꯏꯒꯤ ꯏꯟꯇꯔꯂꯣꯀꯦꯇꯔ ꯑꯣꯏꯔꯤꯕ ꯑꯥꯔ ꯑꯦꯟ ꯔꯕꯤꯒꯤ ꯆꯕꯦꯡ ꯆꯕꯦꯡ ꯅꯨꯃꯤꯠ ꯈꯨꯗꯤꯡꯒꯤ ꯑꯃ ꯍꯥꯏ ꯑꯃ ꯀꯥꯏ ꯇꯧꯔꯤ ꯃꯌꯥꯝꯁꯦ, ꯃꯁꯤꯅ ꯇꯝꯄꯥꯛꯇ ꯏꯔꯥꯡꯁꯦ ꯑꯩꯈꯣꯏꯅ ꯃꯅꯤꯄꯨꯔ ꯀꯟꯅꯕ ꯍꯣꯠꯅꯕ ꯁꯤꯒꯤ ꯋꯥꯈꯜꯂꯣꯟ ꯁꯨꯃꯥꯏꯅ ꯆꯤꯡꯒꯤ ꯀꯅꯥꯒꯨꯝꯕ ꯈꯔ ꯁꯦꯂꯣ ꯃꯥꯏꯟꯗꯦꯠ ꯍꯥꯏꯕ ꯇꯥꯔꯦ, ꯃꯅꯤꯄꯨꯔ ꯀꯟꯁꯦ ꯍꯥꯏꯕ ꯅꯠꯇꯕ, ꯑꯦꯁ ꯑꯗꯨꯗꯤ ꯅꯥꯒꯥꯒꯤ ꯁꯤ ꯇꯧꯗ꯭ꯔꯗꯤ ꯑꯩꯈꯣꯏꯁꯨ ꯇꯧꯍꯧꯗ ꯌꯥꯗ꯭ꯔꯦ, ꯉꯁꯥꯏꯒꯤ ꯁꯤꯒꯤ ꯀꯣꯏꯁꯟꯁꯦ ꯇꯧꯔꯛꯄꯁꯤꯗ ꯑꯩꯈꯣꯏꯁꯨ, ꯑꯩꯈꯣꯏꯁꯨ, ꯑꯩꯈꯣꯏꯁꯨ ꯍꯥꯏꯅ ꯌꯨꯝꯒꯤ ꯑꯍꯜ ꯑꯃꯒꯤ ꯌꯨꯝꯕꯨ ꯑꯣꯏꯗꯨꯅ ꯂꯩꯔꯤꯕ ꯃꯆꯥ ꯃꯌꯥꯝ ꯑꯃ ꯊꯥꯛꯏꯕꯗꯨꯗꯩꯗ, ꯑꯃꯅ ꯇꯣꯉꯥꯟ ꯆꯥꯗ ꯑꯩꯁꯨ ꯆꯥꯍꯧꯔꯅꯤ, ꯑꯩꯁꯨ ꯏꯪꯈꯣꯜ ꯌꯦꯟꯊꯣꯛꯑꯅꯤ, ꯑꯩꯒꯤꯁꯨ ꯂꯝ ꯄꯤꯌꯨ, ꯑꯩꯒꯤꯁꯨ ꯂꯧ ꯄꯤꯌꯨ ꯍꯥꯏꯅ ꯃꯁꯣꯝꯒꯤ ꯐꯤꯕꯝꯁꯦ ꯇꯧꯔꯒꯗꯤ ꯑꯩꯈꯣꯏꯁꯦ ꯇꯁꯦꯡꯅ ꯂꯩꯄꯥꯛꯁꯤ, ꯂꯩꯄꯥꯛꯇꯤ ꯂꯩꯍꯧꯕ ꯌꯥꯏ, ꯃꯤꯗꯤ ꯃꯥꯡꯈ꯭ꯔꯅꯤ ꯂꯣꯏꯅ꯫ ꯃꯔꯝꯗꯤ ꯑꯆꯧꯕ ꯏꯄꯥꯛ ꯑꯃꯗ ꯉꯥ ꯃꯆꯥ ꯃꯆꯥꯁꯤꯡꯁꯦ ꯃꯁꯤ ꯂꯣꯏꯅ ꯇꯨꯝꯃꯒ ꯉꯥ ꯑꯆꯧꯕ ꯑꯃꯅ ꯌꯣꯠꯈꯤꯕ ꯑꯗꯨꯃꯥꯏꯅ ꯃꯄꯥꯟꯗꯒꯤ ꯂꯥꯛꯄ ꯃꯌꯥꯝꯁꯤꯅ ꯂꯣꯏ ꯌꯣꯠꯄ ꯍꯥꯏꯁꯦ ꯁꯣꯏꯗ꯭ꯔꯕꯅꯤ꯫ ꯒꯥꯔꯤꯗꯁꯨ ꯅꯨꯡꯉꯥꯏꯔꯦ, ꯄꯥꯔꯠꯁꯤ ꯇꯣꯉꯥꯟ ꯇꯣꯉꯥꯟꯅ ꯆꯀꯥ ꯇꯣꯉꯥꯟ ꯇꯣꯉꯥꯟ ꯇꯧꯔꯒ ꯏꯁꯇꯥꯔꯤꯡꯅ ꯑꯃ, ꯏꯟꯖꯤꯟ ꯑꯃ ꯇꯧꯔꯀꯥꯟꯗ ꯒꯥꯔꯤꯗꯨ ꯊꯧꯕ ꯌꯥꯕ ꯍꯧꯅꯗꯦ ꯍꯥꯏꯖꯔꯤꯕ꯫ ꯁꯨꯃꯥꯏꯅ ꯇꯧꯗꯅ ꯑꯩꯈꯣꯏꯁꯦ ꯀꯅꯥꯒꯨꯝꯕ ꯆꯤꯡꯒꯤ ꯂꯨꯆꯤꯡꯕꯁꯤꯡ, ꯃꯁꯤ ꯇꯁꯦꯡꯕꯁꯨ ꯄꯣꯂꯤꯇꯤꯛꯁꯁꯨ ꯌꯥꯎꯔꯤ ꯁꯤꯗꯩꯗ꯫ ꯄꯣꯂꯤꯇꯤꯛꯁꯁꯦ ꯃꯥꯒꯤ ꯕꯦꯅꯤꯐꯤꯠꯇꯨ ꯐꯪꯉꯀꯥꯟꯗ ꯚꯥꯔꯠꯁꯦ ꯑꯩꯈꯣꯏꯒꯤꯅꯤ, ꯃꯅꯤꯄꯨꯔ ꯑꯩꯈꯣꯏꯒꯤꯅꯤ, ꯏꯃꯥ ꯂꯩꯕꯥꯛ ꯚꯥꯔꯠ ꯃꯥꯇꯥꯅ ꯖꯣꯏ ꯍꯥꯏꯅ ꯇꯧꯕ, ꯑꯗꯨꯒ ꯃꯗꯨ ꯃꯥꯒꯤ ꯄꯣꯂꯤꯇꯤꯀꯦꯜ ꯄꯋꯥꯔꯗꯨ ꯐꯪꯗ꯭ꯔꯤꯉꯩꯅ ꯀꯛ ꯀꯥ ꯀꯛ ꯀꯥꯗꯅ ꯚꯥꯔꯠ ꯑꯩ ꯌꯥꯎꯔꯣꯏꯗꯧꯅꯤ, ꯃꯅꯤꯄꯨꯔꯗꯒꯤ ꯑꯩꯈꯣꯏ ꯇꯣꯈꯥꯏꯗꯧꯅꯤ, ꯑꯗꯨ ꯇꯧꯗꯧꯅꯤ ꯇꯧꯔꯒ ꯃꯥꯒꯤ ꯃꯆꯥꯛ ꯆꯞ ꯆꯥꯅ ꯂꯩꯔꯀꯥꯟꯗꯅ ꯑꯃꯨꯛ ꯚꯣꯠ ꯂꯦꯞꯄꯛꯑꯀꯥꯟꯗ ꯊꯣꯛ ꯇꯧꯔꯀꯥꯟꯗ ꯃꯤꯌꯥꯝꯒꯤ ꯄ꯭ꯔꯖꯥ ꯑꯩꯈꯣꯏꯒꯤ ꯁꯣꯁꯤꯌꯦꯜ ꯋꯥꯔꯀꯔꯅꯤ ꯑꯗꯨꯅꯦ ꯊꯣꯛꯂꯀꯥꯟꯗ ꯐꯤꯔꯥꯟ ꯆꯩꯈꯣꯛ ꯑꯃ ꯍꯥꯏꯒꯠꯂꯀꯥꯟꯗꯗꯤ ꯃꯅꯤꯄꯨꯔ ꯅꯨꯡꯁꯤꯕ ꯁꯥꯅ ꯉꯥꯡꯉꯛꯄ꯫ ꯁꯤꯒꯨꯝꯕꯒꯤ ꯃꯥꯒꯤ ꯐꯥꯎꯟꯗꯦꯁꯟ ꯇꯧꯅꯅꯕꯒꯤꯗꯃꯛꯇ ꯑꯄꯪꯕ ꯄ꯭ꯔꯖꯥꯁꯤꯡꯁꯤꯗ ꯁꯤꯒꯨꯝꯕ ꯋꯦꯕ ꯑꯃ ꯇꯧꯔꯦ ꯍꯥꯏꯔꯀꯥꯟꯗ ꯇꯧꯕ ꯇꯝꯄꯥꯛꯇꯁꯨ ꯅꯨꯡꯉꯥꯏ, ꯆꯤꯡꯗꯁꯨ ꯅꯨꯡꯉꯥꯏ, ꯆꯤꯡꯒꯤ ꯉꯥꯛꯇ ꯅꯠꯇꯦꯀꯣ꯫ ꯁꯤꯒꯨꯝꯕ ꯃꯌꯥꯝ ꯑꯃ ꯂꯩꯌꯦꯕ꯫ ꯑꯗꯨꯅ ꯑꯩꯈꯣꯏꯅ ꯌꯦꯡꯒꯗꯧꯔꯤꯁꯦ, ꯃꯅꯤꯄꯨꯔ ꯀꯟꯕ ꯍꯥꯏꯕꯁꯤ ꯍꯥꯟꯅ ꯀꯟꯃꯤꯟꯅꯔꯀꯥꯟꯗ, ꯍꯤ ꯑꯃ ꯂꯨꯞꯀꯗꯧꯔꯤꯗꯣ ꯍꯥꯟꯅ ꯑꯩꯈꯣꯏꯁꯦ ꯃꯗꯨꯗ ꯂꯨꯞꯇꯅꯕ ꯑꯩꯈꯣꯏ ꯍꯥꯟꯅ ꯍꯤꯡꯃꯤꯟꯅꯕ, ꯇꯣꯡꯉꯤꯕ ꯍꯤꯗꯣ ꯍꯥꯟꯅ ꯀꯜꯂꯀꯥꯟꯗ, ꯑꯩꯈꯣꯏꯁꯦ ꯀꯣꯟꯊꯪꯗ ꯑꯩꯒꯤ ꯁꯔꯨꯛꯅ ꯀꯔꯝꯍꯥꯏꯅ ꯇꯧꯕ, ꯅꯪꯒꯤ ꯁꯔꯨꯛꯅ ꯀꯃꯥꯏꯅ ꯇꯧꯕ, ꯄꯨꯔꯛꯏꯕ ꯄꯣꯠꯁꯦ ꯀꯔꯝꯍꯥꯏꯅ ꯌꯦꯟꯅꯅ ꯆꯥꯃꯤꯟꯅꯁꯤꯒꯦ, ꯍꯤꯡꯃꯤꯟꯅꯁꯤꯒꯦ ꯍꯥꯏꯕꯁꯦ, ꯃꯁꯤ ꯈꯟꯕꯁꯤꯅ ꯑꯁꯦꯡꯕ ꯃꯥꯒꯤ ꯋꯤꯁꯗꯝ ꯑꯣꯏꯅꯦꯅ ꯈꯜꯂꯦꯕ꯫ ꯑꯗꯨꯅ ꯑꯩꯈꯣꯏ ꯉꯁꯥꯏꯒꯤ ꯆꯤꯡ ꯇꯝꯄꯥꯛ ꯉꯥꯛꯇꯅ ꯑꯟꯗꯣꯂꯟ ꯇꯧꯕ, ꯑꯩꯈꯣꯏ ꯃꯨꯚꯃꯦꯟ ꯇꯧꯔꯁꯨ ꯇꯝꯄꯥꯛ ꯉꯥꯛꯇ ꯇꯧꯕ, ꯋꯥꯀꯠ ꯃꯤꯐꯝ ꯐꯝꯃꯁꯨ ꯆꯤꯡ ꯉꯥꯛꯇ ꯇꯧꯕ, ꯑꯩꯈꯣꯏꯒꯤꯁꯨ ꯑꯁꯣꯏꯕ ꯈꯔ ꯂꯩꯔꯕ꯭ꯔꯥ ꯍꯥꯏꯁꯦ? ꯃꯔꯝꯗꯤ ꯀꯟꯁꯦꯟꯇ꯭ꯔꯦꯠꯁꯤ ꯁ꯭ꯋꯥꯏ ꯁꯨꯝ ꯇꯧꯕ, ꯑꯗꯨꯒ ꯇꯧꯔꯤꯕꯗꯤ ꯃꯅꯤꯄꯨꯔꯒꯤ ꯇꯣꯇꯦꯜ ꯑꯦꯔꯤꯌꯥꯁꯤꯒꯤ ꯁꯔꯨꯛ ꯑꯩꯈꯣꯏꯒꯤ 100ꯀꯤ ꯃꯅꯨꯡꯗ ꯑꯩꯈꯣꯏꯒꯤ 90 ꯍꯦꯟꯅꯀꯣ, ꯑꯩꯈꯣꯏ ꯆꯤꯡꯒꯤ ꯁꯔꯨꯛꯁꯤ ꯂꯩꯈ꯭ꯔꯕꯅꯦꯕ꯫ ꯑꯗꯨꯅ ꯑꯣꯟꯂꯤ 8%ꯇꯅꯦꯕꯀꯣ꯫ ꯑꯗꯨꯅꯕꯨꯗꯤ ꯃꯁꯤꯗꯩꯁꯤꯗ ꯑꯩꯈꯣꯏꯅ ꯀꯗꯥꯏ ꯐꯥꯎꯕꯗ ꯑꯩꯈꯣꯏꯅ ꯇꯝꯄꯥꯛꯀꯤ ꯁꯔꯨꯛ ꯈꯤꯇꯪꯁꯤꯗꯩꯗ ꯑꯩꯈꯣꯏ ꯉꯪꯉꯀꯥꯟꯗ, ꯁꯤꯁꯨ ꯑꯃꯨꯛ ꯑꯩꯈꯣꯏꯒꯤ ꯃꯔꯛꯇ ꯃꯅꯤꯄꯨꯔ ꯊꯨꯒꯥꯏꯕ ꯄꯥꯝꯕ ꯑꯗꯨꯒꯨꯝꯕ ꯀꯥꯡꯕꯨꯒꯤ ꯑꯣꯐꯤꯁ ꯆꯥꯎ ꯆꯥꯎꯅ ꯑꯩꯈꯣꯏ ꯃꯔꯛꯁꯤꯗꯁꯨ ꯂꯩꯔꯤꯕꯅꯦꯕ꯫ ꯑꯗꯨꯅ ꯃꯁꯤ ꯑꯩꯈꯣꯏꯁꯨ ꯈꯔ ꯀꯟꯁꯦꯟꯇ꯭ꯔꯦꯠꯁꯦ ꯁ꯭ꯋꯥꯏꯗꯒꯤ ꯈꯔ ꯍꯦꯟꯗꯣꯛꯑꯦ ꯍꯥꯏꯔꯀꯥꯟꯗ, ꯃꯇꯝ ꯐꯪꯉꯒꯗꯤ ꯍꯌꯦꯡ ꯆꯤꯡꯒꯤ ꯀꯔꯤꯒꯤ ꯂꯝꯁꯤꯡꯁꯤꯗ ꯈꯔ ꯈꯔ ꯆꯠꯇꯅ ꯈꯣꯠꯇꯅ ꯑꯩꯈꯣꯏꯅ ꯅꯨꯡꯁꯤꯕ, ꯑꯩꯈꯣꯏꯕꯨ ꯅꯨꯡꯁꯤꯕꯤꯕ ꯆꯤꯡꯃꯤꯁꯤꯡꯗꯁꯨ ꯃꯅꯤꯄꯨꯔ ꯀꯥꯏꯕ ꯌꯥꯔꯣꯏ ꯍꯥꯏꯕ ꯃꯌꯥꯝ ꯑꯃꯁꯨ ꯊꯣꯛꯂꯛꯏꯗꯅ꯫ ꯑꯩꯈꯣꯏ ꯏꯆꯤꯟ ꯏꯅꯥꯎ ꯑꯣꯏꯅ ꯍꯤꯡꯃꯤꯟꯅꯒꯗꯕꯅꯤ, ꯏꯄꯥ ꯏꯆꯥ ꯑꯣꯏꯅ ꯍꯤꯡꯃꯤꯟꯅꯒꯗꯕꯅꯤ ꯍꯥꯏꯅ ꯍꯥꯏꯕ ꯃꯌꯥꯝꯁꯦ ꯈꯨꯠꯁꯝꯅꯔꯒ ꯑꯩꯈꯣꯏꯁꯨ, ꯑꯩꯈꯣꯏ ꯇꯧꯔꯀꯥꯟꯗꯗꯤ ꯑꯩꯈꯣꯏ ꯁꯤꯅꯤ, ꯊꯋꯥꯏ ꯊꯥꯗꯣꯛꯀꯅꯤ ꯍꯥꯏꯕꯒꯤ ꯃꯍꯨꯠꯇ ꯍꯧꯖꯤꯛ ꯇꯧꯗ꯭ꯔꯤꯉꯩꯗ ꯊꯋꯥꯏ ꯊꯥꯒꯦ ꯊꯥꯎ, ꯊꯥꯔꯣꯏ ꯇꯣꯛꯎ, ꯖꯒꯥ ꯖꯒꯥꯁꯦ ꯆꯪꯁꯤꯜꯂꯒ ꯊꯕꯛ ꯈꯔ ꯇꯧꯍꯧꯅꯕ꯫ ꯌꯥꯝ ꯆꯨꯝꯕ ꯋꯥꯐꯝ ꯊꯝꯕꯤ꯫ ꯃꯇꯝꯁꯨ ꯂꯣꯏꯁꯤꯜꯂꯦ꯫ ꯑꯣꯖꯥ ꯗꯦꯋꯥꯟ ꯂꯥꯛꯆꯒꯦ꯫ ꯑꯣꯖꯥ, ꯃꯔꯨꯑꯣꯏꯅ ꯃꯁꯤꯒꯤ ꯃꯅꯤꯄꯨꯔꯒꯤ ꯇꯣꯉꯥꯟ ꯇꯣꯉꯥꯟꯕ ꯆꯤꯡꯅꯨꯡ ꯃꯥꯅꯨꯡꯁꯤꯡꯒꯤ ꯆꯠꯂꯒ ꯑꯣꯖꯥ ꯍꯣꯏ ꯃꯌꯥꯝ ꯊꯕꯛ ꯇꯧꯔꯒ ꯂꯥꯛꯑꯕꯅꯤ꯫ ꯃꯗꯨꯗ ꯂꯩꯔꯤꯕ ꯄꯤꯄꯜꯁꯤꯡꯒꯤ ꯋꯥꯈꯜꯂꯣꯟꯗꯨꯒ ꯁ꯭ꯋꯥꯏꯗ ꯄꯣꯂꯤꯇꯤꯀꯦꯜ ꯑꯦꯗꯚꯥꯟꯇꯦꯖ ꯂꯧꯅꯕ ꯂꯩꯔꯤꯕ ꯄꯤꯄꯜ, ꯑꯩꯈꯣꯏꯒꯤ ꯔꯥꯖꯅꯤꯇꯤ ꯋꯥꯂꯥꯁꯤꯡ ꯍꯥꯏꯕ ꯇꯥꯔꯦꯀꯣ, ꯁ꯭ꯋꯥꯏꯁꯤꯒꯤ ꯈꯦꯠꯅꯔꯤꯕ ꯋꯥꯈꯜꯂꯣꯟꯗꯣ ꯇꯦꯟꯇꯛꯅ ꯊꯝꯕꯤꯌꯨ, ꯑꯣꯖꯥ꯫ ꯑꯩꯈꯣꯏꯒꯤ ꯁꯤꯗꯩꯁꯤꯗ ꯏꯁꯨꯁꯤ ꯌꯥꯝ ꯁꯥꯡꯅ ꯂꯥꯛꯏꯁꯤ, ꯏꯊꯅꯤꯛꯀꯤ ꯑꯣꯏꯕ ꯏꯁꯨꯁꯤꯗꯩꯁꯤꯗ ꯂꯣꯏꯅꯃꯛ ꯂꯥꯛꯑꯦ, ꯈꯨꯠꯂꯥꯏ ꯄꯥꯏꯈꯠꯂꯛꯑꯦ, ꯑꯗꯩ ꯄꯕ꯭ꯂꯤꯛꯁꯤꯡꯁꯤ ꯃꯣꯇꯤꯚꯦꯠ ꯇꯧꯈꯠꯂꯦ ꯅꯥꯀꯟ ꯅꯥꯀꯟꯒꯤ꯫ ꯑꯗꯨꯅ ꯑꯄꯨꯟꯕꯒꯤ ꯑꯣꯏꯕ ꯀꯟꯁꯦꯞꯁꯤ ꯀꯅꯥꯅ ꯇꯧꯔꯤꯒꯦ ꯍꯥꯏ ꯇꯥꯔꯒꯗꯤ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ, ꯃꯔꯨꯑꯣꯏꯅ ꯑꯩꯈꯣꯏ ꯆꯤꯡ ꯇꯝ ꯅꯨꯡꯁꯤꯅꯒꯗꯕꯅꯤ, ꯑꯩꯈꯣꯏ ꯏꯃꯥ ꯃꯇꯒꯤ ꯃꯆꯥꯅꯤ, ꯑꯩꯈꯣꯏ ꯄꯨꯟꯅ ꯁ꯭ꯇ꯭ꯔꯒꯜ ꯇꯧꯃꯤꯟꯅꯁꯤ, ꯑꯩꯈꯣꯏꯒꯤ ꯄ꯭ꯔꯣꯕ꯭ꯂꯦꯝ ꯀꯔꯤꯅꯣ ꯈꯪꯃꯤꯟꯅꯁꯤ ꯀꯥꯏꯁꯦ, ꯁꯤꯒꯤ ꯃꯤ ꯃꯁꯤꯡꯁꯤ ꯌꯥꯝ ꯋꯥꯠꯄ꯫ ꯑꯗꯨꯕꯨ ꯍꯧꯖꯤꯛꯇꯤ ꯑꯣꯔꯒꯅꯥꯏꯖꯦꯁꯟ ꯃꯌꯥꯝ ꯑꯃ ꯑꯩꯈꯣꯏ ꯊꯣꯛꯂꯛꯑꯦ, ꯆꯤꯡꯒꯤꯁꯨ ꯀꯩꯒꯤꯁꯨ ꯃꯌꯥꯝ ꯑꯃ ꯊꯣꯛꯂꯛꯑꯦ꯫ ꯑꯗꯨ ꯑꯍꯥꯟꯕꯗꯗꯤ ꯄꯕ꯭ꯂꯤꯛꯀꯤ ꯂꯩꯔꯤꯕ ꯁꯦꯟꯇꯤꯃꯦꯟ, ꯃꯅꯤꯄꯨꯔꯤ ꯅꯨꯡꯁꯤꯖꯕ, ꯑꯩꯈꯣꯏꯒꯤ ꯍꯧꯔꯛꯉꯩꯒꯤ ꯑꯩꯈꯣꯏꯒꯤ ꯑꯗꯨꯒꯨꯝꯕ ꯍꯤꯁꯇ꯭ꯔꯤꯒꯤ ꯃꯌꯥꯝꯁꯤꯡꯁꯤ ꯈꯪꯗꯕ ꯅꯠꯇꯦ꯫ ꯇꯥꯡꯈꯨꯜꯁꯤꯡꯅ ꯈꯪꯉꯤ, ꯃꯥꯎꯁꯤꯡꯅ ꯈꯪꯉꯤ, ꯑꯅꯥꯜ ꯂꯣꯏꯅꯃꯛꯅ ꯈꯪꯉꯤ꯫ ꯈꯪꯉꯒꯁꯨ ꯑꯩꯈꯣꯏꯒꯤ ꯅꯣꯡꯃꯩꯒꯤ ꯑꯣꯏꯕ ꯁꯤꯒꯤ ꯑꯀꯟꯕ ꯀꯩꯅꯣ ꯑꯃꯈꯛꯅ, ꯄ꯭ꯔꯦꯁꯔ ꯑꯃꯈꯛꯅ ꯃꯤꯌꯥꯝꯁꯤꯡꯁꯤꯒꯤ ꯚꯣꯏꯁ ꯊꯣꯛꯄ ꯉꯝꯗꯕꯅꯤ ꯍꯧꯖꯤꯛ ꯃꯅꯤꯄꯨꯔꯒꯤ ꯐꯖꯅ ꯍꯥꯏꯔꯒꯗꯤ꯫ ꯑꯗꯨꯅ ꯁꯤ ꯀꯔꯥꯏꯋꯥꯏꯗꯅꯣꯃ ꯑꯩꯈꯣꯏ ꯈꯨꯠꯂꯥꯏꯒꯤ ꯀꯩꯒꯤ ꯏꯊꯅꯤꯛꯀꯤ ꯄ꯭ꯔꯣꯕ꯭ꯂꯦꯝ ꯃꯌꯥꯝꯁꯤꯡꯁꯦ ꯀꯥꯏꯋꯥꯏꯗꯅꯣꯃ ꯐꯖꯅ ꯑꯩꯈꯣꯏꯅ ꯃꯈꯣꯏꯒꯤ ꯁꯦꯟꯇꯤꯃꯦꯟꯁꯨ ꯁꯣꯛꯍꯟꯗꯅ ꯂꯣꯏꯁꯤꯜꯂꯒ ꯑꯩꯈꯣꯏꯒꯤ ꯂꯥꯛꯀꯗꯧꯔꯤꯕ ꯖꯦꯅꯦꯔꯦꯁꯟ, ꯑꯩꯈꯣꯏꯒꯤ ꯐ꯭ꯌꯨꯆꯔꯁꯦ ꯑꯩꯈꯣꯏ ꯄꯨꯟꯅ ꯁꯦꯝꯅꯅꯕ ꯑꯗꯨꯒꯨꯝꯕ ꯌꯥꯝꯅ ꯐꯖꯕ ꯂꯤꯗꯔꯁꯤꯞ ꯃꯌꯥꯝꯁꯤꯡꯁꯤꯒꯤ ꯑꯄꯨꯟꯕ ꯀꯂꯦꯛꯇꯤꯞ ꯑꯣꯏꯕ ꯀꯃꯟ ꯑꯦꯖꯦꯟꯗꯥ ꯃꯌꯥꯝ ꯊꯤꯃꯤꯟꯅꯔꯀꯥꯟꯗ ꯑꯩꯈꯣꯏ ꯈꯣꯡꯖꯪ ꯆꯪꯁꯤꯟꯃꯤꯟꯅꯕ, ꯃꯗꯨ ꯏꯟꯗꯤꯌꯥ ꯒꯚꯔꯟꯃꯦꯟꯅ ꯑꯩꯈꯣꯏ ꯅꯣꯔꯠ ꯏꯁꯀꯤ ꯑꯗꯨꯒꯨꯝꯂꯕ ꯏꯟꯗꯤꯖꯤꯅꯁ ꯄꯤꯄꯜꯁꯤꯡꯁꯤ ꯃꯥꯡꯍꯟꯈ꯭ꯔꯒ ꯃꯄꯥꯟꯒꯤ ꯀꯩꯒꯤ ꯃꯌꯥꯝꯁꯤꯡꯁꯤꯅ ꯑꯦꯁꯤꯃꯤꯂꯦꯠ ꯇꯧꯔꯛꯅꯅꯕ ꯍꯣꯠꯅꯔꯤꯕ ꯑꯦꯖꯦꯟꯗꯥ ꯃꯌꯥꯝꯁꯤꯡꯁꯦ ꯄꯨꯟꯅ ꯐꯥꯏꯠ ꯇꯧꯃꯤꯟꯅꯔꯀꯥꯟꯗ ꯑꯩꯈꯣꯏꯒꯤ ꯇꯨꯡꯒꯤ ꯐ꯭ꯌꯨꯆꯔꯁꯦ ꯑꯩꯈꯣꯏ ꯄꯨꯟꯅ ꯁꯦꯝꯅꯅꯕꯒꯤ ꯑꯗꯨꯒꯨꯝꯕ ꯋꯥꯈꯜꯂꯣꯟꯗ ꯍꯧꯖꯤꯛꯀꯤ ꯂꯩꯔꯤꯕ ꯄꯣꯂꯤꯇꯤꯀꯦꯜꯒꯤ ꯃꯥꯒꯤ ꯃꯥꯒꯤ ꯏꯊꯅꯤꯛꯀꯤ ꯄꯣꯂꯤꯇꯤꯛꯁ ꯃꯌꯥꯝꯁꯤꯡꯁꯦ ꯃꯁꯤꯁꯨ ꯐꯖꯅ ꯂꯣꯏꯁꯤꯟꯕ ꯌꯥꯅꯅꯕ ꯑꯗꯨꯒꯨꯝꯕ ꯂꯝꯕꯦꯜ ꯑꯃꯗ ꯑꯩꯈꯣꯏ ꯌꯥꯝ ꯐꯖꯅ ꯋꯥꯔꯛ ꯇꯧꯔꯀꯥꯟꯗ ꯁꯤ ꯂꯣꯏꯁꯤꯟꯕꯒꯤ ꯇꯥꯡꯀꯛ ꯑꯃꯁꯨ ꯂꯥꯛꯄꯅꯤꯅ ꯀꯥꯏꯋꯥꯏꯗꯅꯣꯝ ꯂꯣꯏꯁꯤꯜꯂꯀꯥꯟꯗ ꯑꯩꯈꯣꯏ ꯀꯟꯇꯤꯅ꯭ꯌꯨ ꯇꯧꯕ ꯌꯥꯅꯅꯕ ꯂꯝꯕꯦꯜ ꯊꯤꯕꯅ ꯐꯩ꯫ ꯑꯗꯨ ꯅꯠꯇꯕꯤꯗ ꯅꯣꯔꯃꯦꯜ ꯄꯤꯄꯜꯁꯤꯡ, ꯄ꯭ꯔꯖꯥ ꯃꯤꯌꯥꯝꯁꯤꯡꯁꯦ ꯆꯤꯡꯒꯤꯁꯨ, ꯆꯤꯡꯒꯤ ꯂꯤꯗꯔꯁꯤꯡꯁꯤꯅ ꯅꯝꯊꯔꯒ ꯊꯝꯃꯦ꯫ ꯑꯗꯒꯤꯗꯤ ꯁꯨꯃꯥꯏꯅ ꯄꯕ꯭ꯂꯤꯛꯁꯦ ꯅꯝꯃ ꯅꯝꯃꯒ ꯊꯝꯕꯒꯤ ꯌꯥꯝꯅ ꯗꯦꯃꯣꯀ꯭ꯔꯦꯇꯤꯛ ꯑꯣꯏꯕ, ꯃꯈꯣꯏꯅ ꯍꯤꯡꯕꯗ ꯐ꯭ꯔꯤ ꯑꯣꯏꯅ ꯍꯥꯏꯅꯤꯡꯕ ꯍꯥꯏꯕ ꯉꯝꯍꯟꯕ ꯑꯗꯨꯒꯨꯝꯕꯒꯤ ꯁꯣꯁꯥꯏꯇꯤ ꯑꯃ ꯆꯤꯡꯗ ꯂꯥꯛꯈ꯭ꯔꯒꯗꯤ, ꯍꯧꯖꯤꯛ ꯏꯂꯦꯛꯁꯟ ꯍꯥꯏꯔꯒꯁꯨ ꯏꯂꯦꯛꯁꯟꯁꯤꯗ ꯇꯧꯔꯤꯁꯦ ꯂꯥꯜꯍꯧꯕꯅ ꯌꯥꯗ꯭ꯔꯒꯗꯤ ꯏꯂꯦꯛꯁꯟ ꯀꯥꯗ꯭ꯔꯦ, ꯂꯥꯜꯍꯧꯕꯅ ꯌꯥꯕ ꯃꯤꯗꯣ ꯏꯂꯦꯛꯁꯟ ꯀꯥꯔꯦ꯫ ꯑꯗꯨꯅ ꯃꯣꯏꯅ ꯍꯥꯏꯕꯗꯣ ꯌꯥꯕꯒꯤ ꯃꯑꯣꯡꯗ ꯂꯩꯕꯁꯤꯅ ꯍꯧꯖꯤꯛꯇꯤ ꯁꯣꯁꯤꯌꯦꯜ ꯂꯤꯗꯔꯁꯤꯡ ꯑꯣꯏꯔꯣ, ꯑꯃ ꯑꯣꯏꯔꯣ, ꯁꯨꯃꯥꯏꯅ ꯃꯈꯣꯏꯒꯤ ꯑꯟꯗꯔ ꯀꯩꯅꯣ ꯃꯈꯥꯁꯤꯗ, ꯊ꯭ꯔꯦꯠ ꯃꯈꯥꯁꯤꯗꯩꯁꯤꯗ ꯂꯣꯏ ꯂꯩꯕꯁꯤꯡꯁꯦ, ꯁꯤꯒꯤ ꯄꯨꯟꯁꯤꯔꯣꯜꯁꯦ ꯑꯩꯈꯣꯏ ꯑꯃꯨꯛꯇꯪ ꯇꯣꯛꯑꯀꯥꯟꯗ ꯃꯤꯌꯥꯝꯁꯤꯡꯁꯤꯒꯤ ꯂꯤꯗꯔ ꯑꯣꯏꯕ, ꯉꯁꯥꯏ ꯇꯥꯃꯣꯅꯁꯨ ꯊꯝꯕꯤꯈꯤꯕ ꯃꯌꯥꯝꯁꯤꯡꯗꯣ, ꯑꯗꯨꯃꯥꯏꯅ ꯑꯩꯈꯣꯏꯁꯦ ꯑꯃꯨꯛꯇꯪ ꯆꯠꯂꯀꯥꯟꯗ ꯃꯅꯤꯄꯨꯔꯁꯦ ꯅ꯭ꯌꯨ ꯃꯅꯤꯄꯨꯔ ꯑꯃ ꯁꯦꯝꯅꯅꯕꯒꯤ ꯋꯥꯈꯜꯂꯣꯟꯗ ꯑꯩꯈꯣꯏ ꯏꯊꯅꯤꯛꯀꯤ ꯑꯣꯏꯕ ꯋꯥꯈꯜꯂꯣꯟꯁꯦ ꯊꯥꯗꯣꯛꯃꯤꯟꯅꯕ ꯑꯩ ꯃꯁꯤ ꯐꯩꯌꯦꯅ ꯑꯗꯨꯃꯥꯏꯅ ꯊꯝꯖꯅꯤꯡꯉꯤ꯫ ꯌꯥꯝ ꯅꯨꯡꯉꯥꯏꯖꯩ꯫ Thank you very much. ꯉꯁꯤ ꯑꯩꯈꯣꯏ ꯇꯣꯉꯥꯟ ꯇꯣꯉꯥꯟꯕ ꯄꯦꯅꯦꯂꯤꯁ ꯑꯍꯨꯝ ꯂꯦꯡꯕꯤꯔꯛꯇꯨꯅ ꯑꯩꯈꯣꯏ ꯃꯔꯨꯑꯣꯏꯅ ꯑꯩꯈꯣꯏ ꯍꯧꯖꯤꯛ ꯆꯪꯁꯤꯜꯂꯤꯕ ꯐ꯭ꯔꯦꯝꯋꯥꯔꯛ ꯑꯦꯒ꯭ꯔꯤꯃꯦꯟ ꯑꯗꯨꯒ CABꯒꯤ ꯃꯇꯥꯡꯗ ꯀꯣꯀꯣꯃꯤ ꯀꯥꯡꯕꯨꯅ ꯑꯩꯈꯣꯏꯒꯤ ꯚꯥꯔꯠꯀꯤ ꯍꯣꯝ ꯃꯤꯅꯤꯁꯇꯔ ꯎꯅꯗꯅ ꯋꯥꯔꯤ ꯁꯥꯟꯅꯈꯤꯕ, ꯃꯈꯣꯏꯒꯤ ꯑꯣꯏꯕ ꯁ꯭ꯇꯦꯟ ꯍꯥꯏꯗꯣꯔꯛꯄ, ꯑꯗꯨꯒ ꯂꯥꯛꯂꯤꯕ ꯇꯥꯡ 29ꯗꯁꯨ ꯃꯤꯐꯝ ꯑꯃ ꯄꯥꯡꯊꯣꯛꯑꯒ ꯃꯈꯥ ꯇꯥꯕ ꯄ꯭ꯔꯖꯥꯒꯤ ꯑꯄꯥꯝꯕ, ꯄ꯭ꯔꯖꯥꯒꯤ ꯃꯣꯠ ꯂꯧꯔꯀꯥꯟꯗ ꯈꯣꯡꯖꯪ ꯆꯪꯁꯤꯟꯒꯅꯤ ꯋꯥꯐꯝ ꯊꯝꯃꯛꯄꯁꯤ ꯑꯩꯈꯣꯏ ꯄꯨꯟꯅ ꯅꯩꯅꯔꯦ꯫ ꯉꯁꯤꯒꯤ ꯑꯗꯨꯒꯨꯝꯕ ꯇꯥꯏꯝꯁ ꯑꯣꯐ ꯃꯅꯤꯄꯨꯔ ꯇꯣꯝ TVꯒꯤ ꯇꯣꯀꯤꯡ ꯄꯣꯏꯟꯠꯇ ꯁꯔꯨꯛ ꯌꯥꯕꯒꯤꯗꯃꯛ ꯂꯦꯡꯕꯤꯔꯛꯂꯤꯕ ꯄꯦꯅꯦꯂꯤꯁ ꯑꯍꯨꯝꯕꯨ ꯍꯥꯟꯅ ꯊꯥꯒꯠꯆꯔꯤ꯫ ꯉꯁꯤꯒꯤꯗꯤ ꯇꯥꯏꯝꯁ ꯑꯣꯐ ꯃꯅꯤꯄꯨꯔ ꯇꯣꯝ TVꯒꯤ ꯇꯣꯀꯤꯡ ꯄꯣꯏꯟꯠ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯔꯤꯅ ꯃꯌꯥꯝ ꯊꯦꯡꯖꯔꯤ꯫